ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯒꯗꯧꯔꯤꯕ ꯋꯥꯔꯤ ꯑꯁꯤꯒꯤ ꯃꯃꯤꯡ ꯏꯅꯦꯝꯄꯣꯛ ꯍꯤꯡꯆꯥꯕꯤ꯫ ꯋꯥꯔꯤ ꯑꯁꯤꯕꯨ ꯏꯕꯤꯔꯛꯄꯅ ꯄ꯭ꯔꯦꯃꯤ ꯁꯣꯏꯕꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯇꯔꯨꯕꯤ ꯃꯥꯡꯒꯣꯜ ꯑꯗꯨ ꯋꯥꯏ ꯇꯩꯗꯨꯅ ꯂꯩ꯫ ꯑꯁꯪꯕꯤ ꯊꯣꯛꯂꯛꯄꯗ ꯃꯃꯧꯅ ꯋꯥꯏ ꯇꯩꯔꯤꯕꯗꯨ ꯎꯔꯗꯨꯅ, "ꯉꯁꯤꯒꯤ ꯈꯠꯅꯕꯁꯦ ꯃꯁꯤꯗꯒꯤ ꯍꯦꯛꯇ ꯍꯧꯔꯒꯦ꯫" ꯊꯣꯡꯖꯤꯟ ꯍꯦꯛ ꯀꯥꯟꯊꯣꯔꯛꯄꯒ ꯃꯁꯥꯗꯨ ꯇꯤꯡꯂꯤ ꯌꯥꯡꯂꯤꯗꯨꯅ ꯊꯣꯔꯛꯏ꯫ "ꯑꯁ, ꯏꯁꯥꯁꯦ ꯄꯨꯡꯇꯦꯛ ꯍꯦꯛ ꯇꯦꯛꯏꯗ ꯇꯧꯔꯤꯁꯦ꯫" ꯑꯁꯪꯕꯤ ꯃꯈꯣꯡ ꯑꯗꯣ ꯑꯃ ꯑꯅꯤ ꯆꯠꯄꯒ ꯈꯪꯍꯧꯗꯅ ꯂꯩꯃꯥꯏꯗꯨꯗ ꯇꯨꯈ꯭ꯔꯦ꯫ "ꯑꯦ, ꯑꯁ, ꯁꯤꯔꯦꯗꯅ ꯑꯩꯗꯤ꯫ ꯑꯩ, ꯑꯣꯏ, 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 ꯑꯣꯏ꯫ ꯏꯃꯥ, ꯀꯥꯏ ꯀꯥꯏꯗ ꯁꯣꯛꯀꯦ? ꯑꯝꯇ ꯍꯧꯒꯠꯄꯤꯌꯨꯁꯦ꯫" ꯇꯔꯨꯕꯤ ꯄꯥꯈꯠꯅ ꯆꯪꯁꯤꯜꯂꯛꯄꯅꯤ꯫ ꯑꯁꯪꯕꯤ ꯁꯥꯎꯅ ꯃꯃꯧꯒꯤ ꯃꯈꯨꯠꯇꯣ ꯀꯟꯊꯣꯛꯇꯨꯅ, "ꯄꯥꯏꯔꯛꯀꯅꯨ! ꯋꯥꯏꯕꯨ ꯁꯨꯃꯥꯏꯅ ꯇꯩꯕ ꯀꯅꯥꯅ ꯍꯧꯅꯒꯦ? ꯐꯅꯁꯨ ꯌꯥꯝꯅ ꯍꯥꯏꯔꯕꯅꯤ꯫ ꯅꯃꯥ ꯅꯄꯥ ꯑꯗꯨꯅ ꯇꯥꯛꯄꯤ ꯇꯝꯕꯤꯔꯛꯇꯕ ꯃꯥꯜꯂꯤꯅꯦꯍꯦ꯫ ꯑꯩ, ꯑꯣꯏ, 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 ꯑꯩ ꯁꯤꯔꯦ꯫ ꯊꯣꯏꯕ, ꯅꯨꯄꯤ ꯅꯉꯝꯕ, ꯊꯣꯔꯛꯎ ꯂꯥꯎꯅꯦ꯫ ꯅꯪꯒꯤ ꯅꯨꯄꯤꯁꯤꯅ ꯑꯩꯕꯨ ꯍꯥꯠꯀꯗꯧꯔꯦ꯫ ꯑꯩ ꯁꯤꯔꯦ꯫" ꯑꯁꯪꯕꯤ ꯏꯃꯨꯡꯗ ꯂꯩꯕ ꯃꯆꯥꯕꯨ ꯇꯥꯟꯅꯅꯕ ꯀꯧꯔꯛꯏ꯫ "ꯑꯁꯨꯛ ꯐꯠꯇꯕ ꯅꯨꯄꯤꯁꯤꯕꯨ ꯀꯔꯤꯅꯣ ꯈꯪꯗꯦ꯫ ꯃꯥꯅ ꯑꯩꯕꯨ ꯑꯁꯨꯛ ꯌꯥꯝꯅ ꯁꯤꯍꯟꯅꯤꯡꯂꯤꯁꯤꯕꯨ ꯀꯔꯤꯒꯤꯅꯣ ꯍꯥꯏ ꯋꯥꯅꯤ꯫ ꯃꯁꯤꯒꯤ ꯅꯨꯄꯤꯁꯤꯗꯅꯦ, ꯌꯨꯝꯁꯤꯗꯒꯤ ꯇꯥꯟꯊꯣꯛꯈ꯭ꯔꯣ ꯍꯥꯏꯕꯁꯦ ꯌꯥꯗꯦꯕ꯫ ꯍꯥꯏ, ꯊꯣꯏꯕ, ꯅꯪ ꯇꯥꯗ꯭ꯔꯣ ꯑꯩꯅ ꯀꯧꯔꯤꯁꯦ?" ꯇꯔꯨꯕꯤ ꯃꯅꯦꯝꯒꯤ ꯃꯇꯧꯗꯨꯗ ꯁꯥꯎꯅꯤꯡꯕ ꯄꯣꯛꯂꯛꯏ꯫ "ꯍꯦꯔꯥ ꯏꯃꯥ, ꯋꯥꯒꯤ ꯋꯥ ꯆꯨꯝꯅ ꯉꯥꯡꯕꯤꯌꯨ꯫ ꯋꯥꯉꯥꯡ ꯈꯨꯗꯤꯡꯒꯤ ꯌꯨꯝ ꯀꯥꯏꯅꯕ ꯑꯗꯨꯝ ꯍꯦꯛ ꯍꯥꯏꯕꯁꯤꯕꯨ ꯀꯔꯤꯒꯤꯅꯣ?" "ꯀꯔꯤꯒꯤ ꯍꯥꯏꯗꯅꯤ? ꯅꯪꯅ ꯌꯨꯝꯁꯤꯗ ꯍꯦꯛ ꯂꯥꯛꯄꯗꯒꯤ ꯅꯠꯇ꯭ꯔꯣ ꯑꯩꯕꯨ ꯍꯥꯠꯀꯗꯕꯒꯤ ꯍꯣꯠꯅꯔꯤꯕ ꯃꯌꯥꯝ ꯑꯁꯦ? ꯅꯣꯡꯃꯅ ꯏꯁꯤꯡ ꯈꯔ ꯍꯩꯖꯤꯜꯂꯛꯀꯅꯤ, ꯅꯣꯡꯃꯅ ꯏꯁꯤꯡ ꯆꯣꯂꯥꯡ ꯆꯣꯂꯥꯡ ꯋꯥꯏ ꯇꯩꯗꯨꯅ ꯑꯩꯕꯨ ꯇꯨꯍꯟꯒꯅꯤ꯫ ꯉꯁꯤꯇꯁꯨ ꯅꯠꯇ꯭ꯔꯣ ꯇꯧꯔꯤꯕꯁꯦ?" "ꯇꯥꯅꯤꯡꯗꯦꯗ ꯏꯃꯥ, ꯃꯤꯅ ꯇꯥꯕ ꯌꯥꯕ ꯋꯥꯁꯨ ꯈꯔ ꯈꯔ ꯉꯥꯡꯉꯨ, ꯑꯍꯜ ꯅꯠꯇꯗꯧꯅ꯫ ꯍꯥꯏꯃ, ꯍꯥꯏꯃ, ꯃꯆꯤꯟ ꯑꯁꯤ ꯈꯨꯝꯃꯤꯅꯦ ꯃꯁꯦ꯫ ꯃꯁꯤ, ꯃꯁꯤ, ꯃꯆꯤꯟꯁꯤ ꯈꯨꯝꯃꯤꯕ ꯃꯁꯤ꯫ ꯍꯥꯏ, ꯊꯣꯏꯕ, ꯅꯨꯄꯤ ꯅꯉꯝꯕ ꯑꯙꯥ ꯃꯣꯔꯥ, ꯅꯪ ꯊꯣꯔꯛꯇ꯭ꯔꯤꯕ ꯍꯥ?" ꯊꯣꯏꯕ ꯑꯅꯤꯗꯨꯅ ꯂꯥꯎꯅꯔꯤꯕꯗꯨ ꯉꯁꯥꯏꯗꯒꯤ ꯇꯥꯏ, ꯑꯗꯨꯕꯨ ꯑꯁꯨꯝꯅ ꯈꯠꯅꯕ ꯑꯁꯤꯒꯤ ꯏꯃꯨꯡ ꯑꯁꯤꯗ ꯑꯅꯧꯕ ꯑꯃ ꯅꯠꯇꯦ, ꯑꯗꯨꯅ ꯃꯥ ꯊꯋꯥ ꯁꯥꯗꯦ꯫ ꯑꯁꯪꯕꯤꯅ ꯀꯧꯃꯜꯂꯛꯄ ꯑꯗꯨꯗ ꯊꯣꯏꯕ ꯊꯣꯛꯇ ꯌꯥꯗꯗꯨꯅ ꯊꯣꯔꯛꯏ꯫ "ꯀꯩꯅꯣ ꯏꯃꯥ, ꯑꯌꯨꯛꯁꯤꯗ ꯀꯣꯏꯂꯥꯎ ꯂꯥꯎꯔꯤꯗꯨꯕꯣ?" "ꯌꯦꯡꯉꯨ, ꯅꯪꯒꯤ ꯅꯨꯄꯤꯁꯤꯅ ꯑꯩꯕꯨ ꯍꯥꯠꯀꯦ ꯇꯧꯔꯝꯃꯤꯁꯦ ꯌꯦꯡꯉꯨ꯫ ꯈ꯭ꯋꯥꯡꯁꯦ ꯇꯦꯛꯇꯨꯅ ꯑꯩ ꯁꯤꯔꯝꯒꯗꯧꯔꯦ꯫ ꯑꯩ ꯍꯣꯏ ꯍꯣꯏ, ꯑꯩ ꯌꯥꯝ ꯅꯥꯔꯦꯗ꯫" ꯑꯁꯪꯕꯤ ꯃꯆꯥ ꯊꯣꯛꯂꯛꯄꯗꯨꯗ ꯍꯦꯟꯖꯤꯜꯂꯛꯏ꯫ ꯇꯔꯨꯕꯤ ꯃꯆꯤꯟ ꯑꯗꯨ ꯄꯩꯊꯣꯛꯇꯨꯅ, "ꯊꯧꯁꯥ ꯁꯥꯖꯤꯁꯤ ꯌꯦꯡꯉꯨꯅꯦ꯫ ꯀꯥꯏꯋꯥꯏꯗꯅꯣ ꯁꯣꯛꯏꯕꯣ ꯏꯃꯥ?" "ꯇꯨ ꯇꯨ, ꯁ꯭ꯋꯥꯏꯗ꯫ ꯈ꯭ꯋꯥꯡꯁꯦ ꯂꯦꯡꯕ ꯌꯥꯗ꯭ꯔꯦ꯫ ꯃꯁꯤ ꯐꯨꯋꯣ, ꯐꯨꯋꯣꯕ ꯃꯁꯦ꯫ ꯃꯥ ꯐꯨꯔꯒ ꯑꯩ ꯄꯦꯜꯂꯗꯕꯅꯤ꯫" "ꯌꯥꯝ ꯁꯣꯛꯄ ꯅꯠꯇꯦꯗ, ꯈꯔꯇꯪꯅꯤ꯫ ꯁꯤꯕꯁꯨ ꯅꯠꯇꯦ꯫" ꯑꯁꯪꯕꯤ ꯃꯆꯥꯒꯤ ꯃꯇꯧ ꯑꯗꯨꯗ ꯁꯥꯎꯅꯤꯡꯕꯅ ꯍꯦꯜꯂꯛꯏ꯫ "ꯍꯩ, ꯀꯩꯅꯣ ꯅꯪ ꯍꯥꯏꯗꯣ? ꯍꯥ? ꯅꯇꯩ ꯅꯅꯥꯎ ꯆꯪꯗꯅ ꯑꯩꯕꯨ ꯍꯥꯠꯀꯦ ꯇꯧꯔꯤꯕ ꯀꯔꯤꯒꯤꯅꯣ? ꯍꯥ? ꯐꯔꯕꯁꯨ ꯐꯠꯇ꯭ꯔꯕꯁꯨ ꯑꯩꯁꯦ ꯅꯪꯕꯨ ꯍꯦꯛ ꯄꯣꯛꯂꯤꯕ ꯅꯃꯥꯅꯤ꯫ ꯀꯔꯤꯒꯤꯅꯣ ꯅꯪꯅ ꯑꯩꯒꯤ ꯃꯤꯆꯪ ꯆꯪꯗꯅ ꯅꯇꯨ ꯁꯛꯊꯤꯕꯤꯁꯤꯒꯤ ꯃꯤꯆꯪ ꯆꯪꯂꯤꯕꯗꯤ?" ꯊꯣꯏꯕ ꯃꯥꯁꯨ ꯈꯪꯏ, ꯃꯃꯥꯒꯤ ꯃꯆꯠ, ꯃꯤꯀꯨꯞ ꯈꯨꯗꯤꯡ, ꯈꯣꯡꯊꯥꯡ ꯈꯨꯗꯤꯡ ꯃꯃꯧꯗꯕꯨ ꯌꯦꯡꯁꯤꯟꯗꯨꯅ ꯑꯁꯣꯏꯕ ꯉꯥꯏꯗꯨꯅ ꯂꯩꯔꯤꯕꯅꯤ꯫ ꯊꯣꯏꯕ ꯂꯨꯈꯝ ꯑꯗꯨꯗ ꯅꯥꯟꯗꯨꯅ, "ꯏꯃꯥ, ꯏꯃꯥꯅꯗꯤ ꯁꯛꯊꯤꯕꯤ ꯍꯥꯏꯔꯤꯕ, ꯑꯩꯒꯤ ꯃꯤꯠꯇꯗꯤ ꯃꯥꯁꯦ ꯁꯔꯒꯒꯤ ꯑꯞꯁꯔꯥ, ꯃꯣꯏꯔꯥꯡꯒꯤ ꯊꯣꯏꯕꯤꯗꯧꯅ ꯐꯖꯔꯤꯕꯅꯤ꯫ ꯍꯩꯃꯥ, ꯍꯩꯃꯥ, ꯀꯌꯥꯗꯅꯣ ꯌꯦꯡꯉꯨꯅꯦ ꯃꯁꯦ꯫ ꯃꯃꯥ ꯑꯩꯕꯨꯗꯤ ꯃꯥ ꯊꯧꯁꯥꯗꯦꯕ꯫" ꯇꯔꯨꯕꯤ ꯃꯇꯝ ꯃꯥꯡꯍꯟꯗꯨꯅ ꯑꯗꯨꯝ ꯂꯩꯔꯛꯄ ꯑꯗꯨꯗ, "ꯍꯟꯗꯣꯛꯑꯁꯦ, ꯈꯔ ꯉꯥꯡꯉꯗꯤ ꯌꯥꯔꯦ, ꯋꯥꯏ ꯇꯩꯒꯦ, ꯊꯕꯛ ꯌꯥꯝ ꯂꯩ꯫" ꯑꯁꯤ ꯍꯥꯏꯔꯒ ꯇꯔꯨꯕꯤ ꯃꯥꯡꯒꯣꯜ ꯑꯗꯨ ꯋꯥꯏ ꯇꯩꯕ ꯍꯧꯔꯛꯏ꯫ ꯑꯁꯪꯕꯤ ꯃꯥꯗꯤ ꯁꯥꯎꯅꯤꯡꯕꯅ ꯃꯩ ꯍꯧꯈ꯭ꯔꯦ꯫ ꯑꯁꯪꯕꯤ ꯁꯥꯎꯅ, "ꯀꯔꯤꯒꯤ ꯋꯥꯏ? ꯍꯥ? ꯀꯔꯤꯒꯤ ꯋꯥꯏꯅꯣ? ꯑꯩꯅ ꯉꯥꯡꯂꯤꯕꯁꯤ ꯀꯔꯤꯁꯨ ꯂꯩꯇꯦ ꯍꯥꯏꯗꯨꯅ ꯃꯤ ꯎꯁꯤꯠꯇꯕ ꯁꯥꯔꯗꯅ꯫" ꯑꯁꯤ ꯍꯥꯏꯔꯒ ꯅꯨꯔꯥ ꯆꯐꯨꯗꯨ ꯈꯣꯡꯄꯥꯛꯅ ꯀꯥꯎꯈꯥꯏꯔꯛꯏ꯫ ꯇꯔꯨꯕꯤ ꯃꯥꯁꯨ ꯁꯥꯎꯅꯤꯡꯕꯅ ꯁꯨꯝ ꯍꯦꯟꯖꯤꯜꯂꯛꯏ꯫ ꯃꯈꯨꯠꯇꯒꯤ ꯅꯨꯔꯥ ꯑꯗꯨ ꯑꯁꯪꯕꯤꯒꯤ ꯃꯅꯥꯛꯇ ꯂꯥꯛꯇꯅ ꯂꯪꯁꯤꯜꯂꯛꯏ, ꯑꯗꯨꯒ ꯁꯥꯎꯅ, "ꯏꯃꯥꯅ ꯀꯩꯒꯤꯅꯣ ꯈꯠꯅꯕ ꯑꯁꯨꯛ ꯌꯥꯝ ꯄꯥꯝꯃꯤꯁꯤꯕꯣ? ꯅꯣꯡꯃꯇ ꯈꯠꯅꯕ ꯍꯧꯗ꯭ꯔꯗꯤ ꯆꯥꯛ ꯆꯪꯗꯕ꯭ꯔꯣ? ꯑꯍꯜ ꯑꯗꯨ ꯑꯣꯏꯔꯒ ꯐꯠꯇ꯭ꯔꯤꯗꯨꯕꯨ ꯀꯩꯒꯤꯅꯣ? ꯃꯁꯤ ꯃꯆꯤꯟ ꯑꯁꯤ ꯌꯥꯝ ꯈꯨꯝꯃꯤꯅꯦꯍꯦ ꯃꯁꯦ꯫ ꯃꯃꯥꯏꯁꯤꯗ ꯈꯨꯄꯥꯛ ꯑꯁꯤꯅ ꯊꯥꯖꯤꯟꯒꯦꯗꯍꯦ꯫" ꯑꯁꯪꯕꯤ ꯃꯃꯧꯒꯤ ꯃꯃꯥꯏ ꯇꯝꯅ ꯈꯨꯄꯥꯛ ꯑꯗꯨꯅ ꯊꯥꯒꯦ ꯍꯥꯏꯅ ꯊꯥꯡꯒꯠꯂꯛꯏ꯫ ꯊꯣꯏꯕ ꯈꯨꯠꯂꯩ ꯊꯨꯅ ꯃꯃꯥꯒꯤ ꯃꯈꯨꯠ ꯑꯗꯨ ꯇꯥꯞ ꯐꯥꯔꯛꯏ꯫ ꯑꯁꯪꯕꯤ ꯁꯥꯎꯅ, "ꯍꯩꯃꯥ, ꯍꯩꯃꯥ, ꯃꯁꯤꯃꯁꯨ ꯃꯇꯨ ꯑꯁꯤꯒꯤ ꯃꯤꯆꯪ ꯆꯪꯉꯤꯅꯦꯍꯦ꯫ ꯃꯁꯤ "ꯍꯥꯏ, ꯊꯥꯗꯣꯛ, ꯈꯨꯠꯁꯦ ꯊꯥꯗꯣꯛ꯫ ꯃꯃꯥꯏꯁꯤꯗ ꯈꯨꯄꯥꯛꯁꯤꯅ ꯄꯦꯟꯅ ꯑꯝꯇ ꯊꯥꯒꯦ꯫ ꯑꯗꯨꯗꯗ ꯑꯩ ꯄꯦꯜꯂꯅꯤ꯫" ꯇꯔꯨꯕꯤ ꯎꯁꯤꯠꯇꯕ ꯃꯤꯅꯣꯛ ꯑꯃ ꯅꯣꯛꯇꯨꯅ ꯀꯔꯦꯝꯅꯅ ꯍꯥꯏꯔꯛꯏ, "ꯍꯣ ꯏꯕꯦꯝꯃ, ꯏꯋꯥ ꯂꯩꯔꯤꯉꯩꯗꯅꯦ ꯏꯇꯨ ꯅꯥꯝꯃ ꯁꯣꯛꯄꯤꯒꯗꯕ ꯀꯅꯥ ꯂꯩꯇꯦ ꯈꯪꯖꯧ꯫" ꯑꯁꯤ ꯍꯥꯏꯔꯝꯂꯒ ꯏꯃꯨꯡꯗ ꯊꯨꯅ ꯆꯪꯈꯤ꯫ ꯑꯁꯪꯕꯤ ꯃꯃꯧꯒꯤ ꯃꯇꯧ ꯑꯗꯨꯗ ꯆꯥꯛꯄ ꯍꯦꯜꯂꯛꯏ꯫ ꯇꯥꯏꯅꯐꯝ ꯈꯪꯗ꯭ꯔꯗꯨꯅ ꯃꯆꯥꯗ ꯑꯣꯟꯁꯤꯜꯂꯛꯏ꯫ "ꯀꯔꯤꯒꯤꯅꯣ ꯅꯪꯅ ꯑꯩꯒꯤ ꯈꯨꯠ ꯐꯥꯔꯤꯕꯗꯤ? ꯍꯥ? ꯍꯥꯏꯌꯨ꯫ ꯅꯨꯄꯤ ꯑꯁꯤꯅ ꯑꯩꯉꯣꯟꯗꯒꯤ ꯍꯦꯟꯅ ꯂꯨꯔꯕ꯭ꯔꯥ? ꯅꯠꯇꯦ, ꯅꯪꯕꯨ ꯑꯩꯅ ꯆꯥꯎꯅꯅꯕ ꯌꯣꯛꯂꯛꯄꯁꯤꯒꯤ ꯃꯍꯩꯔꯣ ꯅꯪꯅ ꯇꯧꯔꯤꯕꯁꯦ?" ꯑꯁꯪꯕꯤ ꯃꯃꯥꯏ ꯑꯗꯨ ꯈꯨꯝꯖꯤꯟꯗꯨꯅ ꯋꯥ ꯋꯥ ꯀꯞꯁꯤꯟꯅꯔꯛꯏ꯫ ꯊꯣꯏꯕ ꯃꯃꯥꯒꯤ ꯃꯇꯧ ꯑꯗꯨꯗ ꯑꯃꯨꯛꯁꯨ ꯅꯨꯡꯉꯥꯏꯇꯕ ꯐꯥꯎꯖꯔꯛꯏ꯫ ꯊꯣꯏꯕ ꯃꯃꯥꯕꯨ ꯊꯦꯝꯂꯛꯏ꯫ "ꯌꯥꯔꯦꯁꯦ ꯏꯃꯥ, ꯀꯞꯀꯅꯨ, ꯇꯣꯛꯑꯣꯕꯁꯦ꯫" "ꯀꯔꯤꯒꯤ ꯇꯣꯛꯄ? ꯇꯣꯛꯑꯣꯏ, ꯑꯩꯗꯤ ꯀꯞꯈꯤꯗꯧꯔꯤ꯫ ꯅꯪꯅ ꯑꯁꯨꯛ ꯌꯥꯝꯅ ꯅꯇꯨꯁꯤꯒꯤ ꯃꯤꯆꯪ ꯆꯪꯉꯤꯁꯤꯕꯨ ꯀꯔꯤꯒꯤꯅꯣ ꯍꯥꯏ ꯋꯥꯅꯤꯗ꯫ ꯅꯪꯒꯤ ꯁꯤꯒꯨꯝꯕ ꯅꯇꯧ ꯑꯁꯤꯅ ꯑꯩꯕꯨ ꯄꯨꯛꯅꯤꯡ ꯅꯨꯡꯁꯤꯍꯜꯂꯤ꯫ ꯂꯥꯏꯑꯣꯏꯈ꯭ꯔꯕ ꯅꯄꯥꯗꯨ ꯂꯩꯖꯔꯝꯂꯕꯗꯤ ꯉꯁꯤ ꯅꯣꯏꯅ ꯇꯧꯔꯤꯕꯁꯦ ꯇꯧꯔꯝꯂꯣꯏꯅꯦ꯫" ꯑꯁꯪꯕꯤ ꯃꯈꯣꯜ ꯑꯗꯨ ꯀꯟꯈꯠꯅ ꯀꯞꯇꯨꯅ ꯂꯥꯎꯔꯛꯏ꯫ "ꯑꯣ ꯅꯨꯄꯥ! ꯁꯤꯒꯟꯕꯧ! ꯅꯪꯅ ꯁꯤꯖꯟꯗꯅ ꯑꯩꯕꯨ ꯍꯨꯟꯗꯣꯛꯑꯝꯃꯤꯕ ꯅꯠꯇ꯭ꯔꯕ? ꯅꯪ ꯂꯩꯔꯝꯂꯕꯗꯤ ꯅꯪꯁꯨ ꯑꯩꯒꯤ ꯃꯤꯆꯪ ꯆꯪꯉꯣꯏꯗ꯭ꯔꯣ? ꯅꯆꯥꯅꯨꯄꯥꯅ ꯅꯃꯧꯒꯤ ꯆꯪꯂꯤꯕ ꯑꯁꯨꯝꯅ ꯑꯩꯕꯨ ꯀꯔꯤꯒꯤ ꯏꯊꯟꯇ ꯊꯅꯝꯕꯅꯣ? ꯑꯩꯕꯨ ꯂꯧꯔꯨ ꯂꯥꯛꯑꯣ!" "ꯑꯁ, ꯌꯥꯔꯦꯕ ꯏꯃꯥ, ꯃꯤꯆꯪ ꯆꯪꯕ ꯅꯠꯇꯦꯕ꯫ ꯏꯃꯥꯗꯒꯤ ꯍꯦꯟꯕ ꯀꯅꯥꯕꯨ ꯂꯩꯕꯒꯦ? ꯃꯥꯒꯤ ꯃꯥꯡꯗ ꯁꯨꯝ ꯇꯧꯗ ꯌꯥꯗꯗꯨꯅ ꯇꯧꯕꯅꯦꯕ꯫ ꯃꯤꯆꯪꯗꯤꯅꯦ, ꯏꯃꯥꯒꯤ ꯆꯪꯉꯤꯅꯦ꯫ ꯏꯃꯥꯅ ꯏꯍꯦꯟ ꯍꯦꯜꯂꯤ ꯄꯣꯠꯅꯤ ꯅꯨꯡꯁꯤꯕꯗꯤ꯫" "ꯈꯪꯉꯦ, ꯇꯥꯠ ꯇꯧꯒꯅꯨ꯫ ꯅꯨꯡꯁꯤꯔꯒ ꯀꯔꯤꯒꯤ ꯑꯩꯅ ꯐꯨꯒꯦ ꯇꯧꯕꯗ ꯐꯥꯔꯤꯕ?" ꯊꯣꯏꯕ ꯉꯥꯏꯍꯥꯛꯇꯤ ꯈꯨꯝꯐꯝ ꯈꯪꯂꯛꯇꯦ꯫ ꯊꯣꯏꯕ ꯂꯠ ꯂꯠ ꯇꯧꯗꯨꯅ, "ꯑꯗꯨꯗꯤ ꯈꯨꯝꯕ ꯉꯝꯃꯔꯣꯏꯅꯦ ꯍꯥ? ꯅꯠꯇ꯭ꯔꯣ? ꯅꯨꯄꯤ ꯑꯁꯤꯅ ꯍꯦꯟꯅ ꯂꯨꯝꯅ ꯂꯧꯔꯤꯕ ꯅꯠꯇ꯭ꯔꯥꯕ?" ꯊꯣꯏꯕ ꯉꯥꯏꯍꯥꯛꯇꯤ ꯈꯨꯝꯐꯝ ꯈꯪꯂꯛꯇꯦ꯫ ꯊꯣꯏꯕ ꯂꯠ ꯂꯠ ꯇꯧꯗꯨꯅ, "ꯑꯗꯨꯗꯤ ꯈꯨꯝꯕ ꯉꯝꯃꯝꯃꯔꯣꯏꯅꯦ ꯍꯥ? ꯅꯠꯇ꯭ꯔꯣ? ꯅꯨꯄꯤꯁꯤꯅ ꯍꯦꯟꯅ ꯂꯨꯝꯅ ꯂꯧꯔꯤ ꯅꯠꯇ꯭ꯔꯣ?" "ꯑꯗꯨꯗꯤ ꯅꯠꯇꯦꯕ꯫ ꯏꯃꯥꯒꯤ ꯆꯍꯤ ꯀꯨꯝꯄ ꯀꯌꯥ ꯌꯣꯠ ꯄꯥꯏꯔꯛꯄꯒꯤ ꯍꯩꯖꯤꯜꯂꯕ ꯈꯨꯠꯇꯨꯅ ꯃꯤꯒꯤ ꯑꯊꯣꯠꯄ ꯃꯃꯥꯏꯁꯤꯗ ꯊꯥꯕꯗꯣ ꯅꯥꯅꯤꯅ ꯇꯧꯕꯅꯦꯕ꯫ ꯀꯌꯥꯗꯅꯣ ꯌꯦꯡꯉꯨꯅꯦ꯫ ꯃꯇꯨ ꯑꯁꯤꯗꯅꯤ ꯅꯪꯅ ꯈꯜꯂꯤꯕ꯫ ꯑꯩꯒꯤ ꯈ꯭ꯋꯥꯡꯁꯤꯗ ꯅꯥꯔꯤꯕꯁꯤꯗꯤ ꯅꯪ ꯈꯪꯗꯦ ꯅꯠꯇ꯭ꯔꯥ? ꯈꯪꯉꯦꯕ ꯑꯗꯨꯁꯨ꯫ ꯁꯦ ꯇꯣꯛ, ꯁꯥꯎꯔꯅꯨꯕ꯫ ꯍꯣꯔꯦꯟ ꯊꯕꯛ ꯍꯜꯂꯛꯄꯗ ꯏꯃꯥꯅ ꯆꯥꯅꯤꯡꯕ ꯄꯣꯔꯣꯝ ꯑꯆꯧꯕ ꯑꯃ ꯂꯩꯔꯛꯀꯦꯕ꯫ ꯁꯥꯎꯔꯅꯨꯕ꯫" ꯑꯁꯪꯕꯤ ꯄꯣꯔꯣꯝ ꯄꯜꯂꯛꯄ ꯑꯗꯨꯗ, "ꯑꯁꯦꯡꯕꯒꯤꯔꯣ?" "ꯑꯁꯦꯡꯕꯒꯤꯅꯦꯕ꯫ ꯏꯃꯥꯒꯤꯗꯃꯛꯇꯅꯤꯅꯦ ꯑꯩꯅ ꯍꯤꯡꯂꯤꯕꯁꯦ꯫ ꯏꯃꯥꯅ ꯆꯥꯅꯤꯡ ꯆꯥꯅꯤꯡꯕ, ꯁꯦꯠꯅꯤꯡ ꯁꯦꯠꯅꯤꯡꯕ ꯁꯦꯠꯍꯟꯗꯨꯅ ꯏꯃꯥꯕꯨ ꯅꯨꯡꯉꯥꯏꯅ ꯊꯝꯕ ꯍꯥꯏꯕꯁꯦ ꯑꯩꯒꯤ ꯄꯥꯟꯗꯝꯅꯤ꯫" ꯑꯁꯪꯕꯤ ꯃꯆꯤꯟꯗꯨ ꯄꯩꯊꯣꯛꯇꯨꯅ, "ꯀꯌꯥꯗ ꯃꯥꯟꯅꯅꯕ ꯉꯥꯡꯉꯤꯕꯅꯣ ꯌꯦꯡꯉꯨꯅꯦ꯫ ꯉꯥꯏꯍꯥꯛ ꯂꯩꯔꯗꯤ ꯇꯨꯔꯨ ꯇꯨꯔꯨ ꯍꯥꯏꯅ ꯀꯣꯏꯏꯟ ꯏꯟꯅꯈ꯭ꯔꯅꯤ꯫" ꯊꯣꯏꯕ ꯅꯣꯛꯇꯨꯅ, "ꯑꯁ, ꯏꯃꯥꯒꯤ ꯋꯥꯇꯥꯁꯤꯗꯤ꯫ ꯅꯪ ꯇꯧꯕꯨ ꯇꯧꯗ꯭ꯔꯣ?" "ꯍꯣꯏꯁꯦ, ꯁꯥꯎꯔꯅꯨꯕ꯫ ꯍꯣꯔꯦꯟꯅꯦ, ꯉꯥ ꯑꯆꯧꯕ ꯑꯃ ꯂꯩꯔꯛꯀꯗꯧꯔꯤꯕꯅꯤ꯫ ꯁꯨꯝ ꯁꯥꯎꯔꯒ ꯑꯍꯟ ꯊꯨꯅ ꯑꯣꯏꯁꯤꯟꯅꯕꯅꯤ꯫ ꯅꯨꯡꯉꯥꯏꯅ ꯂꯩꯊꯣꯛ꯫" ꯊꯣꯏꯕ ꯃꯃꯥꯕꯨ ꯊꯦꯝꯕ ꯌꯥꯕ ꯊꯦꯝꯂꯒ ꯏꯃꯨꯡꯗ ꯆꯪꯂꯛꯏ꯫ ꯇꯔꯨꯕꯤꯅ ꯊꯣꯏꯕꯗ, "ꯁꯥꯎꯔꯤꯁꯤꯕꯨ ꯐꯍꯧꯔꯕꯣ?" "ꯈꯔꯗꯤ ꯐꯍꯧꯔꯦ꯫ ꯇꯔꯨꯕꯤ, ꯅꯪꯁꯨꯅꯤ꯫ ꯏꯃꯥꯁꯤꯅ ꯈꯔ ꯉꯥꯡꯒꯜꯂꯦ ꯍꯥꯏꯔꯗꯤ ꯈꯨꯝꯃꯨꯔꯅꯨ꯫ ꯑꯍꯜꯁꯤꯅ ꯆꯞ ꯃꯥꯟꯅꯅ ꯈꯨꯝꯃꯤ꯫ ꯑꯇꯥꯕ ꯑꯎꯕ ꯃꯤꯅ ꯅꯪꯕꯨ ꯐꯅ ꯈꯜꯂꯤꯅꯤ꯫" "ꯑꯣ, ꯑꯩꯁꯨꯅꯦ ꯈꯨꯝꯃꯝꯗꯕꯅꯤ, ꯌꯥꯝ ꯍꯦꯟꯖꯤꯜꯂꯛꯄ꯫ ꯋꯥꯉꯥꯡ ꯈꯨꯗꯤꯡ ꯌꯨꯝꯒꯤ ꯃꯤ ꯄꯟ ꯄꯟꯗꯨꯅ ꯉꯥꯡꯕ꯫ ꯁꯤꯕꯨ ꯀꯅꯥꯅ ꯈꯥꯡꯕ ꯉꯝꯗꯣꯏꯅꯣ? ꯑꯩꯁꯨ ꯃꯤꯅꯤ, ꯁꯥꯎꯅꯤꯡꯕ ꯅꯨꯡꯉꯥꯏꯇꯕ ꯐꯥꯎꯏ꯫ ꯃꯥꯅ ꯁꯨꯝ ꯈꯠꯅꯕ ꯍꯧꯔꯒ ꯈꯣꯡꯊꯥꯡ ꯈꯨꯗꯤꯡ ꯌꯦꯡꯁꯤꯜꯂꯒ ꯑꯩꯕꯨ ꯌꯨꯝ ꯑꯁꯤꯗ ꯀꯌꯥꯝ ꯀꯨꯏꯅ ꯂꯩꯕ ꯉꯝꯗꯣꯏꯅꯣ? ꯃꯥꯅ ꯄꯥꯝꯂꯤꯕꯁꯦ ꯑꯩꯅ ꯌꯨꯝꯁꯤꯗꯒꯤ ꯆꯠꯈꯤꯕꯁꯤꯅꯤ꯫" "ꯅꯪꯁꯨ ꯑꯗꯨꯃꯛꯇꯤ ꯈꯜꯍꯟꯅꯤꯡꯗꯦ꯫ ꯑꯍꯜ ꯑꯣꯏꯕꯒꯤ ꯑꯗꯣ ꯉꯥꯡꯖꯔꯤꯕ ꯑꯣꯏꯔꯤꯅꯤ꯫ ꯃꯃꯧꯕꯨ ꯅꯨꯡꯁꯤꯗꯕ ꯍꯧꯅꯕ꯭ꯔꯣ?" "ꯅꯨꯡꯁꯤꯔꯝꯃꯅꯤ, ꯌꯥꯝ ꯅꯨꯡꯁꯤꯔꯝꯃꯅꯤ ꯈꯪꯉꯤ꯫" ꯑꯁꯪꯕꯤ ꯃꯆꯥꯅꯨꯄꯥꯅ ꯇꯔꯨꯕꯤ ꯑꯗꯨꯕꯨ ꯌꯨꯝ ꯑꯁꯤꯒꯤ ꯃꯧ ꯑꯣꯏꯅ ꯄꯨꯁꯤꯜꯂꯛꯄꯁꯤ ꯊꯥꯏꯅꯗꯒꯤ ꯍꯧꯅ ꯌꯥꯝꯅ ꯌꯥꯅꯤꯡꯗꯦ, ꯁꯥꯎꯅꯤꯡꯏ꯫ ꯇꯔꯨꯕꯤꯅ ꯌꯨꯝꯁꯤꯗ ꯂꯩꯔꯛꯄ ꯅꯨꯃꯤꯠꯇꯒꯤ ꯉꯁꯤ ꯐꯥꯎꯕ ꯃꯃꯧꯕꯨ ꯍꯟꯅ ꯌꯦꯡꯂꯕ ꯅꯠꯇꯦ꯫ ꯆꯦꯜꯂꯛꯄ ꯅꯨꯃꯤꯠ ꯑꯗꯨꯗ ꯁꯥꯎꯈꯤꯕꯗꯨ ꯉꯁꯤꯁꯨ ꯁꯥꯎꯔꯤ꯫ ꯇꯔꯨꯕꯤꯅ ꯐꯅ ꯃꯅꯦꯝꯅ ꯌꯥꯅꯅꯕ ꯆꯠꯂꯕꯁꯨ ꯃꯥꯒꯤ ꯊꯃꯣꯏꯅ ꯄꯦꯟꯕ ꯀꯧꯕ ꯂꯩꯇꯦ꯫ ꯉꯁꯤꯁꯨ ꯄꯥꯝꯗ꯭ꯔꯤ, ꯌꯥꯅꯤꯡꯗ꯭ꯔꯤ꯫ ꯑꯁꯤꯒꯨꯝꯕ ꯃꯃꯥꯒꯤ ꯃꯆꯠ ꯈꯪꯕ ꯊꯣꯏꯕꯅ ꯃꯇꯝ ꯄꯨꯝꯕꯗ ꯏꯃꯨꯡ ꯑꯁꯤꯕꯨ ꯀꯥꯏꯗꯅꯕ ꯀꯟꯅ ꯍꯣꯠꯅꯔꯤ꯫ ꯑꯁꯪꯕꯤ ꯆꯥꯛ ꯇꯣꯛꯄꯒꯤ ꯐꯃꯨꯡꯗꯨꯗ ꯍꯤꯞꯇꯨꯅ ꯄꯣꯊꯥꯔꯤ꯫ ꯑꯁꯪꯕꯤ ꯃꯤ ꯐꯠꯇꯕꯒꯤ ꯍꯧꯅꯕꯤ ꯃꯁꯤꯒꯤ ꯃꯧ ꯑꯁꯤꯗ ꯅꯨꯡꯁꯤꯌꯨ ꯍꯥꯏꯕꯁꯤ ꯁꯨꯛꯌꯥ ꯌꯥꯗꯦ꯫ ꯑꯩ ꯈꯪꯏ꯫ ꯃꯁꯦ ꯄꯨꯟꯁꯤꯁꯤꯒꯤ ꯅꯨꯡꯁꯤꯔꯔꯣꯏ ꯍꯥꯏꯕ꯫ ꯉꯜꯂꯤꯀꯥꯟꯁꯤꯗ ꯑꯩ ꯃꯥꯕꯨ ꯎꯄꯥꯏ ꯑꯃ ꯅꯠꯇ꯭ꯔꯒ ꯎꯄꯥꯏ ꯑꯃ ꯇꯧꯗꯨꯅ ꯇꯥꯟꯊꯣꯛꯈꯤꯗꯕ ꯌꯥꯗꯦ꯫ ꯅꯠꯇ꯭ꯔꯕꯗꯤ ꯃꯥ ꯑꯩꯒꯤ ꯊꯛꯁꯨ ꯁꯨꯝ ꯁꯨꯝ ꯀꯥꯔꯛꯀꯗꯧꯔꯤ꯫ ꯑꯁꯪꯕꯤ ꯐꯃꯨꯡ ꯑꯗꯨꯗ ꯀꯔꯤ ꯀꯔꯝ ꯇꯧꯁꯤꯒꯦ ꯍꯥꯏꯅ ꯖꯥꯠ ꯖꯥꯠ ꯈꯜꯂꯛꯏ꯫ ꯉꯥꯏꯍꯥꯛ ꯂꯩꯔꯒ, "ꯑꯩ ꯁꯤꯅꯗꯤ ꯑꯣꯏꯕ ꯌꯥꯔꯣꯏ꯫ ꯃꯨꯕꯤꯒꯤ ꯃꯅꯥꯛꯇ ꯆꯠꯀꯦ꯫ ꯃꯥꯒ ꯇꯥꯟꯅꯔꯒ ꯂꯣꯏꯅ ꯊꯣꯛꯀꯅꯤ꯫" ꯑꯁꯪꯕꯤ ꯄꯨꯛ ꯍꯧꯒꯠꯇꯨꯅ ꯃꯐꯤ ꯂꯣꯏꯁꯤꯜꯂꯛꯏ꯫ ꯇꯔꯨꯕꯤ ꯅꯨꯃꯤꯗꯥꯡ ꯋꯥꯏꯔꯝ ꯑꯗꯨꯗ ꯃꯐꯤ ꯂꯣꯏꯁꯤꯜꯂꯛꯄꯗꯨ ꯎꯔꯒ, "ꯏꯃꯥ, ꯀꯥꯏ ꯆꯠꯀꯦ ꯍꯥꯏꯅꯣ?" "ꯍꯩ, ꯅꯪ ꯅꯊꯧ ꯀꯩ ꯂꯩꯒꯦ? ꯅꯪꯅ ꯑꯩꯅ ꯆꯠꯄꯗ ꯄꯥꯟꯅꯔꯤꯁꯤꯕꯨ ꯀꯔꯤꯒꯤꯅꯣ? ꯍꯥ? ꯅꯪꯕꯨ ꯀꯔꯤ ꯑꯣꯏꯔꯤꯒꯦ? ꯀꯅꯥ ꯑꯣꯏꯔꯤꯒꯦ?" ꯇꯔꯨꯕꯤ ꯁꯥꯎꯗꯦ, ꯇꯞꯅ ꯑꯗꯨꯝ ꯈꯨꯝꯂꯛꯏ꯫ "ꯍꯣꯔꯦꯟ ꯇꯥ ꯊꯣꯏꯕ ꯂꯥꯛꯑꯒ ꯏꯃꯥ ꯍꯪꯉꯗꯤ ꯍꯥꯏꯅ ꯇꯧꯕꯅꯤ꯫" "ꯍꯪꯉꯒ ꯀꯩꯗꯧꯏ ꯍꯥꯏꯒꯦ? ꯑꯩ ꯂꯩꯇ꯭ꯔꯒ ꯅꯈꯣꯏꯗꯤ ꯀꯔꯤꯒꯤ ꯅꯨꯡꯉꯥꯏꯇꯕꯕꯨ ꯐꯥꯎꯒꯦ? ꯂꯩꯍꯧ, ꯅꯇꯩ ꯅꯅꯥꯎ ꯈꯛꯇ ꯅꯨꯡꯉꯥꯏꯅ ꯂꯩꯍꯧ꯫ ꯌꯨꯝ ꯑꯃꯒꯤ ꯑꯍꯜꯅꯤ ꯍꯥꯏꯅ ꯍꯥꯏꯅ ꯑꯩꯅ ꯉꯥꯡꯕ ꯁꯛꯄꯁꯨ ꯀꯔꯤꯝꯇ ꯇꯥꯕꯁꯨ ꯅꯠꯇꯦ꯫ ꯊꯤꯔꯛꯀꯅꯨ, ꯍꯪꯉꯛꯀꯅꯨ꯫ ꯑꯩꯁꯨ ꯑꯩꯒꯤ ꯊꯣꯛꯄ, ꯅꯣꯏꯁꯨ ꯅꯣꯏꯒꯤ ꯊꯣꯛꯄ, ꯅꯨꯡꯉꯥꯏꯅ ꯂꯩꯍꯧ꯫" ꯑꯁꯪꯕꯤ ꯉꯥꯡ ꯉꯥꯡꯗꯨꯅ ꯊꯣꯔꯛꯏ꯫ ꯇꯔꯨꯕꯤ ꯑꯁꯥꯡꯕ ꯁꯣꯔ ꯑꯃ ꯍꯣꯟꯗꯣꯛꯂꯒ, "ꯑꯁꯨꯛ ꯌꯥꯝꯅ ꯐꯠꯇ꯭ꯔꯤꯁꯤꯕꯨ ꯀꯔꯤꯒꯤꯅꯣ ꯈꯪꯗꯦ꯫ ꯃꯔꯝ ꯑꯃ ꯅꯠꯇ꯭ꯔꯒ ꯑꯃꯗ ꯍꯦꯛꯇ ꯁꯥꯎꯏ꯫" ꯇꯔꯨꯕꯤ ꯆꯥꯏꯈꯥꯏꯔꯝꯂꯤꯕ ꯃꯌꯥꯝ ꯑꯗꯨ ꯂꯣꯏꯁꯤꯟꯕ ꯂꯥꯛꯅꯩ꯫ ꯇꯁꯦꯡ ꯇꯁꯦꯡꯅ ꯃꯃꯧ ꯑꯁꯤꯅ ꯋꯥ ꯑꯃ ꯐꯥꯎꯕ ꯍꯥꯏꯕ ꯉꯥꯡꯕ ꯌꯥꯕ ꯅꯠꯇꯦ꯫ ꯃꯥꯒꯤ ꯊꯣꯛꯄ ꯑꯃ ꯏꯁꯧ ꯍꯦꯛꯇ ꯇꯧꯔꯛꯏ꯫ ꯉꯥꯏꯍꯥꯛ ꯐꯥꯎꯕ ꯇꯞꯊ ꯏꯪꯊꯅ ꯂꯩꯕ ꯍꯩꯇ꯭ꯔꯕꯅꯤ꯫ ꯑꯁꯪꯕꯤ ꯅꯨꯃꯤꯗꯥꯡ ꯋꯥꯏꯔꯝ ꯑꯗꯨꯗ ꯃꯅꯥꯎꯒꯤꯗ ꯂꯥꯛꯏ꯫ ꯃꯨꯕꯤ ꯃꯆꯦ ꯂꯥꯛꯄ ꯑꯗꯨꯗ, "ꯏꯆꯦ, ꯀꯩꯗꯧꯔꯦ ꯅꯨꯡꯗꯥꯡ ꯋꯥꯏꯔꯝꯁꯤꯗ?" ꯑꯁꯪꯕꯤ ꯈꯨꯝꯗꯦ, ꯃꯥꯡꯒꯣꯟꯗꯨꯗ ꯄ꯭ꯔꯞ ꯄ꯭ꯔꯞ ꯀꯥꯈꯠꯇꯨꯅ ꯐꯝꯈꯤ꯫ ꯃꯨꯕꯤ ꯃꯆꯦꯒꯤ ꯃꯇꯧ ꯑꯗꯨꯗ ꯑꯃꯨꯛꯁꯨ, "ꯏꯆꯦ, ꯀꯩꯗꯧꯔꯒꯦꯕ? ꯍꯥꯏꯌꯨ꯫ ꯇꯔꯨꯕꯤꯒ ꯈꯠꯅꯔꯛꯄ꯭ꯔꯣ?" "ꯃꯥꯒꯕꯨ ꯈꯠꯅꯕ ꯍꯥꯏꯕ ꯑꯃꯃꯨꯛ ꯂꯩꯔꯤꯕ꯭ꯔꯣ? ꯑꯗꯨꯝ ꯈꯠꯅꯗꯨꯅ ꯂꯩꯔꯗꯨꯕꯣ?" ꯃꯨꯕꯤ ꯃꯥꯁꯨ ꯈꯪꯉꯤ ꯃꯆꯦꯅ ꯇꯔꯨꯕꯤꯕꯨ ꯌꯥꯝꯅ ꯄꯥꯝꯖꯗꯦ ꯌꯥꯗꯦ ꯍꯥꯏꯕ꯫ "ꯍꯣꯏꯅꯦ, ꯑꯗꯨꯕꯨ ꯉꯁꯤꯅ ꯀꯔꯤ ꯍꯥꯏꯔꯛꯄꯒꯤꯅꯣ?" "ꯑꯣ, ꯈꯪꯗꯦ, ꯈꯪꯗꯦ꯫ ꯃꯔꯝ ꯍꯥꯏꯕ ꯑꯃꯃꯨꯛ ꯂꯩꯇꯦ꯫ ꯑꯩꯅꯦ, ꯃꯥꯅ ꯉꯥꯡꯂꯛ ꯁꯛꯂꯛꯄꯁꯦ ꯀꯔꯤꯝꯇ ꯍꯥꯏꯗ꯭ꯔꯁꯨ ꯈꯣꯏꯗꯧꯁꯦ ꯄꯪꯁꯥꯎꯗ ꯁꯥꯎꯅꯤꯡ꯫ ꯁꯦ, ꯁꯦ, ꯊꯥꯖꯤꯟꯁꯦ ꯆꯥꯛꯄ ꯑꯩꯀꯣ꯫ ꯍꯧꯖꯤꯛꯄꯨ ꯄꯥꯝꯗ꯭ꯔꯦ ꯅꯨꯡꯁꯤꯗ꯭ꯔꯦ ꯍꯥꯏꯅ ꯀꯔꯤꯃꯨꯛ ꯇꯧꯔꯨꯅꯤ? ꯌꯥꯅ ꯌꯥꯅꯕ ꯂꯣꯏꯅꯕ ꯇꯥꯕꯅꯤꯗ꯫" "ꯀꯔꯤꯒꯤ ꯌꯥꯅꯅꯕꯅꯣ? ꯑꯩꯅ ꯄꯥꯝꯂꯤꯕꯁꯦ ꯃꯥ ꯆꯠꯈꯤꯕ꯫ ꯃꯥꯅ ꯏꯃꯨꯡ ꯑꯗꯨꯗ ꯍꯦꯛ ꯂꯩꯔꯤꯕ ꯃꯈꯩ ꯏꯃꯨꯡ ꯑꯗꯣ ꯁꯥꯟꯇꯤ ꯂꯩꯔꯣꯏ꯫ ꯑꯩꯒꯤ ꯊꯃꯣꯏꯁꯦ ꯏꯪꯊꯕ ꯂꯩꯔꯣꯏ꯫" "ꯏꯆꯦꯅꯕꯨ ꯑꯗꯨꯝꯅ ꯈꯜꯂꯕꯗꯤ ꯀꯩꯗꯧ ꯌꯥꯗꯅꯤ? ꯃꯅꯦꯝꯅ ꯃꯃꯧ ꯑꯣꯠꯀꯦ ꯌꯥꯎꯅ ꯑꯣꯠꯂꯕꯗꯤ ꯀꯌꯥꯝ ꯀꯨꯏꯅ ꯂꯩꯕ ꯉꯝꯒꯗꯒꯦ? ꯏꯆꯤꯜ ꯏꯅꯥꯎ ꯆꯪꯗꯨꯅ ꯑꯣꯠꯈꯥꯏꯗꯨꯅ ꯃꯉꯛ ꯁꯝ ꯑꯗꯣ ꯂꯥꯛꯇꯅ ꯏꯟꯈ꯭ꯔꯒ ꯂꯣꯏꯔꯦꯗꯅ꯫" ꯃꯨꯕꯤ ꯃꯥꯁꯨ ꯃꯆꯦꯒꯤ ꯃꯅꯥꯎꯅꯤ ꯍꯥꯏꯕꯗ ꯆꯞ ꯆꯥꯏ꯫ ꯑꯃꯅ ꯍꯦꯟꯗꯦ, ꯑꯃꯅ ꯇꯥꯕ ꯅꯠꯇꯦ꯫ ꯑꯁꯪꯕꯤ ꯃꯅꯥꯎꯅ ꯑꯗꯨꯝꯅ ꯍꯥꯏꯔꯛꯄ ꯑꯗꯨꯗ, "ꯇꯣꯇꯣ, ꯑꯗꯨꯅꯤ ꯏꯆꯦꯅ ꯄꯥꯝꯂꯤꯕ ꯑꯗꯨꯁꯨ꯫ ꯃꯥ ꯍꯦꯛ ꯆꯠꯈꯤꯕꯒ ꯏꯆꯦꯒꯤ ꯊꯃꯣꯏꯁꯦ ꯄꯨꯡꯏꯪ ꯏꯪꯉꯅꯤ꯫ ꯐꯔꯦ, ꯅꯨꯃꯤꯠꯁꯨ ꯇꯥꯒꯗꯧꯔꯦ꯫ ꯏꯆꯦ ꯍꯟꯈ꯭ꯔꯅꯨ꯫ ꯅꯅꯥꯎ ꯅꯨꯄꯥ ꯊꯥꯗꯨꯅꯅꯦ, ꯉꯥ ꯑꯆꯧꯕ ꯑꯃ ꯂꯩꯗꯨꯅ ꯆꯥꯊꯣꯛꯁꯤ꯫" ꯑꯁꯪꯕꯤꯁꯨ ꯍꯥꯏꯔꯤꯕꯗꯨ ꯌꯥꯗꯨꯅ ꯃꯨꯕꯤꯒꯤꯗ ꯂꯩꯊꯣꯛꯂꯤ꯫ ꯊꯣꯏꯕꯅ ꯊꯕꯛ ꯍꯜꯂꯛꯄꯗ ꯃꯃꯥ ꯂꯩꯔꯝꯗꯕꯗꯨꯗ, "ꯏꯃꯥꯕꯨ ꯀꯥꯏ ꯆꯠꯀꯅꯤ ꯍꯥꯏꯔꯝꯒꯦ?" "ꯍꯥꯏꯔꯝꯗꯦ꯫ ꯑꯩꯅ ꯍꯪꯕ ꯀꯥꯟꯗꯁꯨ ꯅꯤꯡꯊꯤ ꯅꯨꯡꯉꯥꯏꯅ ꯈꯨꯝꯃꯝꯗꯦ꯫ ꯏꯃꯥꯒ ꯈꯠꯅꯈꯤꯕ꯭ꯔꯣ?" "ꯈꯠꯅꯗꯦꯗ꯫" "ꯋꯥꯅꯒ ꯍꯜꯂꯛꯄꯁꯤꯗ ꯑꯣꯟꯊꯣꯛꯅ ꯅꯨꯡꯉꯥꯏꯔꯣꯏꯗꯧꯔꯤꯗ꯫" "ꯑꯉꯥꯡ ꯃꯆꯥ ꯁꯦꯟꯅꯕꯒ ꯆꯞ ꯍꯦꯛ ꯃꯥꯟꯅꯩ꯫ ꯑꯩꯁꯨ ꯀꯔꯤ ꯍꯥꯏꯒꯗꯕꯅꯣ ꯈꯪꯗꯦ꯫ ꯐꯅꯗꯤ ꯌꯥꯝꯅ ꯐꯥꯊꯗꯨꯅ ꯂꯩꯔꯕꯅꯤ꯫" "ꯂꯩꯌꯨ, ꯂꯩꯌꯨ, ꯃꯥꯟꯅꯔꯨꯅꯨ꯫ ꯅꯣꯡꯃꯗꯤ ꯁꯣꯏꯗꯅ ꯐꯖꯔꯛꯆꯅꯤ꯫" "ꯑꯗꯨꯕꯨ ꯍꯧꯖꯤꯛ ꯐꯥꯎꯕ ꯍꯜꯂꯛꯇ꯭ꯔꯤ꯫ ꯁꯤꯕꯨ ꯀꯗꯥꯏꯗ ꯂꯩꯔꯝꯗꯣꯏꯖꯥꯠꯅꯣꯕ?" "ꯏꯟꯗꯣꯝꯆꯥ ꯍꯣꯏꯗ ꯁꯣꯏꯗꯅ ꯆꯠꯂꯝꯒꯅꯤ꯫ ꯑꯩ ꯍꯪꯉꯨꯒꯦ꯫ ꯅꯪꯅꯦ, ꯆꯥꯛꯇꯣ ꯃꯩ ꯊꯥꯒꯠꯂꯝꯃꯨ꯫" ꯊꯣꯏꯕ ꯁꯥꯏꯀꯜ ꯑꯗꯨ ꯊꯧꯗꯣꯛꯇꯨꯅ ꯃꯨꯕꯤꯒꯤꯗ ꯂꯥꯛꯏ꯫ ꯊꯣꯏꯕ ꯆꯪꯂꯛꯄꯗ ꯃꯃꯥ ꯂꯩꯔꯝꯕꯗꯨ ꯎꯕꯗ ꯅꯦ ꯇꯥꯏ꯫ ꯃꯨꯕꯤꯅ ꯊꯣꯏꯕꯗ, "ꯊꯣꯏꯕ, ꯅꯪꯁꯨ ꯂꯥꯛꯂꯤꯕ꯭ꯔꯥ?" "ꯑꯧ, ꯏꯟꯗꯣꯝꯆꯥ꯫ ꯂꯥꯛꯑꯣ, ꯂꯥꯛꯑꯣ, ꯆꯪꯉꯣ꯫ ꯁꯤꯗ ꯐꯝꯃꯨ꯫ ꯏꯟꯗꯣꯝꯆꯥꯒ ꯋꯥꯔꯤ ꯁꯥꯟꯅꯁꯤ꯫" ꯃꯆꯥ ꯂꯥꯛꯄꯗꯨꯗ ꯃꯆꯤꯟꯗꯨ ꯄꯩꯊꯣꯛꯇꯨꯅ ꯃꯅꯤꯡꯗ ꯑꯣꯟꯁꯤꯟꯗꯨꯅ ꯐꯝꯗꯨꯅ ꯂꯩꯈ꯭ꯔꯦ꯫ "ꯍꯜꯂꯛꯄꯗ ꯏꯃꯥ ꯂꯩꯔꯝꯗꯕꯗꯨꯗ ꯂꯥꯛꯏꯅꯦ꯫ ꯏꯃꯥ, ꯇꯔꯨꯕꯤꯗ ꯀꯩꯗꯧꯕꯒꯤ ꯍꯥꯏꯔꯝꯗ꯭ꯔꯤꯅꯣ?" "ꯑꯦ, ꯑꯩꯗꯤ ꯀꯩꯗꯧ ꯍꯥꯏꯗꯣꯏꯕ? ꯃꯥꯕꯨ ꯑꯩꯒꯤ ꯀꯅꯥ ꯑꯣꯏꯔꯤꯒꯦ? ꯑꯩꯅ ꯀꯩꯗꯧ ꯍꯥꯏꯗꯣꯔꯤꯅꯣꯕ?" "ꯑꯁ, ꯑꯩꯈꯣꯏ ꯃꯥꯁꯤꯗꯤ꯫ ꯌꯦꯡꯉꯣꯏ, ꯊꯣꯏꯕ, ꯅꯪꯁꯨ ꯑꯉꯥꯡ ꯅꯠꯇꯦ꯫ ꯇꯧꯔꯤꯕꯁꯤ ꯀꯅꯥꯅ ꯀꯅꯥꯅꯣ ꯍꯥꯏꯕ, ꯀꯔꯤꯅꯣ ꯍꯥꯏꯕ ꯂꯣꯏꯅ ꯈꯪꯂꯤꯕꯗꯨꯅꯤ꯫ ꯅꯪꯒꯤ ꯅꯨꯄꯤꯁꯦ ꯈꯔ ꯍꯥꯛꯃꯜꯂꯤ꯫ ꯃꯥꯅꯦ, ꯃꯟꯕ ꯑꯃ ꯌꯥꯎꯏ꯫ ꯅꯪꯅ ꯈꯔ ꯋꯥꯔꯛꯎ꯫ ꯅꯃꯥ ꯑꯁꯤꯅ ꯑꯁꯨꯝꯅ ꯇꯧꯔꯤꯕꯁꯦ ꯀꯌꯥꯝ ꯌꯥꯝꯃꯦ?" "ꯍꯥꯏꯔꯤꯁꯤꯕꯨ ꯏꯟꯗꯣꯝꯆꯥ, ꯋꯥ ꯍꯥꯏꯕꯕꯨ ꯁꯤꯅꯤ꯫ ꯅꯃꯥꯁꯦ ꯇꯔꯨꯕꯤ ꯂꯩꯔꯤꯕ ꯃꯈꯩ ꯃꯥ ꯏꯃꯨꯡꯗꯨꯗ ꯂꯩꯅꯤꯡꯗ꯭ꯔꯦ꯫ ꯑꯅꯤꯁꯦ ꯉꯥꯏꯍꯥꯛꯇ ꯐꯥꯎꯕ ꯎꯅꯕ ꯌꯥꯗꯦ꯫ ꯃꯁꯤ ꯀꯝꯗꯧꯁꯤꯒꯦ? ꯑꯁꯨꯝꯅ ꯁꯨꯝ ꯇꯧꯗꯨꯅ ꯀꯌꯥꯝ ꯀꯨꯏꯅ ꯂꯩꯕ ꯌꯥꯒꯗꯧꯔꯤꯒꯦ? ꯅꯨꯡꯉꯥꯏꯅ, ꯃꯆꯥ ꯃꯃꯧꯅ ꯁꯦꯕꯥ ꯇꯧꯗꯨꯅ ꯅꯨꯡꯉꯥꯏꯅ ꯂꯩꯕ ꯌꯥꯕ ꯃꯇꯝ ꯑꯁꯤꯗ ꯃꯥꯅ ꯑꯃꯗ ꯑꯃꯨꯛ ꯆꯠ, ꯑꯃꯗ ꯑꯃꯨꯛ ꯆꯠ ꯇꯧꯗꯨꯅ ꯂꯩꯔꯤꯕꯁꯤꯕꯨ ꯀꯔꯤꯒꯤꯅꯣ? ꯏꯃꯥꯁꯨ ꯚꯥꯞ ꯇꯥꯃꯟꯗꯕ ꯍꯥꯏꯕꯗꯨꯅꯤ꯫ ꯇꯔꯨꯕꯤꯅ ꯊꯣꯏꯅ ꯀꯥꯏꯕ ꯂꯥꯟꯕꯁꯨ ꯅꯠꯇꯦ꯫ ꯌꯥꯅ ꯌꯥꯅꯅꯕ ꯂꯣꯏꯅꯔꯒ ꯂꯣꯏꯔꯦ꯫ ꯑꯗꯨꯗꯤ ꯅꯠꯇꯦ, ꯑꯃꯁꯨ ꯑꯃꯁꯨ ꯆꯞ ꯃꯥꯟꯅꯩ꯫ ꯑꯗꯨꯗꯤ ꯀꯥꯏꯗ ꯌꯥꯔꯅꯤ? ꯑꯁꯪꯕꯤ ꯀꯞꯅꯤꯡ ꯀꯞꯉꯥꯡ ꯇꯧꯗꯨꯅ, "ꯇꯨ ꯇꯨ, ꯑꯁꯤ ꯎꯔꯕ꯭ꯔꯥ? ꯑꯁꯤꯅꯤ ꯃꯥꯅ ꯇꯧꯔꯤꯁꯤ꯫ ꯃꯇꯨ ꯑꯁꯤꯒꯤ ꯃꯤꯆꯪꯗꯅꯤ ꯃꯥꯅ ꯆꯪꯂꯤꯕꯁꯤ꯫ ꯑꯩꯒꯤ ꯋꯥꯒꯅꯦ ꯀꯔꯤꯝꯇ ꯇꯥꯕ ꯅꯠꯇꯦ꯫ ꯃꯁꯤꯗꯕꯨ ꯀꯅꯥꯅ ꯌꯨꯝꯗꯨꯗ ꯂꯩꯅꯤꯡꯗꯣꯔꯤꯅꯣ? ꯑꯩꯅꯦ ꯂꯩꯅꯤꯡꯗꯦ꯫ ꯑꯩ ꯌꯨꯝꯗꯨꯗꯅꯦ ꯃꯤꯀꯨꯞ ꯑꯃ ꯐꯥꯎꯕ ꯂꯩꯅꯤꯡꯗꯦ꯫" ꯑꯁꯪꯕꯤ ꯀꯞꯁꯤꯟꯅꯗꯨꯅ, "ꯂꯩꯔꯣꯏꯌꯦ, ꯑꯩ ꯌꯨꯝ ꯑꯗꯨꯗꯅꯦ ꯁꯨꯡꯂꯩ ꯂꯩꯔꯣꯏ꯫ ꯅꯣꯡꯉꯥꯟꯕꯒ ꯀꯗꯥꯏꯗꯅꯣꯃ ꯆꯠꯈꯤꯅꯤ꯫ ꯃꯥꯅ ꯌꯨꯝ ꯑꯗꯨꯗ ꯍꯦꯛ ꯂꯩꯔꯤꯕ ꯃꯈꯩ ꯑꯩ ꯌꯨꯝ ꯑꯗꯨꯗ ꯆꯪꯉꯣꯏ꯫" "ꯅꯠꯇꯦ, ꯏꯃꯥꯅ ꯑꯗꯨꯛ ꯌꯥꯝꯅ ꯁꯥꯎꯔꯤꯕ, ꯋꯥꯔꯧꯔꯤꯕꯗꯨꯕꯨ ꯀꯔꯤꯒꯤꯅꯣ? ꯇꯔꯨꯕꯤꯅ ꯀꯩꯗꯧꯔꯛꯑꯒꯦꯕ? ꯃꯥꯅ ꯏꯃꯥꯗ ꯀꯔꯤ ꯍꯥꯏꯔꯛꯏꯅꯣ? ꯑꯩ ꯇꯧꯒꯦ꯫ ꯏꯃꯥꯅ ꯄꯦꯟꯗꯕ ꯅꯨꯡꯉꯥꯏꯇꯕꯗꯣ ꯍꯥꯏ꯫ ꯈꯠꯅꯕ ꯈꯠꯅꯗꯕ ꯍꯥꯏꯕ ꯑꯃꯃꯨꯛ ꯂꯩꯇꯦ꯫ ꯃꯥꯅ ꯑꯩꯉꯣꯟꯗ ꯉꯥꯡꯕ ꯁꯛꯄꯁꯦ ꯑꯩꯕꯨ ꯅꯨꯡꯁꯤꯅ ꯍꯔꯥꯎ ꯍꯔꯥꯎꯅ ꯅꯣꯡꯃꯇ ꯇꯧꯗꯦ꯫ ꯑꯩ ꯄꯦꯟꯗꯦ꯫ ꯑꯩ ꯄꯨꯛꯅꯤꯡ ꯌꯥꯝ ꯅꯨꯡꯁꯤ꯫" ꯑꯁꯤ ꯍꯥꯏꯔꯒ ꯑꯁꯪꯕꯤ ꯏꯜꯂꯤꯕ ꯐꯤ ꯑꯗꯨꯅ ꯃꯃꯥꯏ ꯑꯗꯨ ꯀꯨꯞꯁꯤꯟꯗꯨꯅ ꯀꯞꯁꯤꯟꯅꯔꯛꯏ꯫ ꯃꯨꯕꯤꯅ ꯊꯣꯏꯕꯗ, "ꯊꯣꯏꯕ, ꯅꯪꯁꯨ ꯋꯥꯈꯜ ꯇꯥꯎ꯫ ꯅꯨꯄꯤꯅ ꯍꯥꯏꯕ ꯉꯥꯡꯕ ꯉꯥꯛꯇꯁꯨ ꯄꯪꯊꯥ ꯊꯥꯖꯒꯅꯨ, ꯄꯪꯂꯧ ꯂꯧꯕ ꯇꯧꯒꯅꯨ꯫ ꯃꯗꯨꯅꯅꯦ, ꯃꯩꯔꯤꯛꯄꯤꯗꯒꯤ ꯃꯩꯖꯥꯎꯕꯤ ꯍꯧꯔꯛꯀꯅꯤ꯫ ꯅꯪꯒꯤ ꯃꯥꯡꯗꯅ ꯑꯃ, ꯅꯪ ꯆꯠꯈ꯭ꯔꯒꯅ ꯑꯃ꯫ ꯃꯁꯦ ꯅꯪꯅꯁꯨ ꯈꯔ ꯎꯕ ꯇꯝꯃꯨꯅꯦ꯫ ꯅꯠꯇꯦ, ꯅꯪꯕꯨ ꯑꯁꯨꯝꯅ ꯀꯌꯥꯝ ꯀꯨꯏꯅ ꯌꯦꯡꯗꯨꯅ ꯂꯩꯒꯅꯤ? ꯐꯔꯕꯁꯨ ꯐꯠꯇ꯭ꯔꯕꯁꯨ, ꯅꯪꯕꯨ ꯍꯦꯛ ꯄꯣꯛꯂꯤꯕ ꯅꯃꯥꯅꯤꯅꯦꯍꯦ꯫ ꯅꯪꯕꯨ ꯏ ꯃꯇꯨꯝꯗꯒꯤ ꯆꯥꯎꯅꯅꯕ ꯌꯣꯛꯂꯛꯂꯤꯕꯅꯤ꯫ ꯍꯧꯖꯤꯛ ꯁꯦꯜ ꯊꯣꯛꯑꯦ꯫ ꯆꯥꯎꯔꯕ ꯀꯥꯟ ꯑꯁꯤꯗ ꯅꯪꯅ ꯅꯨꯄꯤꯗꯨꯒꯤꯗꯃꯛꯇ ꯂꯦꯞꯇꯨꯅ ꯅꯃꯥꯁꯦ ꯍꯟꯅ ꯐꯥꯎꯕ ꯌꯦꯡꯗ꯭ꯔꯕꯗꯤ ꯑꯩ ꯑꯣꯏꯔꯕꯁꯨ ꯂꯩꯅꯤꯡꯗꯕ ꯇꯥꯕꯅꯤ꯫ ꯇꯧꯅꯨ ꯊꯣꯏꯕ, ꯅꯣꯏ ꯍꯌꯦꯡꯅꯦ ꯅꯆꯥ ꯌꯥꯎꯔꯛꯂꯕ ꯀꯥꯟꯗ ꯈꯪꯒꯅꯤ ꯃꯃꯥ ꯑꯃꯅ ꯃꯆꯥꯕꯨ ꯀꯌꯥꯃꯨꯛ ꯌꯥꯝꯅ ꯅꯨꯡꯁꯤ ꯍꯥꯏꯕꯗꯣ꯫" ꯊꯣꯏꯕ ꯃꯥꯁꯨ ꯃꯥꯕꯨ ꯃꯔꯥꯜ ꯂꯩꯕ ꯑꯃꯒꯨꯝꯅ ꯑꯔꯥꯟꯕ ꯇꯥꯍꯟꯈꯤꯕ ꯑꯗꯨꯗ ꯇꯧꯐꯝ ꯈꯪꯗꯅ, "ꯑꯗꯨꯕꯨ ꯏꯟꯗꯣꯝꯆꯥ, ꯍꯧꯖꯤꯛ ꯑꯩꯕꯨ ꯀꯩꯗꯧ ꯍꯥꯏꯕꯅꯣ? ꯏꯃꯥꯕꯨ ꯄꯦꯟ ꯅꯨꯡꯉꯥꯏꯅꯕ ꯑꯩꯁꯨ ꯐꯅ ꯀꯟꯅꯗꯤ ꯍꯣꯠꯅꯕꯅꯤ, ꯑꯗꯨꯕꯨ ꯉꯝꯗꯦ꯫ ꯍꯧꯖꯤꯛ ꯑꯩꯅ ꯇꯧꯒꯗꯕ ꯍꯥꯏꯕꯕꯨ ꯇꯔꯨꯕꯤꯁꯦ ꯆꯠꯍꯟꯈꯤꯕ꯫ ꯃꯁꯤ ꯅꯠꯇꯅ ꯑꯩ ꯎꯄꯥꯏ ꯂꯩꯇ꯭ꯔꯦ꯫" "ꯇꯣ, ꯑꯗꯨꯅꯤ ꯅꯃꯥꯅ ꯄꯥꯝꯂꯤꯕ ꯑꯗꯨꯁꯨ꯫ ꯃꯥꯕꯨ ꯆꯠꯍꯟꯈꯣ꯫ ꯀꯩꯗꯧꯔꯨꯅꯤ? ꯅꯨꯄꯤ ꯑꯃꯅ ꯅꯃꯥ ꯅꯆꯥꯒꯤ ꯃꯔꯤꯗ ꯅꯨꯡꯉꯥꯏꯅꯔꯣꯏꯗꯕ ꯂꯩꯔꯕꯗꯤ ꯅꯨꯄꯤꯗꯣ ꯀꯥꯏꯅꯊꯣꯛꯄꯅ ꯐꯩ꯫ ꯅꯨꯄꯤꯕꯨ ꯃꯊꯟꯇꯁꯨ ꯅꯠꯇꯦ, ꯃꯌꯥꯝ ꯑꯃꯅꯤ꯫ ꯏꯆꯥꯅ ꯑꯄꯥꯝꯕ ꯑꯃ ꯀꯣꯛ ꯈꯜꯂꯒ ꯂꯨꯍꯣꯡꯊꯣꯛꯑꯒ ꯂꯣꯏꯔꯦ꯫ ꯅꯨꯄꯥꯅꯕꯨ꯫" ꯊꯣꯏꯕ ꯐꯝꯂꯝꯕꯗꯒꯤ ꯋꯥꯗꯨ ꯇꯥꯕꯗ ꯐꯨꯛ ꯍꯧꯒꯠꯂꯛꯏ꯫ ꯑꯗꯨꯒ, "ꯏꯃꯥ ꯂꯩꯍꯧꯈꯤꯒꯦ ꯍꯥꯏꯕ꯭ꯔꯣ?" "ꯂꯩꯍꯧꯈꯤꯅꯤ꯫ ꯑꯩ ꯆꯪꯉꯣꯏ ꯌꯨꯝꯗꯨꯗ꯫" "ꯐꯔꯦ, ꯑꯗꯨꯗꯤ ꯑꯩ ꯆꯠꯂꯒꯦ꯫" ꯃꯨꯕꯤ ꯊꯣꯏꯕꯕꯨ ꯈꯥꯝꯗꯨꯅ, "ꯉꯥꯏꯈꯣꯅꯦꯍꯦ꯫ ꯊꯣꯏꯕ, ꯅꯪꯕꯨ ꯁꯥꯎꯈꯤꯅꯨ꯫ ꯇꯞꯅ ꯀꯔꯤꯅꯣ ꯍꯥꯏꯕꯗꯣ ꯈꯟꯅꯁꯤ ꯍꯥꯏꯕꯅꯤꯅꯦ꯫" "ꯏꯟꯗꯣꯝꯆꯥ, ꯃꯁꯤꯗ ꯈꯟꯅꯅꯤꯡꯉꯥꯏ ꯀꯩꯝꯇ ꯂꯩꯇꯦ꯫ ꯇꯔꯨꯕꯤꯁꯦ ꯑꯩꯅ ꯃꯕꯨꯛ ꯈꯪꯅ ꯌꯨꯝꯁꯤꯒꯤ ꯃꯧ ꯑꯣꯏꯕꯗ ꯃꯇꯤꯛ ꯆꯥꯔꯦ ꯈꯟꯗꯨꯅ ꯄꯨꯔꯛꯈꯤꯕꯅꯤ꯫ ꯑꯩ ꯀꯅꯥꯅ ꯀꯔꯤꯅꯣ ꯍꯥꯏꯕ ꯂꯣꯏꯅ ꯈꯪꯏ꯫" "ꯉꯥꯏꯈꯣ, ꯉꯥꯏꯈꯣ, ꯁꯥꯎꯒꯠꯈꯤꯅꯨ꯫ ꯀꯩꯗꯧꯕꯒꯤ ꯏꯆꯥꯅ ꯁꯥꯎꯔꯤꯕꯅꯣ? ꯇꯔꯨꯕꯤꯕꯨ ꯍꯦꯛꯇ ꯆꯠꯍꯟꯈꯤꯁꯤ ꯍꯥꯏꯕꯁꯨ ꯅꯠꯇꯦ꯫ ꯆꯠꯈ꯭ꯔꯕꯁꯨ ꯀꯩꯗꯧꯋꯦ ꯍꯥꯏꯒꯦ? ꯑꯉꯥꯡ ꯑꯃ ꯌꯥꯎꯕꯁꯨ ꯅꯠꯇꯦ꯫ ꯆꯠꯆꯈꯤꯁꯅꯨ, ꯀꯩꯗꯧꯋꯦꯒꯦ? ꯃꯥ ꯆꯠꯈ꯭ꯔꯒ ꯅꯃꯥꯅ ꯄꯥꯝꯕ ꯅꯨꯄꯤ ꯑꯃ ꯊꯤꯔꯒ ꯅꯨꯡꯉꯥꯏꯅ ꯂꯩꯊꯣꯛꯑꯒ ꯂꯣꯏꯔꯦ꯫" ꯊꯣꯏꯕ ꯍꯥꯏꯔꯤꯕ ꯋꯥ ꯑꯗꯨ ꯇꯥꯅ ꯇꯥꯅ ꯂꯩꯕ ꯉꯝꯗꯦ꯫ ꯊꯣꯏꯕ ꯁꯥꯎꯅ, "ꯏꯃꯥ ꯂꯩꯍꯧꯈꯤꯅꯤ ꯍꯥꯏꯕ ꯅꯠꯇ꯭ꯔꯣ? ꯂꯩꯕꯤꯍꯧꯔꯣ꯫" ꯑꯁꯤ ꯍꯥꯏꯔꯒ ꯊꯣꯏꯕ ꯃꯃꯥꯕꯨ ꯊꯅꯝꯗꯨꯅ ꯁꯥꯎꯅ ꯊꯣꯛꯂꯛꯏ꯫ ꯑꯁꯪꯕꯤ ꯃꯇꯧ ꯑꯗꯨꯗ, "ꯎꯔꯕ? ꯑꯁꯤꯅꯤ꯫ ꯃꯥꯒꯤ ꯅꯨꯄꯤ ꯑꯁꯤꯗꯅꯤ ꯃꯥꯅ ꯎꯔꯤꯕꯁꯦ꯫ ꯑꯩꯗꯤꯅꯦ, ꯀꯔꯤꯁꯨ ꯂꯩꯅ ꯈꯟꯕ ꯅꯠꯇꯦ꯫" "ꯏꯆꯦ, ꯀꯩꯁꯨ ꯈꯜꯂꯨꯅꯨ꯫ ꯃꯥꯅꯅꯦ, ꯀꯌꯥꯝ ꯀꯨꯏꯅ ꯂꯩꯕ ꯉꯝꯒꯦ ꯌꯦꯡꯁꯤ꯫ ꯅꯣꯡꯁꯤꯗ ꯉꯥꯟꯈꯤꯁꯅꯨ, ꯅꯣꯡꯉꯥꯟꯕꯒꯅꯦ ꯑꯩꯒ ꯌꯥꯎꯅ ꯄꯨꯟꯅ ꯆꯠꯁꯤ꯫ ꯑꯩ ꯇꯧꯒꯦ꯫ ꯃꯥ ꯀꯌꯥꯝ ꯀꯨꯏꯅ ꯂꯩꯕ ꯉꯝꯕꯒꯦ ꯍꯥꯏꯕꯗꯨ ꯌꯦꯡꯒꯦ꯫ ꯍꯦ ꯍꯦ, ꯃꯥꯒꯨꯝꯕꯤꯅꯁꯨ ꯏꯆꯦꯗꯕꯨ꯫" ꯊꯣꯏꯕ ꯁꯥꯎꯅ ꯍꯜꯂꯛꯏ꯫ ꯇꯔꯨꯕꯤ ꯃꯅꯦꯝ ꯌꯥꯎꯔꯛꯇꯕ ꯑꯗꯨꯗ, "ꯏꯃꯥꯗꯤ? ꯏꯃꯥ ꯀꯥꯏꯗ ꯂꯩꯍꯧꯔꯒꯦ?" ꯊꯣꯏꯕ ꯈꯨꯝꯗꯦ, ꯃꯥꯒꯤ ꯀꯥꯗ ꯆꯪꯗꯨꯅ ꯐꯃꯨꯡꯗꯨꯗ ꯐꯝꯗꯨꯅ ꯂꯩ꯫ ꯇꯔꯨꯕꯤ ꯑꯃꯨꯛꯁꯨ, "ꯏꯃꯥ ꯀꯥꯏꯗ ꯂꯩꯍꯧꯔꯒꯦꯕ? ꯏꯟꯗꯣꯝꯆꯥ ꯍꯣꯏꯗ ꯂꯩꯍꯧꯗ꯭ꯔꯕꯣ?" "ꯂꯩꯍꯧꯏ꯫ ꯉꯥ ꯊꯣꯡꯕ ꯆꯥꯅꯤꯅ ꯆꯠꯁꯦ ꯍꯥꯏꯕ ꯌꯥꯗ꯭ꯔꯦ꯫ ꯍꯌꯦꯡ ꯃꯥꯏ ꯂꯥꯛꯆꯔꯅꯤ꯫ ꯆꯣ ꯆꯣ, ꯅꯪꯒꯤ ꯇꯧꯒꯗꯕ ꯅꯊꯧꯗꯣ ꯇꯧꯖꯔꯨꯔꯣ꯫" ꯇꯔꯨꯕꯤꯁꯨ ꯍꯥꯏꯔꯤꯕꯗꯨ ꯌꯥꯗꯨꯅ ꯆꯥꯛꯈꯨꯝꯗ ꯆꯪꯂꯛꯏ꯫ ꯊꯣꯏꯕ ꯇꯧꯔꯛꯂꯤꯕ ꯍꯥꯏꯔꯛꯂꯤꯕ ꯑꯗꯨ ꯃꯥꯁꯨ ꯇꯝꯂꯨꯗ꯭ꯔꯦ꯫ ꯇꯔꯨꯕꯤ ꯃꯥꯒꯤ ꯑꯁꯣꯏꯕ ꯍꯥꯏꯕꯕꯨ ꯍꯧꯖꯤꯛ ꯐꯥꯎꯕ ꯑꯉꯥꯡ ꯌꯥꯎꯗꯕ ꯑꯁꯤꯅꯤ꯫ ꯑꯗꯨꯕꯨ ꯃꯌꯨꯝ ꯄꯥꯜꯂꯛꯄ ꯄꯪꯀꯨꯏꯃꯛ ꯀꯨꯏꯕꯗꯤ ꯅꯠꯇ꯭ꯔꯤ꯫ ꯇꯔꯨꯕꯤ ꯉꯟꯅ ꯍꯧꯒꯠꯇꯨꯅ ꯏꯃꯨꯡꯒꯤ ꯊꯕꯛ ꯄꯨꯝꯕ ꯂꯣꯏꯁꯤꯜꯂꯛꯏ꯫ ꯉꯁꯤꯗꯤ ꯏꯃꯨꯡ ꯑꯗꯨꯁꯨ ꯌꯨꯝ ꯑꯣꯏꯅ ꯃꯥꯜꯂꯦ, ꯀꯌꯥꯒꯤ ꯃꯇꯤꯛ ꯆꯤꯛꯏ, ꯏꯪꯉꯤ꯫ ꯑꯁꯪꯕꯤ ꯂꯩꯇꯕ ꯑꯁꯤꯗ ꯅꯨꯡꯇꯤꯒꯤꯗꯤ ꯑꯌꯨꯛ ꯑꯁꯤ ꯑꯁꯪꯕꯤꯒꯤ ꯂꯥꯟꯅ ꯗꯣꯟꯃꯣꯟ ꯍꯥꯏꯕꯅꯤ꯫ ꯉꯁꯤꯗꯤ ꯑꯁꯪꯕꯤ ꯂꯩꯇꯕ ꯑꯁꯤꯗ ꯀꯌꯥꯗꯤ ꯅꯨꯡꯉꯥꯏꯔꯤꯕ꯫ ꯊꯣꯏꯕ ꯑꯌꯨꯛꯀꯤ ꯆꯥꯛ ꯆꯥꯗꯨꯅ ꯊꯕꯛ ꯆꯠꯅꯅꯕ ꯂꯣꯏꯁꯤꯜꯂꯛꯏ꯫ ꯊꯣꯏꯕ ꯇꯔꯨꯕꯤꯗ, "ꯏꯟꯗꯣꯝꯆꯥꯍꯣꯏ ꯂꯥꯛꯀꯗꯕ ꯑꯣꯏꯔꯝꯒꯅꯤ꯫ ꯍꯣꯔꯦꯟꯅꯦ, ꯏꯃꯥꯒ ꯆꯤꯟꯗꯥ ꯄꯥꯎꯗꯥꯟꯅꯗꯨꯅ ꯈꯠꯅꯒꯅꯨꯀꯣ꯫ ꯑꯩ ꯃꯤꯒꯤ ꯃꯥꯡꯗ ꯌꯥꯝ ꯏꯀꯥꯏꯖꯩ꯫ ꯉꯥꯡꯂꯛꯂꯕꯁꯨ ꯈꯨꯝꯗꯅ ꯂꯩꯔꯝꯃꯨ꯫" ꯇꯔꯨꯕꯤ ꯍꯣꯏ ꯍꯥꯏꯗꯨꯅ ꯂꯩꯍꯧꯏ꯫ ꯊꯣꯏꯕ ꯇꯔꯨꯕꯤꯒꯤ ꯃꯆꯠ ꯈꯪꯏ꯫ ꯃꯥꯅ ꯀꯩꯗꯧꯅꯨꯡꯗ ꯏꯃꯨꯡ ꯑꯁꯤꯗ ꯑꯀꯥꯏꯕ ꯑꯔꯥꯟꯕ ꯆꯠꯂꯝꯒꯅꯤ ꯍꯥꯏꯕ ꯃꯥ ꯊꯥꯖꯗꯦ꯫ ꯇꯔꯨꯕꯤꯅ ꯃꯄꯨꯔꯣꯏꯕꯒꯤ ꯊꯥꯖꯕꯗꯨ ꯈꯛ ꯃꯥꯡꯗꯅꯕ ꯍꯣꯠꯅꯖꯩ꯫ ꯑꯁꯪꯕꯤ ꯃꯥꯇꯅ ꯐꯠꯇꯕꯅꯤ꯫ ꯇꯔꯨꯕꯤ ꯈꯨꯜꯒꯤ ꯄꯨꯈ꯭ꯔꯤ ꯑꯆꯧꯕꯗ ꯐꯤ ꯁꯨꯒꯦ ꯍꯥꯏꯅ ꯂꯥꯛꯏ꯫ ꯂꯩꯀꯥꯏꯒꯤ ꯑꯍꯜ ꯑꯃꯁꯨ ꯐꯤ ꯁꯨꯗꯨꯅ ꯂꯩꯔꯝꯃꯤ꯫ ꯇꯔꯨꯕꯤ ꯑꯍꯜ ꯑꯗꯨꯗ, "ꯏꯅꯦ, ꯏꯅꯦꯁꯨ ꯐꯤ ꯁꯨꯔꯤꯕ꯭ꯔꯣ?" "ꯍꯣꯏꯅꯦꯍꯦ, ꯃꯤꯔꯣꯜꯒ ꯂꯩꯇꯕꯁꯤꯗ ꯏꯃꯨꯡꯒꯤ ꯊꯕꯛ ꯄꯨꯝꯕꯁꯦ ꯂꯣꯏꯅ ꯇꯧꯗꯨꯅ ꯂꯩꯔꯦ꯫ ꯍꯅꯨꯊꯪꯁꯤꯗꯅꯦ ꯑꯩ ꯂꯥꯏꯔꯤꯅꯤꯍꯦ ꯅꯪꯕꯣ꯫ ꯀꯔꯝ ꯀꯔꯝ ꯇꯧꯔꯤꯒꯦ? ꯅꯅꯦꯝꯗꯨꯕꯨ ꯀꯔꯤꯝꯇ ꯍꯥꯏꯈꯤꯗꯕ꯭ꯔꯣ?" ꯇꯔꯨꯕꯤ ꯇꯟꯅ, "ꯈꯪꯗꯦꯗ ꯏꯅꯦ, ꯌꯥꯅ ꯌꯥꯅꯅꯕ ꯑꯗꯨꯝ ꯂꯩꯕ ꯍꯥꯏꯕꯗꯨꯅꯤ꯫" ꯂꯩꯀꯥꯏ ꯃꯌꯥꯝ ꯑꯗꯨꯁꯨ ꯈꯪꯂꯤꯕꯅꯤ ꯑꯁꯪꯕꯤꯅ ꯇꯧꯔꯤꯕ ꯀꯌꯥꯝ ꯌꯥꯝꯅ ꯄꯥꯝꯈꯤꯗꯕ ꯌꯥꯈꯤꯗꯕ ꯍꯥꯏꯕꯗꯨ ꯂꯩꯀꯥꯏ ꯋꯥꯔꯤꯅꯈꯤꯕꯅꯤ꯫ ꯑꯗꯨꯒꯤꯁꯨ ꯃꯊꯛꯇ ꯑꯁꯪꯕꯤ ꯑꯔꯥꯏꯕ ꯅꯨꯄꯤ ꯅꯠꯇꯦ꯫ ꯁꯥꯔꯩ ꯀꯟꯕꯗ ꯑꯁꯪꯕꯤ ꯍꯥꯏꯅ ꯃꯤꯡ ꯑꯁꯤ ꯍꯦꯛ ꯄꯜꯂꯛꯄꯒ ꯃꯥꯒꯤ ꯃꯒꯨꯟ ꯑꯁꯤ ꯆꯣꯡꯊꯣꯔꯛꯂꯤꯕꯅꯤ꯫ ꯑꯍꯜ ꯑꯗꯨꯅ ꯑꯃꯨꯛꯁꯨ, "ꯕꯦꯝꯃ, ꯅꯃꯥꯗꯣ ꯂꯩꯀꯥꯏꯁꯤꯗ ꯍꯥꯏꯅꯔꯤꯕꯅꯤ꯫ ꯌꯥꯅ ꯌꯥꯅꯅꯕ ꯂꯣꯏꯅꯧ꯫ ꯈꯨꯝ ꯂꯥꯛ ꯇꯧꯔꯨꯅꯨꯀꯣ ꯃꯥꯅ ꯉꯥꯡꯉꯛꯑꯕꯁꯨ꯫" "ꯍꯣꯏꯅꯦ꯫" "ꯑꯗꯨꯒꯅꯦ, ꯃꯥꯅ ꯍꯥꯏꯕ, ꯅꯪꯕꯨ ꯑꯉꯥꯡ ꯄꯣꯛꯎ ꯍꯥꯏꯕꯒ ꯌꯥꯗꯦ, ꯆꯨꯝꯂꯤꯕ꯭ꯔꯥ ꯍꯥꯏꯃꯦ? ꯁꯤꯗ ꯅꯠꯇꯦ, ꯀꯩ ꯀꯩꯅꯣꯁꯨ ꯌꯥꯝ ꯍꯥꯏꯅꯦ꯫" ꯇꯔꯨꯕꯤ ꯅꯣꯛꯅꯤꯡꯗꯕ ꯃꯤꯅꯣꯛ ꯑꯃ ꯅꯣꯛꯇꯨꯅ, "ꯏꯃꯥꯅ ꯈꯪꯗꯗꯨꯅ ꯍꯥꯏꯖꯔꯤꯅꯦ ꯏꯅꯦ꯫ ꯑꯩꯈꯣꯏꯁꯨ ꯀꯟꯅ ꯈꯟꯅꯔꯤ꯫ ꯁꯦꯜꯒ ꯃꯔꯥꯡ ꯀꯥꯏꯗꯕꯁꯤꯗ ꯑꯗꯨꯛ ꯇꯧꯕꯒꯤ ꯋꯥꯅꯤ꯫" "ꯑꯗꯨꯁꯨ ꯆꯨꯝꯃꯤꯗ꯫ ꯑꯗꯨꯅꯦ, ꯃꯥꯗꯤꯅꯦ, ꯑꯍꯟꯅꯤ꯫ ꯃꯥꯅꯗꯤ ꯈꯪꯕ ꯅꯠꯇꯦ꯫ ꯅꯤꯡꯊꯤꯅ ꯍꯥꯏꯌꯨ꯫ ꯃꯥꯅꯅꯦ, ꯂꯩꯀꯥꯏ ꯑꯁꯤꯒꯤ ꯃꯤ ꯑꯃꯠꯇ ꯎꯕ ꯌꯥꯕ ꯅꯠꯇꯦ꯫ ꯑꯈꯝꯕꯤꯅꯤ, ꯑꯈꯨꯡꯕꯤꯅꯤ ꯍꯥꯏꯕ ꯁꯥꯔꯤꯕ, ꯋꯥꯔꯤ ꯁꯥꯔꯤꯕ꯫" ꯇꯔꯨꯕꯤ, ꯐꯔꯕꯁꯨ ꯐꯠꯇ꯭ꯔꯕꯁꯨ ꯃꯅꯦꯝꯒꯤ ꯋꯥꯗꯣ ꯉꯁꯤ ꯐꯥꯎꯕ ꯃꯤꯉꯣꯟꯗ ꯋꯥꯔꯤ ꯁꯥꯗꯦ, ꯇꯝꯗꯦ꯫ ꯃꯗꯨꯒꯤꯁꯨ ꯃꯊꯛꯇ ꯃꯅꯦꯝꯅ ꯄꯥꯝꯕꯤꯗꯕꯤ ꯃꯧꯅꯤ ꯍꯥꯏꯕꯁꯤ ꯃꯥꯁꯨ ꯏꯀꯥꯏꯖꯔꯤꯕꯅꯤ꯫ ꯇꯔꯨꯕꯤ ꯀꯔꯤꯁꯨ ꯈꯨꯝꯗꯅ ꯇꯨꯃꯤꯟꯅ ꯂꯩꯈ꯭ꯔꯦ꯫ ꯑꯍꯜ ꯑꯗꯨ ꯇꯔꯨꯕꯤꯒꯤ ꯃꯇꯧ ꯑꯗꯨꯗ, "ꯅꯠꯇꯦꯗ, ꯅꯠꯇꯦꯗ, ꯏꯅꯦꯅ ꯅꯪꯕꯨꯅꯦ ꯅꯨꯡꯁꯤꯗꯨꯅ ꯁꯨꯝ ꯁꯨꯝ ꯁꯨꯃꯥꯏꯅ ꯇꯧꯏꯅ ꯍꯥꯏꯕꯒꯤ ꯋꯥꯅꯤ꯫ ꯏꯃꯧꯕꯨ ꯐꯍꯟꯅꯤꯡꯗꯨꯅ ꯁꯨꯝ ꯇꯧꯋꯦꯅ ꯍꯥꯏꯕꯒꯤ ꯋꯥꯅꯤ꯫ ꯑꯗꯣ ꯈꯪꯍꯟꯅꯤꯡꯗꯨꯅ ꯇꯧꯕꯅꯤ꯫ ꯑꯩꯅꯒꯗꯤ ꯍꯥꯏꯂꯛꯑꯦꯅ ꯍꯥꯏꯔꯨꯅꯨꯀꯣ꯫ ꯏꯅꯦꯈꯣꯏꯗꯤꯅꯦ ꯅꯃꯥꯗꯣ ꯀꯤꯀꯣ꯫ ꯑꯁꯪꯕꯤ ꯃꯃꯧꯗꯗ ꯅꯠꯇꯦ, ꯃꯤꯉꯣꯟꯗꯁꯨꯅꯤ꯫ ꯑꯗꯨꯅ ꯀꯅꯥꯒꯨꯝꯕ ꯑꯃꯠꯇꯅ ꯃꯥꯒ ꯑꯣꯟꯁꯟꯅꯅꯤꯡꯗꯦ꯫" ꯇꯔꯨꯕꯤ ꯃꯥꯅ ꯃꯔꯥꯏꯕꯛ ꯊꯤꯔꯤꯕꯁꯨ ꯑꯁꯤꯒꯨꯝꯕ ꯏꯃꯨꯡ ꯑꯁꯤꯒꯤ ꯃꯧ ꯑꯣꯏꯅ ꯊꯨꯡꯂꯨꯔꯤꯕ ꯑꯁꯤꯅꯤ꯫ ꯇꯔꯨꯕꯤ ꯍꯜꯂꯛꯄꯗ ꯃꯨꯕꯤꯗꯨ ꯃꯅꯦꯝꯒ ꯂꯩꯔꯝꯃꯤ꯫ ꯑꯁꯪꯕꯤ ꯇꯔꯨꯕꯤ ꯍꯦꯛ ꯎꯕꯒ, "ꯌꯦꯡꯉꯨ ꯇꯨ, ꯑꯩꯅ ꯍꯥꯏꯖꯅꯔꯤꯕ꯭ꯔꯥ? ꯌꯨꯝꯁꯦ ꯀꯅꯥꯝꯇ ꯂꯩꯇꯕ ꯃꯈꯩ ꯁꯥ ꯁꯥꯗꯨꯅ ꯆꯠꯂꯨꯔꯤꯕꯁꯦ ꯎꯔꯦꯗꯅ? ꯃꯁꯦ ꯑꯩꯅ ꯍꯥꯏꯖꯤꯟꯅꯕ꯭ꯔꯥ ꯌꯦꯡꯉꯨ꯫" ꯇꯔꯨꯕꯤ ꯇꯞꯅ, "ꯏꯃꯥ, ꯑꯩ ꯐꯤ ꯁꯨꯔꯨꯕꯅꯤ꯫" "ꯑꯦ ꯑꯦ, ꯌꯨꯝꯗ ꯏꯁꯤꯡ ꯂꯩꯔꯤꯕ ꯃꯌꯥꯝꯁꯤꯗ ꯁꯨꯗꯗꯅ ꯄꯨꯈ꯭ꯔꯤ ꯇꯥꯟꯅ ꯆꯠꯇꯨꯅ ꯁꯨꯔꯤꯕ ꯅꯠꯇ꯭ꯔꯣ? ꯐꯤ ꯁꯨꯕꯗ ꯃꯤꯋꯥꯁꯨ ꯁꯪꯕꯥꯏ ꯁꯪꯕꯥꯏ ꯉꯥꯡꯅꯔꯝꯃꯅꯤꯅꯦ ꯍꯥ?" ꯇꯔꯨꯕꯤꯅ ꯈꯨꯝꯕ ꯅꯪꯗꯦ꯫ ꯃꯨꯕꯤꯅ ꯑꯣꯏꯅ, "ꯍꯥꯏꯁꯨ ꯍꯥꯏꯕꯅꯤ ꯇꯔꯨꯕꯤ, ꯅꯪꯕꯨ ꯅꯃꯥ ꯑꯁꯤꯅ ꯍꯥꯏꯕꯁꯨ ꯈꯔ ꯏꯜꯂꯨ ꯀꯩꯗꯧꯒꯦ? ꯅꯌꯨꯝ ꯄꯥꯟꯅꯤꯗ ꯈꯪꯂꯒ ꯑꯍꯜ ꯂꯃꯟꯅ ꯉꯥꯡꯕ ꯁꯛꯄꯁꯦ ꯀꯩꯗꯧꯕꯒꯤ ꯇꯥꯗ꯭ꯔꯤꯅꯣ? ꯅꯪꯕꯨ ꯄꯤꯛꯇ ꯄꯤꯛꯂꯤꯕ ꯑꯉꯥꯡꯁꯨ ꯅꯠꯇꯦ꯫ ꯚꯥꯞ ꯌꯥꯝꯅ ꯇꯥꯗꯕꯗꯣ ꯇꯧꯒꯅꯨꯅꯦ꯫" ꯇꯔꯨꯕꯤ ꯁꯨꯝ ꯉꯥꯡꯗꯨꯅ ꯂꯩꯔꯕꯗꯤ ꯁꯥꯎꯔꯛꯂꯅꯤ ꯍꯥꯏꯅ ꯀꯔꯤꯁꯨ ꯈꯨꯝꯗꯅ ꯃꯥꯒꯤ ꯃꯊꯧ ꯑꯗꯨ ꯇꯧꯔꯛꯏ꯫ ꯑꯁꯪꯕꯤ ꯍꯟꯕ ꯀꯧꯕ ꯂꯩꯇꯦ ꯑꯃꯨꯛꯁꯨ꯫ "ꯌꯦꯡꯉꯨ, ꯃꯁꯤꯒꯤ ꯑꯁꯤꯒꯨꯝꯕ ꯃꯤ ꯎꯁꯤꯠꯇꯕꯁꯤꯗꯅꯤ ꯑꯩꯅꯅꯦ ꯄ꯭ꯔꯥꯟꯁꯦ ꯄ꯭ꯔꯣꯛ ꯄ꯭ꯔꯣꯛ ꯆꯥꯛꯂꯤꯕꯁꯦ꯫ ꯃꯤꯅ ꯉꯥꯡꯂꯕꯁꯨ ꯃꯥ ꯈꯨꯝꯃꯣꯏ꯫ ꯑꯁꯤꯅ ꯐꯔꯣꯗꯅ ꯍꯥꯏꯕꯗꯨꯁꯨ ꯐꯠꯇꯦ꯫" ꯃꯨꯕꯤ ꯃꯆꯦꯕꯨ ꯈꯥꯝꯖꯤꯟꯒꯗ꯭ꯔꯥ ꯍꯥꯏꯔꯒ ꯃꯥꯅ ꯑꯗꯨꯝ ꯍꯦꯟꯅ ꯃꯩ ꯆꯨꯔꯛꯏ꯫ "ꯃꯤ ꯎꯁꯤꯠꯇ꯭ꯔꯤꯕ ꯀꯥꯏꯗꯨꯅꯤ ꯃꯥꯅ ꯇꯧꯔꯤꯕꯁꯤ ꯏꯆꯦ꯫ ꯃꯁꯦ, ꯃꯁꯝ ꯑꯁꯦ ꯐꯣꯏꯗꯠꯂꯨꯕ꯫ ꯑꯣ, ꯉꯥꯏꯔꯤꯕꯅꯤ ꯑꯩꯅ ꯃꯇꯥꯡ ꯆꯥꯕ꯫ ꯍꯦꯛ ꯐꯪꯕꯒꯅꯦ, ꯃꯁꯝꯁꯦ ꯈꯨꯗꯥꯡ ꯌꯦꯠꯂꯒ ꯐꯣꯏꯒꯗꯧꯔꯤꯕꯅꯤ꯫ ꯃꯅꯦꯝꯅ ꯄꯥꯝꯕꯤꯗꯕꯤ ꯑꯈꯨꯡꯕꯤ ꯃꯥꯅ꯫ ꯍꯦ ꯍꯦ, ꯏꯆꯥꯗ ꯀꯥꯁꯨ ꯎꯁꯤꯠꯇꯦꯅꯦ ꯃꯥ꯫ ꯃꯁꯦ, ꯃꯃꯥ ꯃꯄꯥꯗꯣ ꯅꯥꯇꯩ ꯀꯌꯥ ꯆꯥꯔꯝꯃꯣꯏ꯫ ꯃꯁꯝ ꯑꯁꯦ ꯐꯣꯏꯗꯠꯇꯨꯅ ꯊꯥꯈꯣ ꯌꯥꯗ꯭ꯔꯣ?" ꯇꯔꯨꯕꯤ ꯑꯅꯤꯗꯨꯅ ꯉꯥꯡꯅꯔꯤꯕꯗꯨ ꯇꯥꯗꯨꯅ ꯂꯩꯕ ꯉꯝꯂꯛꯇ꯭ꯔꯦ꯫ ꯇꯔꯨꯕꯤ ꯁꯥꯎꯅꯤꯡꯕꯅ ꯂꯣꯏꯔꯦ꯫ ꯇꯔꯨꯕꯤ ꯁꯥꯎꯗꯅ ꯏꯟꯊꯤꯖꯅ ꯍꯥꯏꯔꯛꯏ, "ꯏꯟꯗꯣꯝꯆꯥ, ꯏꯃꯥ, ꯇꯣꯛꯄꯤꯔꯣ꯫ ꯉꯥꯡꯅꯔꯤꯕꯗꯣ ꯑꯩ ꯇꯥꯕ ꯍꯩꯕ ꯉꯝꯗ꯭ꯔꯦ꯫" ꯏꯟꯗꯣꯝꯆꯥꯁꯨ ꯃꯤꯒꯤ ꯈꯣꯏ ꯃꯍꯨꯝꯗ ꯆꯩꯅ ꯆꯛ ꯆꯛ ꯊꯤꯟꯕꯒꯤ ꯊꯕꯛꯁꯦ ꯂꯦꯞꯄꯤꯔꯣ꯫" ꯑꯁꯪꯕꯤꯅ ꯑꯣꯏꯅ, "ꯑꯩꯅ ꯂꯦꯞꯇ꯭ꯔꯕꯗꯤ ꯀꯩꯗꯧꯗꯧꯔꯤꯕ, ꯍꯥ? ꯆꯛ ꯆꯛ ꯊꯤꯟꯕꯒ ꯅꯠꯇꯦ, ꯁꯦ ꯁꯦ, ꯃꯁꯥꯋꯣ ꯃꯔꯦꯡꯋꯣ ꯄꯨꯂꯞ ꯆꯩꯁꯥꯡ ꯑꯃꯅ ꯀꯟꯊꯒꯗꯧꯔꯤꯕꯅꯤ, ꯈꯪꯉꯕ? ꯀꯟꯊꯒꯗꯧꯔꯤꯕ꯫" "ꯇꯥꯅꯤꯡꯗꯦꯗ ꯏꯃꯥ, ꯅꯣꯡꯉꯥꯟꯕꯗꯒꯤ ꯅꯨꯃꯤꯠ ꯇꯥꯕ ꯐꯥꯎꯕ ꯀꯔꯤ ꯀꯩꯗꯧꯔꯒ ꯈꯠꯅꯕ ꯍꯧꯁꯤꯒꯦ ꯍꯥꯏꯅ ꯉꯥꯏꯗꯨꯅ ꯊꯤꯔꯒ ꯂꯩꯕ ꯑꯣꯏꯅ ꯍꯦꯛ ꯇꯧꯔꯗꯅ꯫" ꯑꯁꯪꯕꯤ ꯃꯈꯣꯡ ꯑꯗꯨ ꯊꯤꯟꯗꯨꯅ, "ꯃꯁꯦ, ꯃꯁꯦ, ꯃꯆꯤꯟ ꯑꯁꯦ ꯎꯔꯕ? ꯑꯩꯒꯤ ꯆꯤꯟꯊꯛ ꯑꯁꯤꯗ ꯍꯪꯒꯠ ꯍꯪꯒꯠꯇꯅꯅꯦ ꯃꯥꯅ ꯈꯨꯝꯒꯗꯧꯔꯤꯕꯁꯦ꯫ ꯑꯩꯁꯦ, ꯑꯩ ꯆꯥꯛꯑꯦꯗ꯫" ꯃꯨꯕꯤꯃꯥꯁꯨ ꯇꯧꯒꯦ ꯌꯥꯎꯅ, "ꯍꯦ ꯇꯔꯨꯕꯤ, ꯅꯪ ꯑꯩꯈꯣꯏꯁꯦ ꯀꯔꯤꯅꯦꯅ ꯈꯜꯂꯤ, ꯍꯥ? ꯑꯩ ꯑꯃ ꯂꯩꯔꯤ ꯍꯥꯏꯕꯁꯤ ꯅꯪ ꯀꯔꯤꯃꯠꯇ ꯎꯗꯦ ꯅꯠꯇ꯭ꯔꯥ? ꯏꯟꯗꯣꯝꯆꯥꯁꯨ ꯉꯥꯏ, ꯂꯥꯛꯄꯒ ꯏꯃꯨꯡꯁꯤꯗ ꯃꯩ ꯍꯦꯛꯇ ꯆꯨꯕꯤ꯫ ꯉꯁꯤꯗꯒꯤ ꯋꯥ ꯅꯠꯇꯦ, ꯑꯔꯥꯛꯄ ꯈꯨꯗꯤꯡꯒꯤꯅꯤ꯫" ꯑꯁꯪꯕꯤꯅ ꯑꯣꯏꯅ ꯈꯨꯝꯂꯛꯏ, "ꯀꯔꯤ? ꯅꯪꯒꯨꯝꯕꯤꯅꯁꯨ ꯑꯩꯒꯤ ꯏꯅꯥꯎꯗ ꯑꯗꯨꯝꯅ ꯉꯥꯡꯕ ꯌꯥꯕ꯭ꯔꯣ?" ꯑꯁꯤ ꯍꯥꯏꯔꯒ ꯇꯔꯨꯕꯤ ꯃꯃꯥꯏ ꯑꯗꯨꯗ ꯈꯨꯄꯥꯛꯅ ꯊꯥꯖꯤꯜꯂꯛꯏ꯫ "ꯈꯪꯕ꯭ꯔꯥ ꯅꯪ? ꯅꯆꯤꯟꯗꯨ ꯈꯨꯝꯈꯣꯗꯅ, ꯈꯨꯝꯈꯣꯕ꯫ ꯅꯪꯅꯦ, ꯑꯩꯉꯣꯟꯗꯒꯤ ꯍꯦꯟꯗꯣꯛꯇꯅ ꯌꯨꯝꯗ ꯂꯥꯛꯄ ꯃꯤꯗ ꯐꯥꯎꯕꯗ ꯍꯧꯔꯦꯅꯦ ꯅꯪ꯫" ꯇꯔꯨꯕꯤ ꯁꯥꯎꯅꯤꯡꯕꯅ ꯈꯝ ꯊꯦꯡꯈ꯭ꯔꯦ꯫ ꯂꯩꯀꯥꯏꯒꯤ ꯃꯤꯅꯒ ꯉꯥꯡꯅꯔꯛꯄꯒꯤ ꯁꯥꯎꯅꯤꯡꯕꯅꯦ꯫ ꯀꯔꯤꯗꯤ ꯍꯪꯂꯨꯔꯅꯤ? ꯑꯗꯨꯕꯨ ꯃꯥ ꯈꯨꯝꯗꯦ꯫ ꯃꯨꯕꯤ ꯑꯃꯨꯛꯀꯁꯨ, "ꯃꯁꯤꯇ ꯊꯣꯛꯅꯅꯕ ꯁꯤꯜꯂꯤꯕ ꯅꯠꯇ꯭ꯔꯣ? ꯌꯦꯡꯉꯣꯏ, ꯏꯟꯗꯣꯝꯆꯥ ꯋꯥ ꯍꯥꯏꯒꯦ꯫ ꯅꯪ ꯌꯨꯝꯁꯤꯗꯅꯦ ꯅꯨꯡꯉꯥꯏꯅ ꯂꯩꯕ ꯐꯪꯒꯅꯤ ꯍꯥꯏꯕꯗꯨꯗꯤ ꯈꯜꯂꯨꯔꯅꯨ꯫ ꯀꯩꯗꯧꯔꯨꯅꯤ? ꯅꯅꯦꯝꯅ ꯅꯪꯕꯨ ꯍꯟꯅ ꯐꯥꯎꯕ ꯌꯦꯡꯕꯤꯕꯁꯨ ꯅꯠꯇꯦ, ꯄꯥꯝꯕꯤꯕꯁꯨ ꯅꯠꯇꯦ꯫ ꯅꯪꯕꯨ ꯃꯤꯒꯤ ꯃꯃꯥꯡꯗ ꯏꯀꯥꯏꯗ꯭ꯔꯣ? ꯅꯃꯥꯏꯗꯣ ꯑꯁꯨꯛ ꯌꯥꯝꯅ ꯊꯤꯅ ꯊꯤꯅ ꯁꯥ ꯁꯟꯅ ꯉꯥꯡꯕꯗꯧꯅ ꯉꯥꯡꯂꯤꯕꯁꯦ, ꯏꯀꯥꯏꯕ ꯀꯔꯤꯃꯠꯇ ꯈꯪꯗ꯭ꯔꯤꯕꯗꯨꯕꯨ ꯀꯔꯤꯒꯤꯅꯣ? ꯅꯤꯡꯊꯤꯅ ꯍꯥꯏꯔꯤꯕꯁꯤꯅꯤ꯫ ꯍꯌꯦꯡꯃꯛ, ꯍꯣꯔꯦꯟꯃꯛ ꯅꯪꯅꯦ ꯌꯨꯝꯁꯦ ꯊꯥꯗꯣꯛꯇꯨꯅ ꯆꯠꯈꯣ꯫ ꯅꯪ ꯍꯦꯛ ꯆꯠꯈꯤꯕꯒ ꯊꯣꯏꯕꯕꯨ ꯅꯨꯄꯤ ꯑꯃꯒ ꯂꯨꯍꯣꯡꯒꯗꯧꯔꯤꯕꯅꯤ꯫ ꯅꯪ ꯂꯩꯗꯨꯅ ꯃꯧꯗꯨꯁꯨ ꯂꯥꯛꯑꯣ ꯍꯥꯏꯕ ꯌꯥꯗ꯭ꯔꯦ꯫ ꯅꯤꯡꯊꯤꯅ ꯍꯥꯏꯔꯤꯁꯤꯅꯤ꯫ ꯃꯁꯤꯗ ꯌꯥꯗ꯭ꯔꯕ? ꯅꯃꯥꯒꯤ ꯈꯨꯄꯥꯛ ꯑꯗꯨꯗ ꯅꯠꯇꯦꯀꯣ ꯊꯥꯔꯛꯀꯗꯧꯔꯤꯕꯁꯦ꯫ ꯍꯥꯏꯔꯤꯕꯁꯦ ꯅꯪ ꯚꯥꯞ ꯇꯥꯎ꯫ ꯅꯪꯕꯨ ꯅꯨꯡꯁꯤꯗꯨꯅ ꯏꯟꯗꯣꯝꯆꯥꯅ ꯍꯥꯏꯔꯤꯕꯅꯤ꯫" ꯇꯔꯨꯕꯤ ꯈꯨꯝꯗꯦ, ꯃꯄꯤ ꯑꯣꯔꯣ ꯑꯣꯔꯣ ꯇꯥꯗꯨꯅ ꯁꯨꯝ ꯂꯩ꯫ ꯑꯁꯪꯕꯤꯅ ꯑꯃꯨꯛꯀꯁꯨ, "ꯎꯔꯕ꯭ꯔꯥ? ꯃꯄꯤꯗꯣ ꯇꯥꯁꯤꯟꯅꯔꯤꯕꯁꯤ꯫ ꯉꯥꯡꯗ ꯉꯥꯡꯉꯨꯔꯗꯤ ꯁꯤ ꯉꯥꯛꯇꯅꯤ꯫ ꯑꯗꯨꯒ ꯃꯋꯥꯁꯦ ꯍꯦꯛ ꯂꯥꯛꯄꯒꯅ ꯁꯨꯖꯥ ꯁꯨꯖꯥ ꯃꯅꯥꯀꯣꯡ ꯑꯁꯤꯗ ꯀꯥꯝꯒꯗꯧꯔꯤꯕꯅꯤ꯫ ꯏꯆꯥꯅꯨꯄꯥꯁꯤ ꯃꯥ ꯂꯧꯔꯨꯗꯅ ꯄꯨꯡꯃꯥꯡ ꯃꯥꯡꯉꯕꯅꯤ꯫ ꯃꯃꯥ ꯑꯩꯅ ꯍꯥꯏꯕꯗ ꯌꯥꯗꯨꯅ ꯏꯟꯗꯨꯅ ꯂꯥꯛꯂꯤꯕꯅꯤ꯫ ꯃꯥꯒ ꯍꯦꯛ ꯊꯦꯡꯅꯔꯨꯕꯗꯒꯤꯅꯦ ꯄꯨꯡꯁꯨꯝ ꯁꯨꯝꯈ꯭ꯔꯦ꯫ ꯄꯨꯡꯃꯥꯡ ꯍꯦꯛ ꯃꯥꯡꯉꯕꯅꯤ꯫" ꯇꯔꯨꯕꯤ ꯁꯨꯝ ꯇꯥꯗꯨꯅ ꯂꯩꯕ ꯉꯝꯗ꯭ꯔꯗꯨꯅ ꯏꯃꯨꯡꯗ ꯆꯪꯈꯤ꯫ ꯑꯁꯪꯕꯤꯅ, "ꯇꯁ, ꯉꯁꯤꯗꯤ ꯏꯆꯤꯟꯁꯦ ꯄꯦꯟꯅ ꯉꯥꯡꯉꯦꯗꯅ꯫ ꯅꯍꯥꯟꯈꯩꯗꯤ ꯃꯈꯨꯠ ꯑꯁꯦ ꯍꯜꯂꯛꯀꯅꯤ ꯈꯟꯗꯨꯅ ꯀꯤꯗꯅ ꯑꯩꯁꯨ ꯉꯥꯡꯗꯕꯅꯤ꯫ ꯉꯁꯤꯗꯤ ꯅꯪ ꯂꯩꯗꯅ ꯉꯥꯡꯉꯦꯁꯦ꯫ ꯏꯆꯦꯁꯦ ꯁꯤꯡꯗꯤ ꯁꯤꯡꯉꯤꯖꯥꯠꯅꯤ꯫ ꯑꯗꯨꯕꯨꯅꯤ ꯏꯆꯦ, ꯑꯩ ꯂꯩꯔꯤꯉꯩꯗ ꯐꯨꯕꯅ ꯐꯨꯕꯅꯤ꯫ ꯑꯩꯒ ꯂꯩꯇ꯭ꯔꯤꯉꯩꯗ ꯐꯨꯂꯥꯛꯎꯅꯨꯀꯣ꯫ ꯃꯄꯥꯝꯕꯣꯝ ꯑꯁꯦ ꯐꯅ ꯆꯥꯎꯅ ꯎꯏ꯫ ꯅꯝꯁꯤꯟꯖꯈꯤꯖꯅꯤ꯫ ꯑꯣ, ꯑꯗꯨꯅꯕꯨ ꯑꯩꯁꯨ ꯅꯪ ꯂꯩꯔꯤꯉꯩꯁꯤꯗ ꯐꯨꯍꯧꯔꯤꯁꯤꯅꯤ꯫ ꯑꯩꯅꯦ ꯈꯔ ꯇꯣꯏꯅ ꯂꯥꯛꯀꯦ꯫ ꯑꯩꯈꯣꯏ ꯑꯅꯤ ꯆꯪꯗꯅ ꯍꯦꯛꯇ ꯅꯩꯈꯥꯏꯁꯤ꯫ ꯃꯗꯨꯗ ꯃꯥꯅ ꯀꯌꯥꯝ ꯀꯨꯏꯅ ꯌꯨꯝ ꯑꯁꯤꯗ ꯂꯩꯕ ꯉꯝꯕꯒꯦ ꯍꯥꯏꯕꯗꯣ ꯌꯦꯡꯒꯦ꯫ ꯑꯗꯨꯅꯤ, ꯑꯗꯨꯅꯤ, ꯃꯁꯤꯗ ꯆꯠꯈ꯭ꯔꯒ ꯑꯩꯁꯦ ꯄꯨꯡꯄꯦꯟ ꯍꯦꯛ ꯄꯦꯜꯂꯅꯤ꯫ ꯑꯗꯨꯕꯨ ꯏꯆꯦ, ꯑꯅꯝꯗꯤ ꯐꯅ ꯀꯟꯅ ꯎꯏꯗ, ꯄꯥꯛ ꯆꯠꯂꯨ ꯍꯥꯏꯕ ꯌꯥꯒꯗꯕ ꯃꯥꯟꯗꯦ꯫" "ꯑꯦ, ꯌꯥꯅꯤ, ꯌꯥꯅꯤ꯫ ꯑꯁꯪꯕꯤ ꯑꯩꯅ ꯑꯣꯠꯀꯦ ꯌꯥꯎꯅ ꯑꯣꯠꯂꯕꯅꯤ꯫ ꯃꯥ ꯀꯌꯥꯝ ꯀꯨꯏꯅ ꯂꯩꯒꯦ ꯌꯦꯡꯒꯦ꯫" ꯑꯅꯤꯗꯣ ꯑꯐꯕ ꯋꯥꯔꯤ ꯑꯃꯠꯇ ꯍꯥꯏꯅꯗꯦ, ꯉꯥꯡꯅꯗꯦ꯫ ꯇꯔꯨꯕꯤ ꯃꯥꯅ ꯀꯌꯥꯝ ꯌꯥꯝꯅ ꯂꯥꯜꯂꯨꯔꯕꯅꯣ, ꯀꯥꯏꯔꯨꯔꯕꯅꯣ ꯈꯪꯗꯦ, ꯃꯅꯦꯝꯅ ꯑꯗꯨꯛ ꯅꯨꯡꯁꯤꯗ꯭ꯔꯤꯕ, ꯄꯥꯝꯗ꯭ꯔꯤꯕꯗꯣ꯫ ꯃꯨꯕꯤ ꯉꯥꯡꯕ ꯌꯥꯕ ꯉꯥꯡꯂꯝꯂꯒ ꯆꯠꯈ꯭ꯔꯦ꯫ ꯑꯁꯨꯝꯅ ꯃꯥꯅ ꯇꯧꯔꯤꯕ ꯑꯁꯤ ꯉꯁꯤꯗ ꯅꯠꯇꯦ꯫ ꯅꯣꯡꯃꯇ ꯂꯥꯛꯄ ꯑꯁꯤꯗ ꯑꯐ ꯅꯨꯡꯉꯥꯏ ꯍꯥꯏꯔꯕ ꯅꯠꯇꯦ꯫ ꯇꯔꯨꯕꯤ ꯅꯨꯃꯤꯗꯥꯡꯒꯤ ꯆꯥꯛ ꯉꯟꯅ ꯊꯣꯡꯗꯨꯅ ꯊꯝꯃꯤ꯫ ꯊꯣꯏꯕ ꯍꯜꯂꯛꯄꯗ ꯇꯔꯨꯕꯤ ꯇꯨꯝꯗꯨꯅ ꯂꯩꯔꯝꯕ ꯑꯗꯨꯗ, "ꯇꯔꯨ, ꯇꯔꯨ, ꯀꯩꯗꯧꯔꯒꯦ? ꯅꯪꯕꯨ ꯅꯁꯥ ꯉꯝꯗ꯭ꯔꯕꯣ?" ꯇꯔꯨꯕꯤ ꯇꯞꯅ ꯍꯧꯒꯠꯂꯛꯏ꯫ ꯊꯣꯏꯕ ꯃꯄꯤ ꯍꯣꯡ ꯍꯣꯡꯗꯨꯅ, "ꯅꯪꯕꯨ ꯆꯥꯛ ꯑꯝꯇ ꯊꯣꯡꯗ꯭ꯔꯕꯣ?" "ꯊꯣꯡꯉꯤ, ꯂꯣꯏꯔꯦ꯫" "ꯏꯃꯥꯗꯤ ꯎꯗꯦ, ꯍꯜꯂꯛꯇ꯭ꯔꯤꯕꯣ?" "ꯍꯜꯂꯛꯑꯦ꯫" "ꯀꯥꯏ ꯆꯠꯈ꯭ꯔꯒꯦ?" "ꯊꯣꯛꯈꯤꯕꯅꯤ꯫" ꯇꯔꯨꯕꯤꯗꯨ ꯍꯥꯏꯔꯤ ꯉꯥꯡꯂꯤꯕꯗꯨ ꯈꯛꯇ ꯈꯨꯝꯃꯤ꯫ ꯊꯣꯏꯕ ꯈꯪꯉꯤ, ꯀꯔꯤꯒꯨꯝꯕ ꯑꯃ ꯁꯣꯏꯗꯅ ꯇꯧꯔꯝꯂꯅꯤ ꯍꯥꯏꯕ꯫ ꯊꯣꯏꯕ ꯇꯔꯨꯕꯤꯒꯤ ꯃꯇꯧ ꯑꯗꯨꯗ ꯑꯃꯨꯛꯁꯨ ꯍꯪꯂꯛꯏ, "ꯏꯟꯗꯣꯝꯆꯥ ꯂꯥꯛꯑꯝꯕ꯭ꯔꯥ?" "ꯍꯣꯏ꯫" "ꯀꯩ ꯀꯩ ꯍꯥꯏꯔꯝꯃꯤ?" "ꯀꯩꯁꯨ ꯍꯥꯏꯔꯝꯗꯦ꯫" "ꯏꯃꯥꯒ ꯈꯠꯅꯕ꯭ꯔꯥ?" "ꯈꯠꯅꯗꯦ꯫" "ꯑꯗꯨꯒ ꯀꯔꯤꯒꯤ ꯏꯁꯨꯛ ꯁꯨꯛꯇꯨꯅ ꯂꯩꯔꯤꯕ? ꯁꯦ, ꯑꯩꯉꯣꯟꯗ ꯋꯥ ꯂꯣꯠꯀꯅꯨ꯫ ꯅꯪꯒꯤ ꯅꯨꯡꯉꯥꯏꯇꯕ ꯄꯦꯟꯗꯕꯁꯤꯡꯗꯣ ꯑꯩꯉꯣꯟꯗ ꯂꯣꯏꯅ ꯍꯥꯏ꯫ ꯑꯩꯉꯣꯟꯗ ꯂꯣꯏꯅ ꯇꯝꯃꯨ꯫" ꯇꯔꯨꯕꯤ ꯇꯞꯅ, "ꯏꯃꯥꯒ ꯏꯟꯗꯣꯝꯆꯥꯒꯅ ꯅꯪꯕꯨ ꯅꯨꯄꯤ ꯑꯃ ꯊꯤꯅꯕ ꯍꯥꯏ꯫ ꯑꯩꯕꯨꯁꯨ ꯌꯨꯝꯗ ꯆꯠꯂꯣ ꯍꯥꯏ꯫ ꯑꯩ ꯆꯠꯂꯒꯦ꯫" ꯑꯩꯅ ꯑꯁꯨꯛ ꯌꯥꯝꯅ ꯍꯣꯠꯅꯕꯁꯦ ꯏꯃꯥꯅ ꯄꯦꯟꯕ ꯉꯝꯗ꯭ꯔꯕ ꯃꯥꯜꯂꯤ꯫ ꯂꯩꯀꯥꯏ ꯃꯤꯅꯁꯨ ꯌꯥꯝꯅ ꯍꯥꯏꯔꯛꯏ꯫ ꯑꯩ ꯃꯌꯥꯝꯒꯤ ꯃꯥꯡꯗ ꯌꯥꯝ ꯏꯀꯥꯏꯖꯩ꯫" ꯑꯁꯤ ꯍꯥꯏꯔꯒ ꯇꯔꯨꯕꯤ ꯍꯤꯛ ꯍꯤꯛ ꯀꯞꯂꯛꯏ꯫ ꯊꯣꯏꯕ ꯅꯣꯛꯐꯦꯠ ꯇꯧꯅ ꯇꯔꯨꯕꯤꯕꯨ ꯆꯦꯠꯅ ꯀꯣꯟꯁꯤꯜꯂꯛꯏ, ꯑꯗꯨꯒ, "ꯑꯉꯥꯎꯕꯤꯁꯤꯗꯤ, ꯑꯗꯨꯒꯤꯗꯃꯛꯇ ꯅꯪꯅ ꯀꯞꯂꯤꯕ? ꯃꯈꯣꯏꯅ ꯅꯨꯄꯤ ꯊꯤꯔꯣ ꯍꯥꯏꯔꯒ ꯑꯩꯅ ꯅꯪꯕꯨ ꯊꯥꯗꯣꯛꯑꯒ ꯊꯤꯒꯗ꯭ꯔꯣ? ꯃꯣꯏꯅ ꯆꯠꯂꯣ ꯍꯥꯏꯔꯒ ꯅꯪꯅ ꯍꯦꯛꯇ ꯆꯠꯀꯗ꯭ꯔꯅꯦ? ꯅꯠꯇꯦ, ꯅꯪꯕꯨ ꯑꯩꯕꯨ ꯊꯥꯗꯣꯛꯇꯨꯅ ꯆꯠꯄ ꯉꯝꯒꯗ꯭ꯔꯣ? ꯍꯥꯏꯅꯤꯡꯕ ꯍꯥꯏꯁꯅꯨ, ꯑꯩ ꯂꯩꯔꯤꯁꯤꯗꯤ ꯅꯪꯒꯤꯗꯃꯛ꯫ ꯅꯣꯡꯃ ꯅꯠꯇ꯭ꯔꯒ ꯅꯣꯡꯃ ꯁꯣꯏꯗꯅ ꯋꯥꯈꯜ ꯇꯥꯔꯛꯈꯤꯒꯅꯤ꯫ ꯈꯥꯡꯉꯨ, ꯅꯪꯗꯤ ꯑꯈꯥꯡ ꯀꯟꯕꯤꯅꯤ꯫ ꯈꯥꯡꯕꯗꯨꯅ ꯅꯪꯒꯤ ꯅꯒꯨꯟ ꯌꯥꯝꯅ ꯍꯦꯟꯒꯠꯂꯤ꯫" ꯑꯁꯨꯝꯅ ꯇꯔꯨꯕꯤꯒꯤ ꯁꯣꯟꯊꯔꯛꯂꯕ ꯊꯃꯣꯏꯕꯨ ꯊꯣꯏꯕꯅ ꯍꯦꯛ ꯍꯦꯛ ꯊꯧꯅꯥ ꯍꯥꯞꯄꯤ꯫ ꯑꯁꯤꯒꯨꯝꯕ ꯃꯇꯧ ꯑꯁꯤꯅ ꯇꯔꯨꯕꯤꯅ ꯄꯨꯝꯅꯃꯛ ꯈꯥꯡꯗꯨꯅ ꯂꯩꯕ ꯉꯝꯂꯤꯕꯅꯤ꯫ ꯇꯔꯨꯕꯤ ꯉꯁꯤꯗꯤ ꯇꯁꯦꯡꯅ ꯊꯃꯣꯏ ꯑꯗꯨ ꯀꯥꯏꯈ꯭ꯔꯕꯅꯤ꯫ ꯑꯁꯪꯕꯤ ꯑꯌꯨꯛꯀꯤ ꯇꯟ ꯆꯥꯕ ꯊꯣꯛꯂꯛꯏ꯫ "ꯕꯦꯝꯃ, ꯃꯨꯈꯤꯌꯥ, ꯇꯟꯗꯣ ꯑꯍꯨꯝ ꯃꯔꯤꯗ ꯄꯤꯔꯛꯎ꯫" "ꯀꯔꯤꯅꯣꯅꯦ ꯏꯆꯦ, ꯇꯟꯕꯨ ꯑꯍꯨꯝ ꯃꯔꯤ ꯍꯥꯏꯔꯤꯁꯤꯕꯣ ꯆꯥꯕ ꯉꯝꯒꯗꯧꯔꯤꯕ꯭ꯔꯣ? ꯅꯠꯇꯦ, ꯆꯥꯛ ꯑꯝꯇ ꯆꯥꯗ꯭ꯔꯕ ꯍꯥꯏ ꯋꯥꯅꯤ꯫" "ꯍꯣ ꯏꯕꯦꯝꯃ, ꯑꯩꯈꯣꯏꯒꯤ ꯏꯃꯧ ꯐꯕꯅꯤꯅꯅꯦ, ꯌꯨꯝꯗ ꯆꯥꯛ ꯑꯝꯇ ꯆꯥꯕ ꯐꯪꯗ꯭ꯔꯦ꯫" "ꯀꯔꯤꯅꯣꯅꯦ ꯏꯆꯦ, ꯇꯔꯨꯕꯤꯕꯨ ꯆꯥꯛꯀ ꯊꯣꯡꯕ ꯍꯩꯇꯕ꯭ꯔꯣ?" "ꯍꯩ, ꯍꯩ, ꯃꯋꯥꯒꯤ ꯊꯣꯡꯕꯗꯤ ꯍꯩꯌꯦ, ꯑꯩꯒꯤꯗꯤ ꯌꯥꯗ꯭ꯔꯦ꯫ ꯑꯍꯜ ꯑꯃꯅ ꯆꯥꯒꯗꯧꯔꯤꯕꯅꯤ ꯀꯥꯏꯗꯣ ꯃꯥ ꯈꯪꯗ꯭ꯔꯦ꯫ ꯃꯣꯔꯣꯛꯁꯤꯅ ꯈꯨꯕꯥꯝ ꯈꯨꯕꯥꯝꯅꯤ ꯊꯥꯛꯏꯁꯦ꯫ ꯍꯥꯏꯗ ꯍꯥꯏꯔꯨꯔꯒꯅꯅꯦ, ꯁꯨꯡꯊꯥꯛ ꯑꯃꯨꯛ ꯊꯥꯛꯑꯣꯏ꯫ ꯑꯁ, ꯑꯉꯛꯄꯅꯤ ꯏꯕꯦꯝꯃ ꯃꯥꯅ ꯇꯧꯔꯤꯁꯦ꯫" "ꯇꯔꯨꯕꯤꯕꯨ ꯑꯗꯨꯝꯅꯀ ꯇꯧꯕ ꯍꯩꯕ꯭ꯔꯅꯦ ꯏꯆꯦ?" "ꯕꯦꯝꯃ, ꯅꯆꯤꯟ ꯊꯤ ꯍꯥꯏꯅꯤ, ꯍꯩꯈ꯭ꯔꯕꯖꯥꯠꯅꯤ꯫ ꯃꯥꯟꯗ꯭ꯔꯥ ꯃꯁꯛꯇꯨꯒꯗꯤ ꯏꯪꯖ ꯇꯞꯆꯕꯤ? ꯑꯩꯉꯣꯟꯗꯅ ꯑꯃ, ꯃꯤꯉꯣꯟꯗꯅ ꯑꯃ꯫ ꯀꯔꯤꯃꯨꯛ ꯍꯥꯏꯔꯨꯅꯤ? ꯃꯥꯅ ꯍꯩꯔꯤꯕ ꯁꯥꯟꯅꯔꯤꯕ ꯂꯤꯂꯥꯁꯤꯗꯤ꯫ ꯏꯆꯦꯁꯦ ꯂꯥꯏꯕꯛ ꯊꯤꯈ꯭ꯔꯦ꯫ ꯅꯍꯥꯟꯃꯨꯛꯀꯤ ꯃꯄꯣꯛꯇ ꯀꯔꯤ ꯀꯔꯝ ꯇꯧꯔꯨꯗꯨꯅ ꯃꯥꯒꯨꯝꯕꯤ ꯏꯃꯧ ꯐꯪꯂꯤꯕꯅꯣ ꯈꯪꯗꯦ꯫ ꯏꯁ, ꯑꯩꯈꯣꯏꯗꯤ ꯃꯥꯁꯦ ꯐꯩ ꯍꯥꯏꯅꯔꯤ ꯄꯣꯠꯅꯤ꯫ ꯏꯪꯅ ꯃꯔꯣꯜ ꯑꯃ ꯇꯞꯂꯤꯕ, ꯃꯤꯀꯧ ꯃꯤꯔꯝꯅꯒ ꯐꯔꯤꯕ꯫ ꯑꯣ, ꯉꯁꯤꯅꯦ ꯏꯆꯦ ꯋꯥ ꯑꯃ ꯍꯥꯏꯒꯦ꯫ ꯃꯤꯅꯕꯨ ꯃꯇꯣꯏꯅ ꯃꯆꯤꯟꯁꯦ ꯑꯣꯀꯥꯛ ꯊꯨꯝꯂꯕ, ꯉꯥꯡꯕ ꯁꯛꯄ ꯍꯩꯔꯕ, ꯃꯗꯨꯒꯤ ꯃꯤꯗꯣ ꯁꯨꯡꯊꯥ ꯍꯦꯛ ꯊꯥꯖꯔꯨꯔꯅꯨ꯫ ꯃꯅꯨꯡꯗꯅꯦ ꯍꯨ ꯄꯨꯔꯕꯅꯤ ꯄꯨꯔꯕ꯫ ꯑꯩꯈꯣꯏꯒꯨꯝꯅ ꯕꯥ ꯕꯥ ꯉꯥꯡꯕꯁꯤꯅ ꯐꯕꯅꯤ ꯃꯤꯗꯤꯀꯣ꯫ ꯈꯪꯗ꯭ꯔꯦꯗ, ꯍꯧꯖꯤꯛꯀꯥꯟꯒꯤ ꯃꯧꯁꯤꯡꯁꯦ ꯑꯐꯕ ꯑꯝꯇ ꯍꯦꯛ ꯂꯩꯇꯦ꯫ ꯃꯅꯦꯝ ꯃꯀꯨꯕꯨ ꯄꯤꯖꯅꯤꯡꯗꯕ, ꯁꯦꯕꯥ ꯇꯧꯅꯤꯡꯗꯕ ꯉꯥꯛꯇ ꯉꯥꯏꯔꯦ꯫ ꯑꯣ, ꯃꯥꯅ ꯐꯠꯇꯕꯒꯤ ꯆꯥꯡꯕꯨ ꯉꯔꯥꯡ ꯏꯅꯥꯎꯅꯨꯄꯤ ꯂꯥꯛꯄꯗꯨ ꯐꯥꯎꯕꯗꯅꯦ ꯃꯆꯤꯟꯗꯣ ꯌꯧ ꯌꯧ ꯈꯨꯝꯃꯤꯕ, ꯆꯣꯡꯁꯤꯟ ꯆꯣꯡꯁꯤꯟꯗꯅ꯫ ꯑꯗꯒꯤꯗꯤ ꯈꯣꯏꯗꯧꯁꯦ ꯁꯥꯎꯅꯤꯡꯃꯟꯈ꯭ꯔꯗꯅꯅꯦ ꯃꯃꯥꯏꯗꯨꯗ ꯈꯨꯄꯥꯛꯅ ꯁꯦꯠ ꯁꯦꯠ ꯂꯥꯎꯅ ꯊꯥꯕꯅꯤ꯫ ꯃꯄꯤ ꯑꯣꯔꯣ ꯑꯣꯔꯣ ꯇꯥꯕ ꯃꯈꯩ ꯈꯥꯡꯉꯤ꯫ ꯈꯨꯠꯀꯗꯤ ꯍꯜꯂꯛꯇ꯭ꯔꯣ ꯃꯥ? ꯍꯟꯗꯦ, ꯍꯟꯗꯦ꯫ ꯍꯟꯕꯒ ꯉꯝꯕ ꯅꯠꯇꯦ꯫ ꯍꯟꯕꯨ ꯍꯜꯂꯛꯑꯕ ꯃꯁꯝꯗꯣ ꯄꯥꯏꯗꯨꯅ ꯁꯨꯖꯟꯒꯗꯧꯔꯤꯕꯅꯤ꯫ ꯑꯩꯁꯨ ꯑꯁꯪꯕꯤꯅꯤꯗꯅ ꯇꯧꯒꯗꯧꯔꯤꯕꯅꯤ꯫ ꯑꯁꯪꯕꯤ ꯃꯃꯧꯕꯨ ꯁꯕꯥꯛ ꯐꯥꯈꯩ ꯉꯥꯡꯉꯤ, ꯑꯐ ꯅꯨꯡꯉꯥꯏꯕ ꯑꯃꯠꯇ ꯍꯥꯏꯕꯤꯗꯦ꯫ ꯇꯔꯨꯕꯤꯅ ꯇꯧꯗꯕ ꯀꯌꯥ ꯑꯃꯁꯨꯅꯤ ꯃꯥꯅ ꯁꯦꯝꯖꯤꯟ ꯁꯥꯖꯤꯟꯗꯨꯅ ꯉꯥꯡꯂꯤꯕ꯫ ꯑꯁꯪꯕꯤ ꯉꯥꯡꯕ ꯌꯥꯕ ꯉꯥꯡꯂꯛꯏ꯫ ꯃꯆꯤꯟ ꯑꯗꯨ ꯄꯦꯜꯂꯦ ꯍꯥꯏꯔꯕ ꯀꯥꯟꯗꯗꯤ ꯃꯥꯅ ꯍꯦꯟꯖꯤꯜꯂꯛꯂꯤꯕ꯫ ꯑꯁꯪꯕꯤ ꯆꯠꯄ ꯌꯥꯕ ꯆꯠꯂꯨꯔꯒ ꯋꯥꯔꯕ꯭ꯔꯥ ꯈꯪꯗꯦ, ꯐꯃꯨꯡ ꯆꯪꯗꯨꯅ ꯇꯨꯝꯗꯨꯅ ꯂꯩꯈ꯭ꯔꯦ, ꯆꯥꯛꯀ ꯆꯥꯗꯕ ꯃꯈꯩ꯫ ꯇꯔꯨꯕꯤ ꯃꯅꯦꯝꯅ ꯆꯥꯛ ꯆꯥꯗꯕ ꯑꯗꯨꯗ ꯆꯪꯂꯛꯇꯨꯅ, "ꯏꯃꯥ, ꯏꯃꯥ, ꯆꯥꯛ ꯂꯣꯏꯔꯕꯅꯤ, ꯆꯥꯔꯣ꯫" "ꯆꯥꯔꯣꯏ꯫ ꯑꯩ ꯅꯪꯅ ꯊꯣꯡꯕ ꯆꯥꯛꯀ ꯆꯥꯕꯤꯒꯗꯕ ꯑꯁꯪꯕꯤ ꯅꯠꯇꯦ꯫" "ꯏꯃꯥꯅ ꯄꯥꯝꯖꯕ ꯆꯦꯡꯒꯨꯝ ꯄꯥꯛꯅꯝꯗꯣ ꯑꯗꯨꯁꯨ ꯇꯧꯔꯕꯅꯤ꯫" ꯑꯁꯪꯕꯤ ꯆꯦꯡꯒꯨꯝ ꯄꯥꯛꯅꯝ ꯄꯜꯂꯛꯄꯗꯨꯗ ꯃꯇꯤꯟ ꯑꯗꯨ ꯌꯣꯜꯂꯛꯏ꯫ ꯑꯗꯨꯕꯨ ꯑꯁꯪꯕꯤ ꯆꯥꯅꯤꯡꯗꯕ ꯁꯥꯗꯨꯅ, "ꯑꯣ, ꯅꯪꯅ ꯐꯅ ꯌꯥꯝꯅ ꯑꯩꯅ ꯅꯨꯡꯁꯤꯅꯕ, ꯑꯩꯅ ꯌꯥꯅꯕ ꯍꯣꯠꯅꯗꯨꯅꯁꯨ, ꯑꯩꯅ ꯅꯪꯕꯨꯅꯦ ꯀꯩꯗꯧꯅꯨꯡꯗ ꯌꯥꯒꯗꯕ, ꯌꯥꯕꯤꯒꯗꯕ ꯅꯠꯇꯦ꯫ ꯅꯪꯅ ꯌꯨꯝ ꯑꯁꯤꯗ ꯍꯦꯛ ꯂꯩꯔꯤꯕ ꯃꯈꯩ ꯑꯩꯅꯦ ꯆꯥꯛ ꯁꯨꯛꯆꯥ ꯆꯥꯔꯣꯏ, ꯆꯥꯔꯣꯏ ꯍꯥꯏꯔꯤꯁꯤꯅꯤ꯫" ꯇꯔꯨꯕꯤ ꯃꯅꯦꯝꯒꯤ ꯃꯇꯧꯗꯨꯗ ꯀꯞꯅꯤꯡꯕ ꯑꯃꯁꯨ ꯐꯥꯎꯔꯛꯏ꯫ ꯅꯨꯃꯤꯠ ꯅꯤꯅꯤ ꯍꯨꯝꯅꯤ ꯁꯨꯔꯦ ꯃꯥꯅ ꯆꯥꯛ ꯆꯥꯎ ꯍꯥꯏꯕ ꯌꯥꯔꯛꯇ꯭ꯔꯤꯕ꯫ ꯇꯔꯨꯕꯤ ꯃꯈꯣꯟ ꯑꯗꯨ ꯇꯅꯤꯛ ꯇꯅꯤꯛ ꯍꯥꯏꯔꯛꯏ, "ꯑꯩꯕꯨ ꯏꯃꯥꯅ ꯌꯥꯅꯅꯕ, ꯏꯃꯥꯅ ꯄꯦꯟꯅꯅꯕ ꯀꯩꯗꯧ ꯍꯥꯏꯕꯅꯣ ꯏꯃꯥ?" "ꯑꯣ, ꯅꯪꯅꯅꯦ ꯌꯨꯝꯁꯦ ꯍꯦꯛ ꯊꯥꯗꯣꯛꯇꯨꯅ ꯆꯠꯈꯤꯕ, ꯁꯤ ꯑꯣꯏꯔꯗꯤ ꯑꯩꯒꯤ ꯊꯃꯣꯏꯁꯦ ꯄꯦꯜꯂꯅꯤ꯫ ꯅꯪꯗ ꯆꯠꯄꯤꯈ꯭ꯔꯣꯅꯦꯍꯦ꯫ ꯑꯈꯨꯡꯕꯤ, ꯅꯃꯤꯠꯇ ꯅꯆꯥ ꯑꯃ ꯎꯕꯁꯨ ꯅꯠꯇꯦ꯫ ꯅꯪꯅ ꯏꯃꯨꯡ ꯑꯁꯤꯗ ꯂꯩꯔꯒ ꯀꯔꯤꯕꯨ ꯀꯥꯟꯅꯔꯤꯕꯒꯦ? ꯑꯩꯒꯤꯗꯤ ꯍꯥꯏꯔꯤꯁꯤꯅꯤ, ꯏꯆꯥ ꯃꯊꯟꯇꯅꯤ꯫ ꯁꯥꯒꯩ ꯙꯥꯔ ꯃꯨꯠꯄ ꯌꯥꯔꯣꯏ꯫ ꯀꯨꯏꯁꯤꯟꯗ꯭ꯔꯤꯉꯩ ꯑꯁꯤꯗꯅꯦ ꯊꯨꯅ ꯆꯠꯍꯧ꯫" ꯇꯔꯨꯕꯤ ꯃꯅꯦꯝꯒꯤ ꯑꯁꯤꯒꯨꯝꯕ ꯃꯇꯧ ꯑꯁꯤꯗꯅꯤ ꯃꯥꯒꯤ ꯃꯊ꯭ꯋꯥꯏ ꯑꯗꯨ ꯍꯦꯛ ꯍꯦꯛ ꯀꯥꯏꯔꯤꯕ꯫ ꯑꯇꯩ ꯊꯣꯏꯅ ꯍꯥꯏꯕꯗꯤ ꯃꯥ ꯈꯜꯂꯨꯗꯦ꯫ ꯃꯆꯥ ꯌꯥꯎꯗꯦ, ꯃꯆꯥ ꯄꯣꯛꯇꯕꯤꯅꯤ ꯍꯥꯏꯔꯛꯄ ꯃꯁꯤ ꯑꯣꯏꯔꯦ꯫ ꯇꯔꯨꯕꯤ ꯌꯨꯝꯌꯥꯏ ꯑꯗꯨꯗ ꯀꯞꯂꯛꯏ꯫ ꯑꯁꯪꯕꯤ ꯍꯟꯗꯦ, ꯑꯃꯨꯛꯁꯨ ꯍꯥꯏꯔꯛꯏ, "ꯍꯥꯏ, ꯅꯁꯛꯇꯣ ꯎꯅꯤꯡꯗꯦ, ꯆꯠꯈ꯭ꯔꯣ ꯆꯠꯂꯣ꯫ ꯅꯪꯅ ꯆꯠꯂꯣꯏ ꯍꯥꯏꯔꯒꯅ ꯑꯩ ꯑꯣꯏꯅ ꯆꯠꯈꯤꯒꯅꯤ꯫ ꯑꯩꯅꯦ, ꯅꯪꯒꯤ ꯅꯁꯛꯇꯣ ꯁꯨꯡꯎ ꯎꯅꯤꯡꯗꯦ꯫" ꯑꯁꯤ ꯍꯥꯏꯔꯒ ꯑꯁꯪꯕꯤ ꯇꯨꯝꯂꯝꯕꯗꯒꯤ ꯍꯧꯒꯠꯂꯛꯇꯨꯅ ꯃꯐꯤ ꯁꯦꯝꯖꯤꯟꯅꯩ꯫ ꯇꯔꯨꯕꯤ ꯀꯞꯇꯨꯅ, "ꯏꯃꯥ, ꯑꯗꯨꯝꯅ ꯇꯧꯕꯤꯒꯅꯨ꯫ ꯏꯃꯥꯅ ꯀꯔꯤꯒꯤ ꯌꯨꯝꯁꯦ ꯊꯥꯗꯣꯛꯇꯨꯅ ꯆꯠꯀꯅꯤ? ꯆꯠꯂꯕꯁꯨ ꯅꯃꯧ ꯆꯠꯆꯈꯤꯒꯦ꯫" "ꯍꯣ, ꯑꯗꯨꯅꯤꯗꯅ꯫ ꯑꯗꯨꯝꯅ ꯍꯥꯏꯌꯨ꯫ ꯆꯠꯂꯣ, ꯆꯠꯂꯣ, ꯍꯧꯖꯤꯛꯃꯛ ꯆꯠꯈ꯭ꯔꯣ, ꯆꯠꯂꯣ꯫" "ꯏꯃꯥ꯫" "ꯌꯥꯔꯦꯅꯦ, ꯌꯥꯔꯦꯅꯦ꯫ ꯏꯃꯥ ꯀꯥꯏꯅ ꯀꯧꯁꯤꯟꯅꯗꯨꯅ ꯑꯃꯨꯛ ꯂꯩꯔꯅꯨ꯫ ꯊꯣꯏꯕ ꯂꯥꯛꯄꯅ ꯍꯥꯟꯕ ꯇꯥꯔꯦ꯫ ꯆꯠꯂꯣ, ꯆꯠꯂꯣ, ꯅꯪꯗ ꯆꯠꯈ꯭ꯔꯣ꯫" ꯐꯅ ꯍꯥꯏꯗꯨꯅꯁꯨ ꯇꯔꯨꯕꯤ ꯃꯤꯅꯤ꯫ ꯃꯅꯦꯝꯕꯨ ꯐꯒꯗ꯭ꯔꯥ ꯍꯥꯏꯅ ꯊꯤꯅ ꯀꯌꯥ, ꯁꯥꯎꯕ ꯀꯌꯥ, ꯇꯞꯅ ꯀꯌꯥ, ꯃꯥꯇꯕꯨ ꯄꯦꯜꯂꯕꯗꯤ, ꯐꯔꯛꯂꯕꯗꯤ ꯍꯥꯏꯅ ꯍꯣꯠꯅꯖꯕꯅꯤ꯫ ꯑꯗꯨꯕꯨ ꯑꯁꯪꯕꯤ ꯐꯕ ꯀꯧꯕ ꯂꯩꯇꯦ꯫ ꯅꯣꯡꯃ ꯅꯣꯡꯃꯒꯤ ꯑꯗꯨꯝ ꯍꯦꯟꯒꯠꯂꯛꯏ꯫ ꯇꯝꯊꯤ ꯇꯝꯊꯤꯔꯕ ꯂꯥꯂꯣꯡ ꯀꯌꯥꯅꯤ ꯃꯥꯅ ꯆꯠꯊꯔꯛꯂꯤꯕ꯫ ꯇꯔꯨꯕꯤ ꯂꯨꯍꯣꯡꯕ ꯅꯨꯃꯤꯠꯇꯒꯤ ꯃꯄꯨꯔꯣꯏꯕꯒꯤ ꯈꯟꯗꯨꯅꯇ ꯂꯥꯛꯈꯤꯕꯅꯤ꯫ ꯑꯗꯨꯕꯨ ꯏꯃꯨꯡ ꯑꯗꯨꯗ ꯂꯩꯃꯤꯟꯅꯔꯤꯕ ꯃꯅꯦꯝ ꯑꯃꯅ ꯐꯠꯇ꯭ꯔꯕꯗ ꯑꯣꯠꯀꯦ ꯌꯥꯎꯅ ꯑꯣꯠꯂꯕꯗꯤ ꯀꯔꯝꯅ ꯈꯥꯡꯗꯨꯅ ꯂꯩꯔꯨꯒꯅꯤ? ꯊꯣꯏꯕ ꯃꯥꯗꯤ ꯅꯨꯃꯤꯗꯥꯡ ꯉꯥꯏꯍꯥꯛꯇꯅꯤ ꯍꯜꯂꯛꯇꯨꯅ ꯂꯩꯔꯤꯕ꯫ ꯃꯍꯥꯛꯇꯤ ꯆꯩꯅꯥ ꯑꯁꯤ ꯈꯪꯕ ꯅꯠꯇꯦ꯫ ꯇꯔꯨꯕꯤ ꯉꯁꯤꯗꯤ ꯈꯥꯡꯗꯨꯅ ꯂꯩꯕ ꯉꯝꯂꯛꯇ꯭ꯔꯦ꯫ ꯑꯔꯣꯏꯕ ꯑꯣꯏꯅ ꯌꯨꯝꯁꯦ ꯊꯥꯗꯣꯛꯇꯨꯅ ꯆꯠꯂꯒꯦ ꯈꯟꯗꯨꯅ ꯊꯣꯔꯛꯂꯦ꯫ ꯇꯔꯨꯕꯤ ꯃꯌꯨꯝꯗ ꯂꯥꯛꯏ꯫ ꯃꯃꯥ ꯏꯕꯦꯝꯃ ꯃꯆꯥ ꯂꯥꯛꯄ ꯑꯗꯨꯗ ꯈꯪꯅꯤꯡꯅ, "ꯏꯃꯥꯒꯤ ꯇꯔꯨꯕꯤ, ꯀꯩꯗꯧꯔꯦ? ꯅꯨꯃꯤꯠ ꯌꯨꯡꯕꯁꯤꯗ ꯏꯆꯥꯅ ꯂꯥꯛꯂꯕꯗꯤ? ꯅꯅꯝꯃꯒ ꯈꯟꯅꯔꯛꯄ꯭ꯔꯣ? ꯏꯃꯥꯗ ꯍꯥꯏꯌꯨ꯫" ꯇꯔꯨꯕꯤ ꯍꯣꯏ ꯃꯥꯏ ꯍꯥꯏꯗꯅ ꯀꯞꯊꯣꯔꯛꯏ꯫ ꯃꯃꯥ ꯏꯕꯦꯝꯃ ꯈꯪꯏ, ꯃꯆꯥꯕꯨ ꯑꯁꯪꯕꯤꯅ ꯄꯥꯝꯗꯦ ꯍꯥꯏꯕ, ꯌꯥꯗꯦ ꯍꯥꯏꯕ꯫ ꯕꯤꯅꯥ ꯀꯔꯤꯒꯨꯝꯕ ꯑꯃ ꯇꯧꯔꯝꯒꯅꯤ ꯈꯟꯗꯨꯅ ꯑꯃꯨꯛꯁꯨ, "ꯏꯃꯥꯒꯤ ꯇꯔꯨꯕꯤ, ꯀꯔꯤꯒꯤ ꯀꯞꯂꯤꯕꯅꯣ? ꯏꯃꯥ ꯂꯩꯔꯤꯁꯤꯗꯤ꯫ ꯍꯥꯏꯌꯨ, ꯃꯥꯅ ꯀꯔꯤ ꯍꯥꯏꯔꯛꯏꯅꯣ? ꯏꯆꯥꯅ ꯀꯩꯗꯧꯕꯒꯤ ꯀꯞꯂꯤꯕꯅꯣ? ꯏꯃꯥ ꯂꯩꯔꯤꯁꯤꯗꯤ꯫ ꯍꯥꯏꯌꯨ, ꯏꯆꯥꯗ ꯀꯅꯥꯅ ꯀꯔꯤ ꯍꯥꯏꯔꯛꯏꯅꯣ?" "ꯏꯃꯥ, ꯑꯩ ꯌꯨꯝꯁꯤꯗ ꯂꯩꯔꯒꯦ꯫ ꯑꯩ ꯌꯨꯝꯗ ꯑꯃꯨꯛ ꯍꯟꯅ ꯆꯠꯂꯔꯣꯏꯒꯦ꯫" "ꯍꯣꯏꯁꯦ, ꯍꯣꯏꯁꯦ, ꯏꯆꯥꯅ ꯄꯥꯝꯕꯗꯣ ꯇꯧꯔꯒ ꯂꯣꯏꯔꯦ꯫ ꯀꯔꯤꯒꯤ ꯏꯆꯥꯅ ꯋꯥꯈꯜ ꯁꯣꯟꯊꯔꯤꯕꯅꯣ? ꯁꯣꯟꯊꯒꯅꯨ꯫ ꯑꯩꯈꯣꯏ ꯑꯁꯨꯛ ꯌꯥꯝꯅ ꯂꯩꯔꯤꯁꯤꯗꯤ ꯃꯣꯏꯅ ꯄꯪꯇꯧ ꯇꯧꯕ ꯌꯥꯕ꯭ꯔꯣ? ꯂꯥꯛꯑꯣ, ꯂꯥꯛꯑꯣ, ꯏꯃꯥꯒ ꯏꯃꯨꯡꯗ ꯆꯪꯉꯁꯤ꯫ ꯅꯄꯥꯒ ꯄꯨꯟꯅ ꯀꯔꯤꯅꯣ ꯍꯥꯏꯕꯗꯣ ꯈꯟꯅꯔꯨꯔꯁꯤ꯫" ꯕꯤꯅꯥ ꯃꯆꯥꯕꯨ ꯏꯃꯨꯡꯗ ꯄꯨꯁꯤꯟꯗꯨꯅ ꯆꯪꯂꯛꯏ꯫ ꯏꯃꯨꯡ ꯑꯗꯨꯁꯨ ꯂꯣꯏꯅ ꯈꯪꯂꯤꯕꯅꯤ ꯃꯆꯥꯒꯤ ꯑꯣꯏꯔꯤꯕ ꯐꯤꯕꯝ꯫ ꯑꯗꯨꯕꯨ ꯑꯁꯪꯕꯤꯅ ꯅꯣꯡꯃꯇ ꯃꯆꯥꯕꯨ ꯂꯧꯁꯤꯟꯕꯤꯔꯛꯈꯤꯅꯤ, ꯌꯥꯔꯛꯈꯤꯅꯤ ꯈꯟꯗꯨꯅ ꯃꯆꯥꯗꯕꯨ ꯊꯦꯝꯗꯨꯅ ꯂꯥꯛꯂꯤꯕꯅꯤ꯫ ꯇꯔꯨꯕꯤ ꯋꯥ ꯄꯨꯝꯕ ꯂꯣꯏꯅ ꯇꯝꯂꯛꯏ꯫ ꯕꯤꯅꯥ ꯃꯩ ꯍꯧꯕ ꯃꯈꯩ ꯁꯥꯎꯗꯨꯅ, "ꯀꯔꯤ? ꯏꯆꯥ ꯑꯃ ꯂꯩꯅ ꯂꯩꯅ ꯅꯨꯄꯤ ꯑꯃ ꯊꯤꯔꯅꯤ ꯀꯥꯏꯅꯁꯨ ꯍꯥꯏꯕ꯫ ꯉꯔꯥꯡ ꯅꯍꯥꯟꯗ ꯂꯨꯍꯣꯡꯕꯗ ꯉꯥꯏꯔꯤ, ꯑꯗꯨꯒ ꯑꯉꯥꯡ ꯌꯥꯎꯗꯦ ꯀꯥꯏꯅꯁꯨ ꯕꯗꯅꯥꯝ ꯄꯤꯔꯤꯕ꯫ ꯃꯈ꯭ꯌꯥꯠ ꯑꯗꯨ ꯁꯦꯠꯀꯦ꯫ ꯍꯦ ꯍꯦ, ꯌꯥꯝꯅ ꯍꯦꯟꯖꯤꯜꯂꯛꯀꯗꯧꯔꯤꯅꯤ ꯃꯥ꯫ ꯐꯔꯛꯀꯗ꯭ꯔꯥ ꯐꯔꯛꯀꯗ꯭ꯔꯥ ꯍꯥꯏꯔꯒ ꯃꯥ ꯁꯨꯝ ꯁꯨꯝ ꯍꯦꯟꯖꯤꯜꯂꯛꯀꯗꯧꯔꯤꯕ꯫" ꯕꯤꯖꯣꯏ ꯕꯤꯅꯥꯅ ꯁꯥꯎꯒꯠꯂꯛꯄ ꯑꯗꯨꯗ, "ꯉꯥꯏꯈꯣ, ꯉꯥꯏꯈꯣ, ꯁꯥꯎꯒꯠꯈꯤꯅꯨ꯫ ꯀꯔꯤꯅꯣ ꯍꯥꯏꯅ ꯑꯃꯨꯛꯇ ꯈꯟꯅꯈꯤꯁꯤ꯫ ꯑꯁꯨꯝꯅ ꯇꯧꯔꯤꯕꯁꯤ ꯐꯅ ꯌꯥꯝꯃꯤ꯫ ꯀꯔꯤꯅꯣ ꯃꯈꯣꯏꯅ ꯄꯥꯝꯂꯤꯕ ꯑꯗꯨꯅ ꯃꯨꯟꯅ ꯑꯃꯨꯛꯇꯪ ꯍꯪꯕ ꯆꯪꯏ꯫ ꯄꯥꯝꯗ꯭ꯔꯒꯅ ꯂꯩꯕꯤꯗ꯭ꯔꯒ ꯂꯣꯏꯔꯦꯗꯅ, ꯏꯆꯥ ꯅꯍꯥꯅꯤ꯫ ꯀꯩꯗꯧꯕꯒꯤ ꯋꯥꯅ ꯂꯩꯔꯨꯅꯤ?" ꯕꯤꯅꯥ ꯁꯥꯎꯅ, "ꯀꯔꯤꯒꯤ ꯂꯩꯔꯣꯏꯗꯧꯔꯤꯕ? ꯅꯨꯄꯤꯕꯨ ꯂꯧꯅꯤꯡꯀꯥꯟꯗ ꯂꯧꯕ, ꯂꯧꯅꯤꯡꯗ꯭ꯔꯀꯥꯟꯗ ꯂꯧꯗꯕ, ꯃꯁꯤ ꯌꯥꯕ꯭ꯔꯣ? ꯃꯁꯤꯗꯩꯗꯤꯅꯦ, ꯑꯉꯝ ꯑꯉꯝꯕ ꯇꯧꯅꯔꯛꯂꯒꯗꯕꯅꯤ꯫" ꯕꯤꯅꯥ ꯃꯆꯥꯗ ꯑꯃꯨꯛ ꯑꯣꯟꯁꯤꯟꯗꯨꯅ, "ꯅꯪꯁꯨꯅꯤ, ꯅꯆꯤꯟꯗꯣ ꯈꯔ ꯈꯨꯝꯃꯣ꯫ ꯑꯩꯗꯤ ꯅꯍꯥꯟꯗꯒꯤ ꯍꯥꯏꯔꯤꯗꯨꯅꯤ, ꯌꯥꯗꯦ ꯍꯥꯏꯕ ꯑꯃ ꯈꯪꯍꯜꯂꯨ ꯍꯥꯏꯅ꯫ ꯃꯥꯅ ꯄꯪꯇꯧ ꯇꯧꯕ ꯌꯥꯕ꯭ꯔꯣ? ꯀꯔꯤ? ꯅꯍꯥꯟꯁꯨ ꯐꯨꯏ ꯍꯥꯏꯕꯗꯥꯏꯅꯦ? ꯃꯊꯪꯗꯤꯅꯦ, ꯃꯃꯥꯏꯗꯨꯗ ꯈꯨꯄꯥꯛꯇꯨꯅ ꯑꯣꯟ ꯑꯣꯟꯗꯅ ꯊꯥꯖꯤꯜꯂꯨ꯫ ꯍꯅꯨꯕꯤ ꯃꯃꯪ ꯃꯈꯨꯠꯅ ꯂꯥꯝꯕ ꯐꯪꯂꯕꯤ ꯃꯥꯅ ꯀꯔꯤꯒꯤ ꯑꯗꯨꯛ ꯌꯥꯝꯅ ꯍꯦꯜꯍꯜꯂꯤꯕꯅꯣ? ꯃꯤ ꯍꯥꯏꯕ ꯖꯥꯠꯁꯦ ꯄꯪꯐ ꯐꯗꯣꯛꯄꯁꯨ ꯌꯥꯕ ꯅꯠꯇꯦ꯫ ꯃꯊꯪ ꯍꯧꯔꯛꯂꯕꯗꯤꯅꯦ, ꯅꯆꯤꯟꯗꯣ ꯈꯨꯝ꯫ ꯏꯁ, ꯏꯁ, ꯆꯥꯛꯀ ꯆꯥꯗꯦ ꯀꯥꯏꯅ꯫ ꯃꯊꯪꯗꯤꯅꯦ, ꯍꯨꯗꯣ ꯑꯣꯏꯅ ꯍꯥꯞꯆꯤꯜꯂꯨ꯫ ꯑꯗꯨꯒꯅꯦ, ꯃꯈꯌꯥꯠꯇꯨꯗ ꯏꯟꯁꯤꯜꯂꯨ꯫" "ꯉꯥꯏꯈꯣ, ꯉꯥꯏꯈꯣ, ꯇꯞꯊꯈꯣ꯫ ꯑꯗꯨꯁꯨ ꯇꯧꯕ ꯌꯥꯕ ꯅꯠꯇꯦꯅꯦ꯫ ꯃꯥꯒꯤꯁꯨ ꯃꯥꯒꯤ ꯑꯅꯤꯡꯕ ꯑꯄꯥꯝꯕ ꯑꯃ ꯁꯣꯏꯗꯅ ꯂꯩꯔꯝꯒꯅꯤ꯫ ꯃꯗꯨꯅ ꯇꯧꯔꯤꯕ ꯑꯣꯏꯔꯝꯒꯅꯤ꯫ ꯃꯗꯨꯅꯅꯦ, ꯀꯔꯤꯅꯣ ꯍꯥꯏꯕꯗꯣ ꯈꯟꯅꯈꯤꯁꯤ꯫" ꯃꯃꯧ ꯑꯗꯨꯅ ꯑꯃꯨꯛ, "ꯀꯔꯤꯒꯤ ꯑꯅꯤꯡꯕ ꯑꯄꯥꯝꯕꯅꯣ? ꯃꯥꯒꯤꯗꯣ ꯇꯧꯒꯦ ꯌꯥꯎꯅ ꯇꯧꯔꯤꯕꯅꯤ꯫ ꯐꯠꯇꯕꯒꯤ ꯍꯧꯅꯕꯤꯅꯤ, ꯃꯤ ꯐꯠꯇꯕꯒꯤ꯫ ꯃꯗꯨꯒꯨꯝꯕꯗꯨꯗꯤꯅꯦ, ꯆꯩ ꯋꯥꯠꯇꯨꯅ ꯇꯧꯔꯤꯕꯅꯤ꯫ ꯑꯗꯒꯤ ꯊꯣꯏꯕ ꯃꯥꯁꯨꯅꯤ꯫ ꯃꯃꯥꯗꯨꯅ ꯇꯧꯔꯤꯕ ꯃꯃꯥꯒꯤ ꯁꯥꯖꯠ ꯑꯗꯣ ꯃꯥ ꯀꯔꯤꯒꯤ ꯈꯪꯗꯦ? ꯅꯨꯄꯥ ꯃꯥꯁꯨꯅꯤ꯫ ꯏꯃꯨꯡ ꯑꯃ ꯏꯪꯅ ꯆꯤꯛꯅ ꯁꯥꯟꯇꯤ ꯂꯩꯕ ꯍꯥꯏꯕꯁꯦ ꯅꯨꯄꯥ ꯃꯥꯒꯤꯁꯨ ꯌꯥꯝꯅ ꯆꯥꯎꯕ ꯃꯊꯧꯅꯤ꯫ ꯑꯗꯨꯗꯤ ꯅꯠꯇꯅ ꯅꯉꯣꯟꯗ ꯈꯛꯇ ꯈꯨꯝꯃꯨꯅꯨ, ꯈꯨꯝꯃꯨꯅꯨ, ꯃꯥꯟꯅꯔꯨꯅꯨ ꯍꯥꯏꯕ꯫ ꯍꯦ, ꯃꯗꯨ ꯈꯛꯅ ꯌꯥꯕ꯭ꯔꯣ? ꯃꯥꯁꯨꯅꯤ, ꯂꯥꯛꯇ ꯂꯥꯛꯈꯤꯁꯅꯨ꯫" ꯂꯩꯔꯤꯕ ꯃꯌꯥꯝꯗꯨ ꯃꯥꯒꯤ ꯃꯥꯒꯤ ꯊꯣꯛꯄ ꯉꯥꯡꯅꯔꯛꯏ꯫ ꯁꯥꯎꯕꯅꯁꯨ ꯃꯅꯥ ꯄꯥꯏꯕ ꯌꯥꯗ꯭ꯔꯦ꯫ ꯃꯌꯥꯝ ꯑꯗꯨ ꯊꯣꯏꯕ ꯂꯥꯛꯄ꯭ꯔꯥ ꯍꯥꯏꯗꯨꯅ ꯉꯥꯏꯗꯨꯅ ꯂꯩꯅꯈ꯭ꯔꯦ꯫ ꯁꯣꯝꯗꯅ ꯀꯝꯗꯧꯔꯤ? ꯑꯁꯪꯕꯤ ꯆꯥꯛ ꯂꯥꯝꯂꯛꯇꯨꯅ ꯅꯨꯡꯊꯤꯜ ꯇꯥꯂꯛ ꯑꯗꯨꯗ ꯆꯥꯛ ꯀꯟꯅ ꯆꯥꯔꯤ꯫ ꯑꯁꯪꯕꯤ ꯃꯊꯟꯇ, "ꯏꯁ, ꯍꯥꯎꯏꯅꯦꯍꯦ ꯏꯟꯖꯥꯡꯁꯤꯗꯤ꯫ ꯆꯥꯛ ꯏꯟꯁꯥꯡ ꯊꯣꯡꯕ ꯀꯥꯗꯤ ꯍꯩꯗꯤ ꯍꯩꯖꯔꯤ ꯄꯣꯠꯅꯤ꯫ ꯍꯥꯎꯈ꯭ꯔꯦ, ꯍꯥꯎꯈ꯭ꯔꯦ꯫" ꯃꯨꯕꯤ ꯃꯆꯦꯒꯤ ꯃꯅꯥꯛꯇ ꯂꯥꯛꯏ, ꯁꯨꯃꯥꯡꯗꯨꯗ ꯂꯦꯞꯇꯨꯅ, "ꯏꯆꯦ, ꯏꯆꯦ꯫" ꯑꯁꯪꯕꯤ ꯀꯧꯔꯤꯕꯗꯨ ꯇꯥꯔꯗꯨꯅ, "ꯑꯣ, ꯇꯥꯔꯦ, ꯇꯥꯔꯦ, ꯏꯃꯨꯡꯗ ꯂꯩꯌꯦ, ꯆꯪꯉꯛꯑꯣ꯫" "ꯑꯩꯁꯦ ꯑꯌꯨꯛ ꯂꯥꯛꯀꯦꯅ ꯇꯧꯕꯅꯤ, ꯍꯦꯛꯇ ꯅꯪꯗꯕ ꯇꯧꯔꯤꯁꯦ꯫" ꯃꯨꯕꯤ ꯉꯥꯡꯗꯨꯅ ꯆꯪꯂꯛꯄꯗ ꯃꯆꯦꯅ ꯆꯥꯛ ꯆꯥꯗꯨꯅ ꯂꯩꯔꯝꯕ ꯑꯗꯨꯗ, "ꯍꯩꯃꯥ, ꯀꯩꯅꯣ ꯅꯨꯡꯊꯤꯟꯁꯤꯗ ꯑꯉꯥꯡ ꯃꯆꯥꯗꯧꯅ ꯆꯔꯥ ꯋꯥꯂꯤꯔꯣ ꯇꯧꯔꯤꯗꯨꯅ?" ꯑꯁꯪꯕꯤ ꯅꯣꯛꯇꯨꯅ, "ꯑꯣ, ꯅꯠꯇꯤꯌꯦ, ꯅꯠꯇꯤꯌꯦ, ꯑꯩꯁꯦ ꯑꯌꯨꯛ ꯆꯥꯛ ꯆꯥꯗꯕ, ꯍꯧꯖꯤꯛ ꯈꯛꯇ ꯂꯥꯝꯃꯛꯑꯕ, ꯑꯗꯨꯒꯤꯅꯦ ꯆꯥꯔꯤꯕ꯫ ꯌꯥꯝ ꯍꯥꯎꯋꯦ, ꯅꯪꯁꯨ ꯆꯥꯔꯨ ꯂꯥꯛꯑꯣ꯫" "ꯀꯩꯅꯣ ꯍꯥꯏꯁꯤꯕꯣ ꯏꯆꯦ? ꯅꯃꯧꯅ ꯊꯣꯡꯕ ꯏꯟꯁꯥꯡ ꯅꯠꯇ꯭ꯔꯣ ꯁꯤꯕꯣ?" "ꯃꯥꯅꯦ, ꯃꯥꯅꯦ꯫" "ꯑꯗꯨꯒ ꯍꯥꯎꯔꯕ꯭ꯔꯣ? ꯅꯣꯡꯃꯇ ꯍꯥꯎꯏ ꯀꯧꯏ ꯍꯥꯏꯗꯕ ꯅꯪꯅ?" "ꯍꯧꯖꯤꯛ ꯍꯥꯎꯔꯤꯕꯁꯤꯅ ꯃꯥ ꯂꯩꯇꯕꯒꯤ ꯍꯥꯎꯔꯤꯕ꯫ ꯍꯩꯃꯥ, ꯑꯋꯣꯏꯒꯤꯔꯣ? ꯀꯥꯏ ꯆꯠꯈ꯭ꯔꯤꯅꯣ ꯃꯥꯗꯤ?" "ꯑꯣ, ꯆꯠꯈ꯭ꯔꯦ, ꯆꯠꯈ꯭ꯔꯦ ꯉꯁꯤꯗꯤ꯫ ꯑꯩꯅꯅꯦ ꯅꯝꯗꯅ ꯇꯥꯟꯈ꯭ꯔꯦ꯫" "ꯑꯗꯨꯗꯤ ꯏꯆꯦꯅ ꯅꯤꯡꯖꯕ ꯊꯨꯡꯉꯦꯗꯅ?" "ꯑꯣ, ꯊꯨꯡꯉꯦ, ꯅꯨꯡꯉꯥꯏꯔꯦ꯫ ꯊꯃꯣꯏꯁꯦ ꯄꯨꯡ ꯌꯥꯡ ꯍꯦꯛ ꯌꯥꯡꯉꯤ꯫ ꯑꯃꯨꯛ ꯃꯔꯥꯏ ꯂꯥꯛꯆꯅꯤ꯫ ꯂꯥꯛꯑꯒ ꯑꯃꯨꯛꯁꯨ ꯇꯥꯟꯈꯤꯅꯤ꯫ ꯑꯩꯅꯦ, ꯃꯥꯒꯤ ꯃꯁꯛꯇꯣ ꯍꯦꯛ ꯎꯕꯗ ꯈꯣꯏꯗꯧꯁꯦ ꯄ꯭ꯔꯣꯛ ꯄ꯭ꯔꯣꯛ ꯆꯥꯛꯑꯦ꯫ ꯃꯥꯅꯅꯦ ꯀꯔꯤꯝꯇ ꯍꯥꯏꯗ꯭ꯔꯁꯨ꯫" "ꯏꯆꯦꯒꯤꯗꯣ ꯂꯥꯏꯅꯥ ꯑꯃꯅꯤꯀꯣ꯫" "ꯑꯣ, ꯈꯪꯗꯦ, ꯈꯪꯗꯦ, ꯂꯥꯏꯅꯥꯔ ꯀꯔꯤꯅꯣ꯫ ꯁꯤ ꯂꯥꯏꯔꯤ, ꯉꯥꯏꯈꯣ꯫ ꯍꯣꯔꯦꯟꯅꯦ, ꯊꯣꯏꯕ ꯍꯜꯂꯛꯑꯒ ꯂꯥꯟ ꯑꯃꯗꯤ ꯁꯣꯏꯗ꯭ꯔꯦ꯫ ꯀꯔꯝ ꯇꯧꯅꯤ ꯃꯗꯨꯗꯤ?" ꯑꯁꯪꯕꯤ ꯈꯪꯉꯤ ꯃꯆꯥꯅ ꯇꯔꯨꯕꯤꯕꯨ ꯀꯌꯥꯝ ꯄꯥꯝꯖꯩ, ꯅꯨꯡꯁꯤꯖꯩ ꯍꯥꯏꯕ ꯈꯪꯅ ꯈꯪꯅ ꯇꯧꯒꯦ ꯌꯥꯎꯅ ꯇꯧꯔꯤꯕꯅꯤ꯫ ꯃꯨꯕꯤ ꯅꯣꯛꯐꯦꯠ ꯇꯧꯅ, "ꯑꯗꯨꯒꯤꯗꯃꯛ ꯏꯆꯦꯅ ꯋꯥꯕ ꯍꯧꯅꯗꯦ꯫ ꯅꯅꯥꯎ ꯑꯩ ꯂꯩꯔꯤꯁꯤꯗꯤ, ꯑꯩ ꯇꯧꯒꯦ ꯌꯦꯡꯉꯨ꯫ ꯇꯧꯕꯇꯕꯨ ꯏꯆꯦꯅꯦ ꯇꯔꯨꯕꯤꯅ ꯐꯨꯔꯝꯕꯒꯤ ꯁꯥꯕ ꯇꯥꯏ꯫ ꯑꯗꯨꯒ ꯃꯈꯥ ꯇꯥꯕꯗꯤ ꯑꯩꯅ ꯂꯣꯏꯅ ꯇꯧꯒꯦ꯫ ꯑꯩ ꯇꯧꯔꯛꯀꯦ꯫" ꯃꯨꯕꯤ ꯃꯥꯁꯨ ꯑꯔꯥꯏꯕ ꯅꯨꯄꯤ ꯅꯠꯇꯦ꯫ ꯃꯆꯤꯟ ꯃꯅꯥꯎ ꯑꯗꯨ ꯊꯣꯏꯕ ꯂꯥꯛꯂꯒ ꯀꯔꯤ ꯈꯨꯝꯕ ꯀꯩꯗꯧꯕ ꯍꯥꯏꯅ ꯇꯥꯟꯅꯗꯨꯅ ꯁꯦꯝ ꯁꯥꯗꯨꯅ ꯂꯩꯈ꯭ꯔꯦ꯫ ꯍꯥꯏꯅ ꯍꯥꯏꯅ ꯊꯣꯏꯕ ꯊꯕꯛ ꯍꯜꯂꯛꯄꯗ ꯃꯨꯕꯤꯅ ꯋꯥꯏ ꯁꯤꯠꯇꯨꯅ ꯂꯩꯔꯝꯕꯗꯨ ꯎꯕꯗ, "ꯏꯟꯗꯣꯝꯆꯥ, ꯀꯩꯅꯣ, ꯋꯥꯏ ꯁꯤꯠꯂꯤꯔꯣ? ꯇꯔꯨꯕꯤ ꯂꯩꯇ꯭ꯔꯣ?" ꯃꯨꯕꯤ ꯇꯧꯁꯤꯟꯅꯗꯨꯅ, "ꯏꯕꯨꯡꯉꯣ, ꯏꯟꯗꯣꯝꯆꯥ ꯀꯔꯤ ꯍꯥꯏꯒꯗꯕꯅꯣ ꯈꯪꯗꯦ꯫ ꯅꯃꯥꯒ ꯅꯪ ꯇꯔꯨꯕꯤꯒꯅ ꯇꯧꯔꯤꯕ ꯃꯑꯣꯡꯁꯦ ꯑꯩꯁꯨ ꯍꯥꯏꯐꯝ ꯈꯪꯗꯦ꯫ ꯍꯥꯏꯗ ꯍꯥꯏꯔꯨꯔꯁꯨ ꯐꯠꯇꯕ ꯃꯤꯍꯨ ꯇꯥꯗꯨꯅ ꯇꯣꯛꯏ꯫ ꯏꯟꯗꯣꯝꯆꯥ, ꯑꯩ ꯚꯥꯕ ꯑꯃ ꯇꯥꯗ꯭ꯔꯦ꯫" "ꯀꯩꯗꯧꯔꯦ? ꯀꯩꯗꯧꯔꯦ ꯍꯥꯏꯕꯅꯣ? ꯁꯦꯡꯅ ꯑꯝꯇ ꯍꯥꯏꯕꯤꯌꯨ꯫ ꯏꯃꯥꯅ ꯀꯥꯏꯗ ꯂꯩꯈ꯭ꯔꯒꯦ?" "ꯑꯩ ꯈꯪꯗꯦ, ꯑꯩ ꯈꯪꯗꯦ꯫ ꯅꯃꯥꯒꯤ ꯃꯅꯥꯛꯇ ꯆꯪꯗꯨꯅ ꯍꯪꯉꯨ꯫ ꯉꯁꯥꯏꯗꯒꯤ ꯅꯥꯍꯦꯗꯨꯅ ꯂꯩꯔꯤꯕꯅꯤ꯫ ꯊꯣꯏꯕ ꯄꯥꯈꯠꯇꯨꯅ ꯃꯃꯥꯒꯤ ꯃꯅꯥꯛꯇ ꯆꯪꯂꯛꯏ꯫ ꯑꯁꯪꯕꯤ ꯐꯃꯨꯡꯗ ꯍꯤꯞꯇꯨꯅ ꯂꯩꯔꯝꯃꯤ꯫ ꯊꯣꯏꯕꯅ ꯃꯃꯥꯗ, "ꯏꯃꯥ, ꯀꯔꯤ ꯇꯧꯅꯔꯒꯦ? ꯏꯟꯗꯣꯝꯆꯥꯅ ꯍꯥꯏꯔꯤꯗꯨꯕꯨ ꯀꯩꯅꯣ?" ꯑꯁꯪꯕꯤꯅ ꯍꯦꯁꯟꯅꯗꯨꯅ, "ꯏꯃꯥꯒꯤ ꯊꯣꯏꯕ, ꯏꯃꯥ ꯁꯤꯔꯝꯗꯧꯔꯦꯅꯦꯍꯦ꯫ ꯅꯪꯒꯤ ꯅꯨꯄꯤꯁꯦ ꯐꯠꯇꯦ꯫ ꯃꯥꯅ ꯑꯩꯕꯨ ꯅꯨꯡꯁꯤꯗꯦ꯫ ꯀꯌꯥ ꯊꯤꯅ ꯉꯁꯤꯗꯤ ꯐꯨꯔꯝꯈ꯭ꯔꯦ꯫ ꯅꯗꯣꯝꯆꯥ ꯑꯁꯤ ꯂꯥꯛꯂꯝꯗ꯭ꯔꯕꯗꯤ ꯏꯃꯥꯅꯦ ꯏꯆꯥꯒꯤ ꯃꯁꯛ ꯎꯕ ꯐꯪꯂꯝꯗꯕꯁꯨ ꯌꯥꯏ꯫" ꯑꯁꯤ ꯍꯥꯏꯔꯒ ꯑꯁꯪꯕꯤ ꯀꯞꯁꯤꯟꯅꯔꯛꯏ꯫ ꯅꯨꯄꯤꯅ ꯊꯣꯏꯕꯗ, "ꯊꯣꯏꯕ, ꯅꯪꯅꯕꯨꯗꯤ ꯊꯥꯖꯔꯣꯏ꯫ ꯅꯪꯒꯤ ꯇꯔꯨꯕꯤꯁꯦ ꯈ꯭ꯋꯥꯏ ꯃꯌꯥꯝꯒ ꯃꯥꯟꯅꯗꯦ꯫ ꯅꯪ ꯂꯩꯔꯤꯉꯩꯗ ꯃꯁꯤꯗꯩꯁꯤꯗ ꯑꯃꯨꯛꯇꯣꯏꯕ ꯐꯔꯤꯕ, ꯇꯞꯂꯤꯕ, ꯏꯪꯂꯤꯕ꯫ ꯅꯪ ꯍꯦꯛ ꯆꯠꯈ꯭ꯔꯒ ꯂꯤꯟ ꯈꯥꯔꯧꯁꯤ ꯃꯉꯥꯏ ꯃꯥꯅ ꯇꯧꯔꯤꯕ꯫ ꯉꯁꯤꯁꯨꯅꯤ ꯃꯥꯅ ꯅꯃꯥꯁꯦ ꯃꯥꯡꯒꯣꯟ ꯀꯥꯁꯤꯟꯁꯤꯗ ꯅꯝꯖꯟꯗꯅ ꯐꯨꯔꯝꯃꯤ ꯃꯥꯜꯂꯦ꯫ ꯅꯃꯥꯁꯦ ꯑꯩꯅ ꯂꯥꯛꯄꯗ ꯇꯥꯗꯨꯅ ꯂꯩꯔꯝꯃꯤ꯫ ꯑꯗꯨꯒ ꯇꯔꯨꯕꯤꯅ ꯀꯥꯏ ꯆꯠꯈ꯭ꯔꯕ? ꯑꯣ, ꯆꯠꯈ꯭ꯔ ꯃꯥꯜꯂꯦ ꯃꯥꯗꯤ, ꯑꯩꯅ ꯂꯥꯛꯄꯗ ꯂꯩꯔꯝꯗꯦ꯫ ꯀꯤꯗꯨꯅ ꯃꯄꯥꯝꯗ ꯆꯦꯟꯈ꯭ꯔ ꯃꯥꯜꯂꯦ꯫" ꯊꯣꯏꯕ ꯇꯞꯅ, "ꯀꯔꯤ? ꯇꯔꯨꯕꯤꯅ ꯏꯃꯥ ꯐꯨꯔꯝꯂꯒ ꯆꯠꯈ꯭ꯔꯦ, ꯆꯦꯟꯈ꯭ꯔꯦ ꯍꯥꯏꯕ?" "ꯍꯣꯏ, ꯍꯣꯏ, ꯅꯃꯥꯁꯦ ꯁꯤꯔꯝꯒꯗꯕ ꯈꯤꯇꯪ ꯉꯥꯏ꯫" ꯊꯣꯏꯕ ꯐꯅ ꯍꯥꯏꯗꯨꯅꯁꯨ ꯊꯥꯖꯕ ꯉꯝꯗꯦ꯫ ꯊꯣꯏꯕ ꯆꯠꯀꯦ ꯇꯧꯏ꯫ ꯃꯨꯕꯤꯅ, "ꯉꯥꯏꯈꯣ, ꯉꯥꯏꯈꯣ, ꯐꯤꯡꯒꯠꯈꯤꯅꯨ꯫ ꯅꯃꯥꯁꯦ ꯉꯁꯥꯏꯗꯒꯤ ꯅꯪꯕꯨ ꯁꯣꯟꯗꯨꯅ ꯂꯩꯔꯤꯕꯅꯤ꯫ ꯅꯪ ꯑꯃꯨꯛ ꯆꯠꯈ꯭ꯔꯕꯗꯤꯅꯦ, ꯅꯃꯥꯁꯦ ꯅꯨꯡꯉꯥꯏꯔꯔꯣꯏ꯫ ꯆꯠꯀꯦ ꯍꯥꯏꯔꯕꯁꯨ ꯍꯌꯦꯡ ꯆꯠꯂꯨ꯫ ꯅꯃꯥꯕꯨ ꯀꯔꯤ ꯇꯧꯔꯤ, ꯀꯝꯗꯧꯔꯤ ꯑꯝꯇ ꯍꯪꯉꯨꯆꯣ꯫" ꯊꯣꯏꯕ ꯐꯔꯕꯁꯨ ꯐꯠꯇ꯭ꯔꯕꯁꯨ ꯑꯁꯪꯕꯤ ꯃꯥꯕꯨ ꯍꯦꯛ ꯄꯣꯛꯂꯤꯕ ꯃꯃꯥꯅꯤ꯫ ꯃꯃꯥꯅ ꯅꯥꯏ ꯍꯥꯏꯗꯨꯅ ꯐꯃꯨꯡ ꯑꯗꯨꯗ ꯇꯥꯗꯨꯅ ꯂꯩꯔꯕꯗ ꯀꯔꯝꯕ ꯃꯆꯥꯅ ꯌꯦꯡꯗꯨꯅ ꯂꯩꯕ ꯉꯝꯒꯅꯤ? ꯊꯣꯏꯕ ꯆꯠꯀꯦ ꯍꯥꯏꯅ ꯊꯥꯡꯗꯣꯛꯂꯝꯂꯕ ꯑꯗꯨ ꯍꯟꯖꯤꯜꯂꯛꯇꯨꯅ ꯃꯃꯥꯒꯤ ꯃꯅꯥꯛꯇ ꯆꯪꯂꯛꯏ꯫ ꯑꯗꯨꯒ, "ꯏꯃꯥ, ꯍꯛꯆꯥꯡ ꯀꯔꯤ ꯀꯔꯤ ꯇꯧꯏ ꯍꯥꯏꯕꯅꯣ? ꯀꯥꯏ ꯀꯥꯏꯗ ꯁꯣꯛꯀꯦ? ꯗꯣꯛꯇꯔꯗ ꯆꯠꯇꯕ ꯌꯥꯒꯗꯧꯔꯤꯕ꯭ꯔꯥ? ꯅꯠꯇ꯭ꯔꯒꯅ ꯍꯤꯒꯥ ꯌꯩꯁꯤꯔꯥ?" "ꯌꯥꯔꯦ, ꯌꯥꯔꯦ꯫ ꯏꯃꯥꯅꯦ, ꯗꯥꯛꯇꯔꯗꯒ ꯆꯠꯄ ꯉꯝꯂꯔꯣꯏ꯫ ꯏꯃꯥꯒꯤ ꯊꯣꯏꯕ, ꯏꯃꯥ ꯑꯁꯨꯝꯅ ꯇꯧꯔꯗꯤ ꯀꯨꯏꯅ ꯄꯨꯟꯁꯤꯒꯗꯕ ꯃꯥꯟꯗꯦꯅꯦ ꯅꯪ꯫ ꯏꯃꯥꯗꯤ ꯅꯪꯅ ꯌꯨꯝꯁꯤꯗ ꯅꯆꯥꯁꯤꯡꯒ ꯇꯪꯗꯨ ꯂꯩꯇꯥꯅ ꯅꯨꯡꯉꯥꯏꯅ ꯂꯩꯕꯗꯣ ꯑꯃꯨꯛꯇꯪ ꯌꯦꯡꯅꯤꯡꯉꯤ ꯍꯥꯏꯅ ꯈꯟꯕꯅꯤ꯫ ꯏꯃꯥꯕꯨ ꯐꯪꯒꯗꯕ ꯃꯥꯟꯗ꯭ꯔꯦ꯫ ꯀꯔꯤꯁꯨ ꯅꯠꯇꯕ ꯋꯥ ꯈꯨꯗꯤꯡꯃꯛꯇ ꯅꯪꯕꯨ ꯍꯦꯛ ꯄꯣꯛꯂꯤꯕ ꯅꯃꯥ ꯑꯩ ꯐꯥꯎꯕ ꯑꯁꯨꯝꯅ ꯊꯤꯅ ꯐꯨꯔꯝꯂꯤꯕꯁꯤ ꯌꯦꯡꯉꯨ꯫" ꯊꯣꯏꯕ ꯈꯨꯝꯗꯦ, ꯇꯨꯃꯤꯟꯅ ꯑꯗꯨꯝ ꯂꯩ꯫ ꯃꯨꯕꯤꯅ ꯑꯃꯨꯛ, "ꯊꯣꯏꯕ, ꯍꯥꯏꯁꯨ ꯍꯥꯏꯕꯅꯤ, ꯅꯃꯥꯁꯦ ꯅꯣꯡꯃ ꯅꯣꯡꯃꯒꯤ ꯁꯣꯟꯖꯤꯜꯂꯛꯑꯦ꯫ ꯅꯈꯣꯏ ꯑꯅꯤꯅ ꯑꯉꯥꯡ ꯑꯃ ꯌꯥꯎꯕꯁꯨ ꯅꯠꯇꯦ, ꯌꯥꯎ ꯍꯥꯏꯕꯁꯨ ꯌꯥꯗꯦ꯫ ꯅꯪꯒꯤ ꯅꯨꯄꯤꯁꯦ ꯃꯄꯥꯝꯗ ꯂꯩꯍꯟꯈ꯭ꯔꯣꯅꯦ ꯅꯪꯕꯨ꯫ ꯑꯗꯨꯒ ꯏꯆꯥꯒꯤ ꯅꯨꯄꯤ ꯃꯁꯛ ꯃꯇꯧ ꯐꯖꯕ ꯑꯃ, ꯅꯃꯥꯕꯨ ꯂꯨꯅꯁꯨ ꯇꯧꯕꯤꯒꯗꯕ ꯑꯃ ꯊꯤꯔꯁꯤꯅꯦ꯫" ꯊꯣꯏꯕ ꯇꯞꯅ, "ꯏꯟꯗꯣꯝꯆꯥ, ꯑꯉꯥꯡꯒꯤꯗꯃꯛꯇ ꯀꯔꯤꯃꯠꯇ ꯈꯟꯕꯤꯔꯨꯒꯅꯨ꯫ ꯑꯩꯈꯣꯏ ꯂꯨꯍꯣꯡꯕꯁꯨ ꯌꯥꯝꯅ ꯀꯨꯏꯕ ꯅꯠꯇ꯭ꯔꯤ꯫" "ꯍꯩꯃꯥ, ꯂꯨꯍꯣꯡꯕ ꯀꯨꯏꯗ꯭ꯔꯤ ꯍꯥꯏꯔꯤꯁꯤꯕꯨ ꯀꯔꯤꯅꯣ? ꯆꯍꯤ ꯑꯃ ꯍꯦꯜꯂꯛꯄꯁꯤꯕꯨ ꯀꯨꯏꯗ꯭ꯔꯤ ꯍꯥꯏꯔꯤꯕ ꯀꯔꯤꯒꯤꯅꯣ? ꯃꯁꯤꯗ ꯌꯥꯎꯗ꯭ꯔꯕꯗꯤ ꯌꯥꯔꯔꯣꯏꯅꯦ ꯅꯪꯕꯣ꯫ ꯃꯁꯤꯗꯒꯤ ꯀꯨꯏꯁꯤꯟꯈ꯭ꯔꯕꯗꯤ ꯅꯈꯣꯏ ꯑꯅꯤꯅꯦ ꯀꯥꯏꯅꯕꯁꯨ ꯄꯥꯛꯅ ꯌꯥꯒꯗꯕ ꯅꯠꯇꯦ꯫" ꯑꯁꯪꯕꯤꯅ ꯑꯃꯨꯛ, "ꯑꯩꯅ ꯃꯥꯕꯨ ꯏꯆꯥꯅꯤ ꯏꯃꯧꯅꯤ ꯍꯥꯏꯅ ꯐꯍꯟꯅꯤꯡꯗꯨꯅ, ꯅꯨꯡꯁꯤꯗꯨꯅ ꯈꯤꯇꯪ ꯉꯥꯡꯂꯨꯕꯒꯤꯁꯨ ꯑꯩꯕꯨ ꯐꯠꯇꯕ ꯍꯦꯛꯇ ꯇꯥꯍꯜꯂꯤ꯫ ꯏꯆꯥꯅ ꯍꯦꯟꯅ ꯈꯪꯂꯤꯕꯗꯨꯅꯤ꯫ ꯏꯃꯥꯗꯤꯅꯦ, ꯕꯥ ꯕꯥꯅꯤ, ꯄꯨꯛꯇꯗꯤ ꯀꯔꯤꯃꯠꯇ ꯂꯩꯕ ꯅꯠꯇꯦ꯫ ꯑꯁꯤꯒꯨꯝꯕ ꯑꯩꯒꯤ ꯃꯑꯣꯡ ꯃꯇꯧ ꯑꯁꯤꯅꯅꯦ, ꯑꯩꯕꯨꯁꯨ ꯅꯪꯅ ꯅꯨꯡꯁꯤꯌꯨ ꯍꯥꯏꯕ ꯌꯥꯗ꯭ꯔꯦ꯫ ꯏꯃꯥꯗꯤ ꯃꯥꯒ ꯂꯩꯃꯤꯟꯅꯕ ꯉꯝꯒꯅꯤ ꯍꯥꯏꯕ ꯊꯥꯖꯗꯦ꯫ ꯅꯗꯣꯝꯆꯥꯒ ꯇꯥꯟꯅꯔꯒ ꯅꯨꯄꯤ ꯑꯃ ꯊꯤꯅꯅꯕ ꯇꯧꯔꯁꯤ꯫ ꯃꯥꯒꯨꯝꯕꯅ ꯏꯃꯨꯡ ꯑꯁꯤꯗ ꯀꯔꯝꯅ ꯃꯧ ꯑꯣꯏꯗꯨꯅ ꯂꯩꯒꯅꯤ? ꯉꯁꯤꯁꯨ ꯏꯃꯥꯕꯨ ꯐꯨꯕ ꯌꯥꯕ ꯐꯨꯔꯝꯃꯒ ꯃꯄꯥꯝꯗ ꯆꯠꯈ꯭ꯔꯤꯕꯁꯤ꯫" ꯑꯅꯤꯗꯨ ꯊꯣꯏꯕꯒꯤ ꯃꯕꯨꯛꯅꯤꯡ ꯑꯣꯟꯅꯅꯕ ꯉꯥꯡꯕ ꯌꯥꯕ ꯀꯌꯥ ꯑꯃ ꯉꯥꯡꯁꯤꯜꯂꯛꯏ꯫ ꯊꯣꯏꯕ ꯃꯥꯁꯨ ꯉꯥꯡꯂꯤꯕꯗꯨ ꯀꯔꯤꯅꯣ ꯍꯥꯏꯕ ꯈꯪꯏ꯫ ꯑꯗꯨꯕꯨ ꯃꯥ ꯈꯨꯝꯂꯨꯕꯁꯨ ꯇꯧꯗꯦ꯫ ꯃꯕꯨꯛꯅꯤꯡꯗ ꯇꯔꯨꯕꯤꯅ ꯑꯁꯨꯝꯅ ꯇꯧꯔꯝꯒꯅꯤ ꯍꯥꯏꯕꯁꯨ ꯊꯥꯖꯕ ꯉꯝꯗ꯭ꯔꯦ꯫ ꯅꯨꯃꯤꯠ ꯑꯗꯨꯃ ꯊꯣꯏꯕ ꯇꯔꯨꯕꯤꯒꯤ ꯃꯅꯥꯛ ꯑꯗꯨꯗ ꯆꯠꯂꯨꯗ꯭ꯔꯦ꯫ ꯇꯔꯨꯕꯤ ꯏꯃꯨꯡ ꯑꯗꯨꯗ ꯊꯣꯏꯕ ꯂꯥꯛꯇ꯭ꯔꯦ ꯍꯥꯏꯗꯨꯅ ꯁꯥꯎꯕꯅ ꯃꯩ ꯍꯧꯔꯦ꯫ ꯐꯅ ꯉꯜꯂꯤ, ꯇꯔꯨꯕꯤ ꯃꯕꯨꯡ ꯑꯗꯨꯗ ꯁꯥꯎꯅ ꯏꯃꯨꯡꯗꯒꯤ ꯉꯥꯡ ꯉꯥꯡꯗꯨꯅ ꯊꯣꯛꯂꯛꯏ꯫ "ꯃꯤ ꯑꯗꯨ ꯎꯁꯤꯠꯇꯕ꯫ ꯑꯩ ꯑꯃ ꯂꯩꯔꯤ ꯍꯥꯏꯕꯁꯤ ꯃꯥ ꯀꯔꯤꯃꯠꯇ ꯈꯪꯗ꯭ꯔꯦ꯫ ꯃꯃꯥ ꯐꯠꯇꯕꯒꯤ ꯃꯆꯥꯅꯤꯅ ꯃꯥꯁꯨ ꯐꯠꯇ꯭ꯔꯦ ꯅꯠꯇ꯭ꯔꯥ? ꯑꯩ ꯇꯧꯒꯦ꯫ ꯆꯦꯡꯖꯥꯏꯕꯝꯗꯨ ꯊꯨꯒꯥꯏ꯫" ꯇꯔꯨꯕꯤꯒꯤ ꯃꯅꯝꯃꯅ ꯃꯕꯨꯡꯕꯨ ꯈꯥꯝꯖꯤꯟꯅꯕ ꯂꯥꯛꯅꯩ꯫ "ꯉꯥꯏꯈꯣꯃꯦ, ꯑꯃꯨꯛꯇ ꯇꯞꯊꯈꯣꯕ꯫ ꯄꯥꯕꯈꯣꯏꯁꯨ ꯂꯩꯔꯤ꯫ ꯀꯔꯤꯅꯣ ꯍꯥꯏꯕꯗꯣ ꯑꯃꯨꯛꯇꯪ ꯈꯟꯅꯈꯤꯁꯤ꯫" "ꯀꯔꯤꯒꯤ ꯈꯟꯅꯕ? ꯃꯥꯒꯤ ꯅꯨꯄꯤꯅ ꯃꯄꯥꯝꯗ ꯆꯠꯈ꯭ꯔꯦ ꯍꯥꯏꯔꯒ ꯀꯔꯤꯃꯠꯇ ꯈꯪꯗꯕ ꯃꯥꯕꯨ ꯀꯔꯝꯕ ꯅꯨꯄꯥꯅꯣ? ꯃꯥꯒꯤꯗꯣ ꯑꯩꯈꯣꯏꯕꯨ ꯎꯁꯤꯠꯇꯗꯨꯅ ꯇꯧꯔꯤꯕꯅꯤ꯫" ꯑꯅꯤꯗꯨꯅ ꯉꯥꯡꯅꯔꯤꯕꯗꯨ ꯇꯥꯔꯗꯨꯅ ꯇꯔꯨꯕꯤ ꯊꯣꯔꯛꯏ꯫ ꯇꯔꯨꯕꯤꯅ ꯃꯌꯥꯝꯕꯨꯡꯗ, "ꯇꯥꯆꯧ, ꯆꯠꯄꯤꯔꯨꯒꯅꯨ꯫ ꯃꯥ ꯑꯩꯕꯨ ꯀꯧꯕ ꯁꯣꯏꯗꯅ ꯂꯥꯛꯀꯅꯤ꯫ ꯏꯃꯥꯅ ꯌꯥꯗ꯭ꯔꯗꯨꯅ ꯂꯥꯛꯇ꯭ꯔꯤꯕ ꯑꯣꯏꯔꯝꯒꯅꯤ꯫" "ꯑꯗꯨꯅꯅꯦ ꯑꯩꯅ ꯁꯥꯎꯅꯤꯡꯉꯤꯁꯦ꯫ ꯃꯃꯥ, ꯃꯃꯥ, ꯑꯩꯈꯣꯏꯒꯤꯗꯤ ꯏꯃꯥ ꯂꯩꯇꯕ꯫ ꯃꯃꯥꯗꯨꯅ ꯍꯦꯟꯅ ꯂꯨꯅ ꯂꯧꯔꯤꯕꯗꯨꯕꯨ ꯑꯗꯨꯃꯥꯏꯅ ꯇꯧꯗꯣꯏ ꯑꯣꯏꯔꯗꯤ ꯀꯩꯗꯧꯕꯩ ꯅꯨꯄꯤ ꯊꯤꯔꯤꯅꯣ? ꯁꯨꯃꯥꯏꯅ ꯇꯧꯔꯛꯀꯅꯤ ꯈꯪꯉꯗꯤ ꯃꯥ ꯀꯩꯗꯧꯕꯩ ꯅꯨꯄꯤ ꯊꯤꯔꯤꯅꯣ? ꯂꯧꯗ꯭ꯔꯤꯉꯩꯗ ꯅꯠꯇ꯭ꯔꯣ ꯃꯤꯃꯥꯡ ꯄꯨꯃꯥꯡ ꯅꯥꯏꯈꯤꯗꯕꯗꯣ?" ꯊꯣꯏꯕ ꯇꯔꯨꯕꯤꯒ ꯈꯪꯅꯔꯦ ꯍꯥꯏꯕ ꯈꯪꯕꯒ ꯑꯁꯪꯕꯤꯅ ꯌꯥꯈꯤꯗ꯭ꯔꯕꯅꯤ꯫ ꯇꯔꯨꯕꯤ ꯃꯥꯁꯨ ꯈꯪꯉꯤ, ꯑꯗꯨꯕꯨ ꯊꯣꯏꯕꯅ ꯇꯔꯨꯕꯤꯕꯨ ꯑꯗꯨꯛꯀꯤ ꯃꯇꯤꯛ ꯅꯨꯡꯁꯤꯖꯩ꯫ ꯇꯔꯨꯕꯤ ꯃꯥꯒꯤꯗꯃꯛ ꯂꯩꯀꯥꯏ ꯀꯨꯝꯍꯩ ꯑꯣꯏꯅꯈꯤꯕꯅꯤ꯫ ꯇꯔꯨꯕꯤꯒꯤ ꯏꯃꯨꯡꯁꯨ ꯊꯣꯏꯕꯒꯤ ꯃꯇꯧꯗꯨꯗ ꯅꯨꯡꯉꯥꯏꯇ꯭ꯔꯗꯨꯅ ꯂꯩꯍꯟꯈꯤꯕꯅꯤ꯫ ꯇꯔꯨꯕꯤꯒꯤ ꯃꯅꯝꯃꯁꯨ ꯁꯥꯎꯅ, "ꯃꯥ ꯍꯟꯗꯛꯃꯨꯛꯇꯤꯅꯦ ꯂꯥꯛꯇ ꯂꯥꯛꯈꯤꯁꯅꯨ, ꯃꯃꯥꯏꯗꯨꯗ ꯈꯨꯄꯥꯛꯁꯤꯅ ꯑꯣꯟ ꯑꯣꯟꯗꯅ ꯊꯥꯒꯗꯕꯅꯤ꯫" ꯇꯔꯨꯕꯤ ꯃꯄꯥ ꯏꯕꯨꯡꯉꯣ ꯃꯥꯡꯒꯣꯜ ꯑꯗꯨꯗ ꯉꯥꯡꯅꯔꯤꯕ ꯂꯥꯎꯅꯔꯤꯕꯗꯨ ꯇꯥꯔꯗꯨꯅ ꯊꯣꯛꯂꯛꯏ꯫ ꯑꯗꯨꯒ, "ꯍꯥꯏ ꯍꯥꯏ, ꯏꯃꯨꯡ ꯆꯪꯉꯨ꯫ ꯅꯪꯒꯤ ꯅꯪꯒꯤ ꯅꯊꯧ ꯇꯧꯅꯔꯨꯆꯣ ꯆꯠꯂꯣ꯫ ꯑꯩ ꯂꯩꯀꯥꯏꯁꯤꯒꯤ ꯃꯃꯥꯡꯗ ꯏꯀꯥꯏꯀꯣ꯫" ꯕꯤꯅꯥꯅ ꯑꯣꯏꯅ, "ꯀꯩꯗꯧꯕꯒꯤ ꯏꯀꯥꯏꯗꯣꯏꯕ? ꯃꯁꯤꯕꯨ ꯃꯤꯅ ꯇꯧꯅꯗꯕ ꯊꯕꯛꯂꯣ? ꯂꯩꯀꯥꯏꯗ ꯈꯨꯜꯒꯤ ꯃꯌꯥꯝ ꯆꯠꯇꯨꯅ ꯃꯌꯨꯝꯗꯣ ꯃꯩ ꯊꯥꯔꯨꯒꯗꯕꯅꯤ꯫ ꯅꯨꯄꯤꯕꯨ ꯀꯩꯁꯨ ꯂꯩꯇꯅ ꯈꯟꯕ, ꯃꯥꯅ ꯇꯧꯅꯤꯡ ꯇꯧꯅꯤꯡꯕꯗ ꯇꯧꯕ ꯌꯥꯕ꯭ꯔꯣ? ꯃꯁꯤꯗ ꯊꯣꯛꯀꯅꯤ ꯍꯥꯏꯅ ꯑꯩꯅ ꯀꯌꯥꯔꯛ ꯍꯥꯏꯈꯤ꯫ ꯅꯈꯣꯏ ꯃꯌꯥꯝ ꯆꯪꯗꯨꯅ ꯅꯠꯇ꯭ꯔꯣ ꯍꯌꯦꯡꯋꯥꯏ ꯂꯩꯃꯤꯟꯅꯔꯒ ꯐꯔꯛꯀꯅꯤ ꯍꯥꯏꯗꯨꯅ ꯊꯥꯖꯈ꯭ꯔꯤꯕꯗꯣ? ꯍꯧꯖꯤꯛ ꯐꯔꯤꯕ꯭ꯔꯥꯕꯁꯦ? ꯑꯣ, ꯆꯩ ꯋꯥꯠꯇꯨꯅ ꯇꯧꯔꯤꯕ ꯆꯩ ꯋꯥꯠꯄꯒꯤꯅꯤ꯫ ꯃꯅꯝꯃꯗꯣ ꯇꯠꯄ ꯃꯈꯩ ꯐꯨꯔꯒ ꯐꯒꯗꯕꯅꯤ꯫" "ꯅꯪ ꯐꯨꯔꯨꯔꯣꯅꯦ ꯑꯗꯨꯗꯤ꯫ ꯆꯠꯂꯣ, ꯐꯨꯔꯨꯔꯣ꯫" ꯊꯕꯛ ꯇꯧꯕꯗ ꯋꯥꯈꯜꯗꯤ ꯏꯈꯟ ꯈꯟꯗꯕ꯫ ꯌꯨꯝ ꯄꯥꯟꯕ ꯍꯥꯏꯕꯁꯤꯕꯨ ꯐꯥꯒꯤꯔꯣ? ꯉꯥꯏꯍꯥꯛꯀꯤ ꯄꯨꯛꯅꯤꯡꯒꯤ ꯑꯅꯤꯡꯕ ꯑꯄꯥꯝꯕ, ꯃꯤꯒꯤ ꯃꯤꯅꯨꯡꯁꯤ ꯑꯗꯨꯗ ꯆꯠꯄ ꯌꯥꯕ ꯅꯠꯇꯦ꯫ ꯑꯗꯨꯗꯤ ꯅꯠꯇꯦ꯫ ꯈꯔ ꯀꯞ, ꯈꯔ ꯂꯥꯎꯗꯨꯅ ꯇꯧꯈꯤꯕ ꯑꯗꯨꯅ ꯅꯠꯇ꯭ꯔꯣ ꯉꯁꯤ ꯊꯣꯛꯂꯤꯕ ꯃꯌꯥꯝꯁꯦ? ꯅꯨꯄꯤꯅ ꯌꯨꯝ ꯄꯥꯟꯕ ꯍꯥꯏꯕꯁꯦ ꯅꯨꯄꯥ ꯑꯗꯨ ꯈꯛꯇꯁꯨ ꯌꯦꯡꯕ ꯌꯥꯕ ꯅꯠꯇꯦ꯫ ꯅꯨꯄꯥ ꯑꯗꯨꯗꯤ ꯉꯥꯏꯍꯥꯛꯈꯛꯅꯤ ꯂꯩꯃꯤꯟꯅꯒꯗꯧꯔꯤꯕꯁꯦ꯫ ꯑꯌꯨꯛ ꯅꯨꯡꯊꯤꯜꯒꯤ ꯁꯥꯡꯈ꯭ꯔꯕ ꯃꯇꯝ ꯑꯌꯥꯝꯕ ꯑꯁꯤꯗꯤ ꯏꯃꯨꯡ ꯑꯗꯨꯒꯤ ꯃꯤꯒꯇꯅꯤ ꯂꯩꯒꯗꯧꯔꯤꯕ꯫ ꯏꯃꯨꯡ ꯑꯗꯨꯗꯒꯤ ꯃꯤꯑꯣꯏꯁꯤꯡꯅ ꯃꯧ ꯑꯗꯨꯕꯨ ꯄꯥꯝꯖꯅ ꯅꯨꯡꯁꯤꯅ ꯇꯧꯕꯤꯔꯤꯕ, ꯂꯨꯅ ꯂꯣꯏꯅꯕꯤꯔꯤꯕꯗꯣ, ꯅꯨꯄꯥ ꯑꯗꯨꯅ ꯐꯅ ꯐꯠꯇ꯭ꯔꯕ ꯐꯥꯎꯕꯗ ꯀꯥꯏꯗꯅ ꯌꯨꯝ ꯑꯣꯏꯅ ꯄꯥꯟꯗꯨꯅ ꯂꯩꯕ ꯉꯝꯃꯤ꯫ ꯃꯅꯦꯝ ꯃꯀꯨꯅ ꯅꯨꯡꯁꯤꯅ ꯂꯨꯅ ꯆꯥꯟꯅ ꯇꯧꯕꯤꯕ ꯍꯥꯏꯕꯁꯦ ꯅꯨꯄꯤꯗꯣ ꯃꯔꯥꯏꯕꯛ ꯐꯔꯕꯅꯤ, ꯄꯣꯛꯄꯒꯤ ꯃꯍꯩ ꯌꯥꯜꯂꯕꯅꯤ꯫ ꯑꯗꯨꯗꯤ ꯅꯠꯇꯦ꯫ ꯉꯥꯏꯍꯥꯛ ꯂꯩꯇꯦ꯫ ꯃꯅꯦꯝꯅ ꯑꯗꯨ ꯍꯥꯏꯔꯦ, ꯃꯃꯧꯅ ꯑꯗꯨ ꯇꯧꯔꯦ꯫ ꯏꯀꯥꯏꯗ꯭ꯔꯣ ꯅꯣꯏꯕꯣ? ꯆꯪꯉꯣ, ꯆꯪꯉꯣ꯫ ꯑꯩꯅ ꯆꯪꯉꯣ ꯍꯥꯏꯔꯤꯁꯤꯅꯤꯀꯣ꯫ ꯑꯆꯧꯕꯅ ꯃꯈꯥ ꯇꯥꯔꯛꯏ꯫ ꯄꯥꯕꯒꯤ ꯁꯤꯒꯨꯝꯕ ꯃꯇꯧ ꯑꯁꯤꯅꯗꯤ ꯊꯣꯏꯕꯅꯅꯦ ꯑꯩꯈꯣꯏꯕꯨ ꯀꯔꯤꯝꯇ ꯎꯁꯤꯠꯇ꯭ꯔꯤꯕꯁꯤ꯫ ꯑꯆꯧꯕ, ꯑꯩꯅ ꯍꯥꯏꯔꯤꯁꯤ, ꯆꯪꯉꯣ ꯍꯥꯏꯔꯗꯤ ꯆꯪꯉꯣ꯫ ꯀꯔꯤꯒꯨꯝꯕ ꯃꯥ ꯂꯥꯛꯄ ꯊꯣꯛꯑꯕ ꯑꯔꯣꯏꯕ ꯑꯣꯏꯅ ꯋꯥ ꯉꯥꯡꯅꯒꯅꯤ꯫ ꯂꯥꯛꯇ꯭ꯔꯦꯗꯅ, ꯃꯁꯤꯗ ꯁꯨꯝ ꯂꯩꯍꯟꯒꯅꯤ꯫ ꯏꯄꯥ, ꯃꯤꯒꯤ ꯃꯃꯥꯡꯗ ꯌꯥꯝꯅ ꯏꯀꯥꯏ꯫ ꯌꯥꯔꯤꯕ ꯃꯈꯩ ꯃꯅꯥ ꯃꯅꯤꯟ ꯅꯥꯏꯗꯅ ꯂꯣꯏꯁꯤꯟꯅꯕ ꯇꯧꯁꯤꯀꯣ꯫" ꯃꯄꯥ ꯏꯕꯨꯡꯉꯣ ꯃꯇꯝ ꯄꯨꯝꯕꯗ ꯏꯪꯅ ꯇꯞꯅ ꯁꯥꯟꯇꯤ ꯂꯩꯕ ꯄꯥꯝꯖꯕ ꯃꯤꯅꯤ꯫ ꯃꯗꯨꯃꯛꯅ ꯊꯕꯛ ꯈꯨꯗꯤꯡꯃꯛ ꯋꯥꯈꯜ ꯂꯩꯅ ꯑꯐ ꯐꯠꯇ ꯈꯟꯊꯗꯨꯅ ꯇꯧꯅꯕ ꯍꯣꯠꯅꯖꯩ꯫ ꯑꯁꯤꯒꯨꯝꯕ ꯀꯌꯥ ꯑꯁꯤ ꯊꯣꯛꯂꯛꯀꯅꯤ ꯍꯥꯏꯅ ꯐꯅ ꯌꯥꯝꯅꯁꯨ ꯍꯥꯏꯖꯈꯤꯕꯅꯤ ꯃꯥꯅ꯫ ꯃꯄꯥ ꯏꯕꯨꯡꯉꯣ ꯈꯛꯇꯅꯤ ꯁꯥꯎꯗ꯭ꯔꯤꯕ, ꯐꯥꯊꯕ ꯉꯝꯂꯤꯕ, ꯑꯇꯩ ꯀꯅꯥ ꯑꯃꯠꯇ ꯃꯅꯥ ꯄꯥꯏꯕ ꯌꯥꯗꯕ ꯃꯈꯩ ꯁꯥꯎꯔꯕꯅꯤ꯫ ꯇꯥꯟꯖꯥꯗꯨꯗ ꯊꯣꯏꯕ ꯂꯥꯛꯏ꯫ ꯊꯣꯏꯕ ꯃꯌꯥꯝ ꯄꯨꯟꯗꯨꯅ ꯂꯩꯔꯝꯕꯗꯨꯗ ꯀꯔꯤꯅꯣ ꯍꯥꯏꯕ ꯚꯥꯕ ꯑꯗꯨꯝ ꯇꯥꯏ꯫ ꯊꯣꯏꯕ ꯂꯩꯔꯤꯕ ꯃꯌꯥꯝ ꯑꯗꯨꯗ ꯍꯧꯅꯕꯤ ꯎꯠꯇꯨꯅ ꯈꯨꯔꯨꯝꯂꯛꯏ꯫ ꯑꯆꯧꯕꯅ ꯍꯥꯟꯅ ꯍꯥꯏꯔꯛꯏ, "ꯌꯥꯔꯦ, ꯌꯥꯔꯦ, ꯏꯃꯨꯡ ꯑꯁꯤꯗ ꯈꯛꯇ ꯊꯧꯒꯜꯂꯣꯟ ꯕꯦꯕꯥꯔ ꯎꯠꯄ, ꯃꯁꯤꯅꯗꯤ ꯌꯥꯔꯣꯏꯅꯦ ꯏꯕꯨꯡꯉꯣ꯫" ꯕꯤꯅꯥꯁꯨ ꯁꯥꯎꯅ, "ꯀꯩꯗꯧꯕꯒꯤ ꯂꯥꯛꯂꯤꯕꯅꯣ? ꯅꯪ ꯂꯥꯛꯂꯒ ꯏꯆꯥꯁꯦ ꯋꯥꯕ ꯍꯦꯜꯂꯤ꯫ ꯂꯥꯛꯀꯅꯨ꯫ ꯂꯥꯛꯅꯤꯅ ꯂꯥꯛꯑꯕꯗꯤꯅꯦ, ꯅꯃꯥ ꯍꯤꯡꯆꯥꯕꯤ ꯇꯧꯉꯝꯕꯤꯗꯣ ꯑꯗꯨ ꯑꯣꯏꯅ ꯂꯥꯛꯍꯟꯕ ꯌꯥꯗ꯭ꯔꯣ? ꯃꯥꯗꯤ ꯆꯠꯁꯤ ꯌꯥꯔꯔꯣꯏꯅꯦ, ꯃꯔꯥꯟꯗꯣ ꯂꯩꯔꯕꯅꯤꯅ꯫ ꯉꯁꯤ ꯐꯥꯎꯕꯗ ꯏꯆꯥꯁꯦ ꯑꯩꯅ ꯈꯨꯄꯥꯛꯅ ꯁꯦꯠ ꯂꯥꯎꯅ ꯐꯥꯎꯕ ꯊꯥꯗ꯭ꯔꯤ꯫ ꯑꯗꯨꯒ ꯃꯥꯅ ꯆꯍꯤ ꯀꯌꯥ ꯍꯩꯒꯠꯇꯨꯅ ꯂꯥꯛꯂꯕ ꯃꯈꯨꯠ ꯑꯗꯨꯅ ꯏꯆꯥꯒꯤ ꯃꯥꯏꯗ ꯈꯨꯄꯥꯛꯅ ꯊꯥꯕꯒꯤ ꯀꯔꯤ ꯃꯇꯤꯛꯅꯣ? ꯃꯥꯅꯦ, ꯑꯩ ꯂꯩꯔꯝꯗ ꯇꯧꯕꯅꯤ꯫" ꯊꯣꯏꯕ ꯇꯞꯅ, "ꯏꯃꯥ, ꯑꯝꯇ ꯁꯥꯎꯕꯤꯈꯤꯅꯨ꯫ ꯑꯩꯁꯨ ꯇꯧꯔꯤꯕꯁꯦ ꯀꯔꯤꯅꯣ ꯍꯥꯏꯕ ꯈꯪꯖꯍꯧꯗ꯭ꯔꯦ꯫ ꯏꯃꯥꯅ ꯑꯃ ꯍꯥꯏ, ꯁꯤꯗꯅ ꯑꯃ ꯍꯥꯏ꯫ ꯀꯅꯥꯅ ꯂꯥꯜꯂꯤꯕꯅꯣ, ꯀꯅꯥꯅ ꯆꯨꯝꯂꯤꯕꯅꯣ? ꯑꯩꯁꯨ ꯍꯥꯏꯐꯝ ꯈꯪꯗꯗꯨꯅ ꯂꯥꯛꯂꯤꯕꯅꯤ꯫" "ꯀꯥꯏꯗꯒꯤ ꯈꯪꯉꯅꯤ? ꯅꯪꯗꯤ ꯌꯨꯝꯗꯁꯨ ꯂꯩꯇꯦ꯫ ꯍꯤꯡꯆꯥꯕꯤꯗꯨꯒꯤ ꯃꯅꯥꯛꯇ ꯊꯅꯝꯃꯒ ꯆꯠꯂꯤ ꯅꯠꯇ꯭ꯔꯣ?" ꯃꯅꯝꯃꯅ ꯑꯃꯨꯛ, "ꯅꯃꯥ ꯑꯐꯥꯎꯕꯤ ꯇꯧꯉꯝꯕꯤꯗꯣ, ꯑꯗꯨ ꯍꯥꯟꯅ ꯂꯥꯛꯍꯜꯂꯨ꯫ ꯃꯥ ꯂꯥꯛꯂꯒ ꯋꯥ ꯄꯨꯝꯕ ꯂꯣꯏꯅ ꯊꯣꯛꯀꯅꯤ꯫ ꯌꯥꯝꯅ ꯑꯐꯥꯎ ꯁꯥꯔꯤꯕ ꯃꯃꯧꯕꯨ ꯍꯨꯟ ꯍꯨꯟꯗꯨꯅ ꯉꯥꯡꯕꯒꯤ ꯃꯔꯝꯁꯨꯅꯦ ꯂꯣꯏꯅ ꯊꯣꯛꯂꯛꯀꯅꯤ꯫" ꯂꯩꯔꯤꯕ ꯃꯌꯥꯝꯗꯣ ꯃꯥꯒꯤ ꯃꯥꯒꯤ ꯊꯣꯛꯄ ꯉꯥꯡꯅꯔꯛꯏ꯫ ꯃꯄꯥ ꯏꯕꯨꯡꯉꯣ ꯃꯌꯥꯝ ꯑꯗꯨ ꯊꯦꯝꯖꯤꯜꯂꯛꯏ꯫ "ꯉꯥꯏꯈꯣ, ꯉꯥꯏꯈꯣ, ꯃꯅꯨꯡꯗ ꯋꯥ ꯑꯃꯗꯤ ꯂꯩꯕ ꯁꯣꯏꯗ꯭ꯔꯦ꯫ ꯊꯣꯏꯕ, ꯍꯥꯏ꯫ ꯅꯃꯥꯅ ꯀꯔꯤ ꯍꯥꯏꯔꯛꯄ? ꯑꯩꯈꯣꯏꯅ ꯀꯔꯤ ꯍꯥꯏꯔꯛꯄ? ꯁꯦꯡꯅ ꯍꯥꯏ꯫" "ꯕꯥꯕꯥ, ꯏꯃꯥꯈꯣꯏꯅ ꯍꯥꯏꯕꯗꯗꯤ ꯇꯔꯨꯕꯤꯅ ꯏꯃꯥꯕꯨ ꯐꯨꯔꯝꯃꯦ ꯍꯥꯏꯗꯨꯅ ꯏꯃꯥꯗꯣ ꯑꯩꯅ ꯍꯜꯂꯛꯄꯗ ꯐꯃꯨꯡꯗ ꯍꯤꯞꯇꯨꯅ ꯂꯩꯔꯝꯃꯦ꯫ ꯏꯟꯗꯣꯝꯆꯥꯁꯨ ꯂꯥꯛꯍꯧꯏ꯫" ꯕꯤꯅꯥ ꯁꯥꯎꯅ, "ꯀꯔꯤ? ꯆꯤꯟꯊꯤꯕꯤ, ꯇꯧꯉꯝꯕꯤ, ꯍꯤꯡꯆꯥꯕꯤꯗꯣ, ꯃꯈ꯭ꯌꯥꯠ ꯑꯗꯨ ꯁꯦꯒꯥꯏꯒꯦ꯫ ꯃꯥꯅ ꯏꯆꯥꯕꯨ ꯐꯨꯗꯨꯅ ꯌꯨꯝ ꯑꯗꯨꯗ ꯂꯩꯕ ꯌꯥꯔꯣꯏ ꯍꯥꯏꯅ ꯇꯥꯟꯊꯣꯔꯛꯂꯒ ꯃꯥꯕꯨ ꯏꯆꯥꯅ ꯐꯨꯏ ꯍꯥꯏꯗꯅ ꯕꯗꯅꯥꯝꯒ ꯄꯤꯔꯤꯕ꯫ ꯀꯌꯥꯗ ꯇꯧꯕ ꯉꯝꯂꯤꯕ ꯅꯨꯄꯤꯅꯣ ꯌꯦꯡꯉꯨꯅꯦꯍꯦ꯫ ꯉꯥꯏꯈꯣ, ꯉꯥꯏꯈꯣ, ꯅꯨꯄꯤ, ꯅꯪ ꯑꯃꯨꯛꯇ ꯇꯨꯃꯤꯟꯅ ꯂꯩꯈꯣ, ꯑꯩ ꯋꯥ ꯍꯪꯒꯦ꯫ ꯌꯦꯡꯉꯨ, ꯊꯣꯏꯕ, ꯅꯪ ꯇꯔꯨꯕꯤꯅ ꯅꯃꯥꯕꯨ ꯐꯨꯏ ꯍꯥꯏꯕꯁꯤ ꯅꯪ ꯊꯥꯖꯕ꯭ꯔꯥ? ꯊꯥꯖꯗꯦ꯫ ꯑꯗꯨꯕꯨ ꯏꯃꯥꯁꯨ ꯃꯁꯥ ꯌꯥꯝꯅ ꯉꯝꯍꯧꯗꯕꯗꯨꯗ꯫ ꯃꯁꯤꯅꯤ ꯅꯉꯣꯟꯗ ꯊꯣꯛꯂꯤꯕꯁꯤ, ꯅꯠꯇ꯭ꯔꯥ? ꯅꯃꯥꯅ ꯑꯃ ꯍꯥꯏ, ꯅꯨꯄꯤꯅ ꯑꯃ ꯍꯥꯏ꯫ ꯑꯗꯨꯕꯨ ꯌꯦꯡꯉꯣ, ꯏꯄꯥ ꯋꯥ ꯍꯥꯏꯒꯦ꯫ ꯏꯃꯥꯁꯨ ꯏꯃꯥꯅꯤ꯫ ꯑꯩꯕꯨ ꯍꯦꯛ ꯄꯣꯛꯄꯤꯕ ꯏꯃꯥ ꯍꯥꯏꯕꯁꯦ ꯂꯣꯏꯅ ꯅꯨꯡꯁꯤꯅꯕ, ꯅꯨꯡꯁꯤꯕ ꯉꯥꯛꯇꯅꯤ꯫ ꯃꯃꯥ ꯃꯄꯥ ꯅꯨꯡꯁꯤꯕ ꯍꯥꯏꯕꯁꯦ ꯃꯁꯥꯅ ꯇꯥꯔꯕꯅꯤ꯫ ꯑꯗꯨꯕꯨ ꯃꯔꯛ ꯑꯗꯨꯗ ꯑꯩꯒꯤ ꯅꯨꯄꯤ ꯍꯥꯏꯕꯁꯤꯁꯨ ꯖꯒꯠ ꯁꯪꯁꯥꯔꯁꯤꯗ ꯈ꯭ꯋꯥꯏꯗꯒꯤ ꯍꯦꯟꯅ ꯂꯨꯕ ꯃꯤꯑꯣꯏꯁꯤꯡꯒꯤ ꯃꯅꯨꯡꯗ ꯃꯥꯁꯨ ꯑꯃꯅꯤ꯫ ꯑꯗꯨꯅ ꯃꯌꯥꯝꯅ ꯍꯥꯏꯅꯔꯤꯕ ꯑꯁꯤ ꯀꯗꯥꯏ ꯐꯥꯎꯕ ꯆꯨꯝꯃꯤ ꯍꯥꯏꯕꯗꯣ ꯅꯪ ꯃꯨꯟꯅ ꯈꯟꯕ ꯇꯝꯃꯨ꯫ ꯑꯗꯨꯒꯅꯦ, ꯅꯪꯅ ꯅꯃꯥꯕꯨꯁꯨ ꯋꯥꯈꯜ ꯇꯥꯅꯅꯕ ꯅꯤꯡꯊꯤꯅ ꯋꯥꯔꯤ ꯁꯥꯎ꯫ ꯅꯈꯣꯏꯅ ꯑꯗꯨꯝꯅ ꯇꯧꯔꯤꯕꯁꯦ ꯐꯅ ꯌꯥꯝꯂꯦ꯫ ꯏꯄꯥ ꯃꯤꯒꯤ ꯃꯥꯡꯗ ꯏꯀꯥꯏꯀꯣ꯫ ꯉꯁꯤ ꯊꯣꯛꯂꯤꯕꯁꯤꯅ ꯑꯔꯣꯏꯕ ꯑꯣꯏꯍꯟꯁꯤ꯫ ꯃꯇꯨꯡ ꯇꯥꯕ ꯀꯔꯤꯒꯨꯝꯕ ꯊꯣꯔꯛꯂꯕꯗꯤ ꯏꯄꯥꯕꯨ ꯐꯠꯇꯦ ꯍꯥꯏꯒꯅꯨ꯫ ꯏꯄꯥꯒꯤ ꯇꯔꯨꯕꯤ, ꯅꯪꯁꯨ ꯅꯔꯥꯏꯕꯛꯀꯤꯅꯤ ꯍꯥꯏꯅ ꯈꯜꯂꯨ꯫ ꯑꯆꯧꯕ ꯁꯥꯎꯅ ꯑꯃꯨꯛꯁꯨ ꯍꯥꯏꯔꯛꯏ, "ꯄꯥꯕ, ꯑꯁꯨꯝꯅ ꯌꯥꯏ ꯌꯥꯏ ꯍꯥꯏꯗꯨꯅ ꯆꯠꯍꯟꯈ꯭ꯔꯤꯕꯁꯦ ꯀꯌꯥꯝ ꯌꯥꯝꯂꯦ? ꯍꯟꯗꯛꯃꯨꯛꯇꯤ ꯃꯃꯥ ꯍꯤꯡꯆꯥꯕꯤ ꯑꯗꯨ ꯀꯧꯗꯨꯅ ꯑꯔꯣꯏꯕ ꯑꯣꯏꯅ ꯋꯥꯔꯤ ꯁꯥꯟꯅꯕ ꯑꯃ ꯃꯊꯧ ꯇꯥꯏ꯫ ꯏꯆꯜꯁꯦ, ꯃꯥꯅ ꯄꯤꯔꯤꯕ ꯕꯗꯅꯥꯝ ꯑꯁꯤ ꯀꯌꯥꯝ ꯌꯥꯝꯃꯤ? ꯏꯆꯟ ꯆꯠꯍꯟꯈꯤꯕ ꯁꯨꯡꯌꯥ ꯌꯥꯔꯣꯏ꯫" "ꯑꯗꯨꯒꯤ ꯃꯇꯝ ꯂꯥꯛꯀꯅꯤ ꯑꯆꯧꯕ꯫ ꯌꯨꯝ ꯄꯥꯟꯕ ꯐꯥꯒꯤ ꯅꯠꯇꯦ꯫ ꯀꯥꯏꯅꯅꯤꯡꯉꯒ ꯀꯥꯏꯅꯕ, ꯇꯣꯛꯅꯅꯤꯡꯉꯒ ꯇꯣꯛꯅꯕ ꯌꯥꯕ ꯅꯠꯇꯦ꯫ ꯏꯄꯥꯒꯤ ꯏꯕꯦꯝꯃ, ꯏꯆꯥꯅ ꯀꯔꯤ ꯈꯜꯂꯤ? ꯅꯪ ꯊꯣꯏꯕ ꯂꯥꯛꯂꯤꯉꯩꯁꯤꯗ ꯆꯠꯀꯦ ꯍꯥꯏꯕ꯭ꯔꯥ? ꯅꯠꯇ꯭ꯔꯒꯅ ꯌꯨꯝꯁꯤꯗ ꯂꯩꯒꯦ ꯍꯥꯏꯕ꯭ꯔꯥ? ꯁꯦꯡꯅ ꯍꯥꯏꯌꯨ꯫ ꯅꯔꯩ ꯑꯅꯤ ꯂꯣꯡꯕꯗꯤ ꯌꯥꯔꯣꯏꯀꯣ꯫" ꯇꯔꯨꯕꯤ ꯊꯣꯏꯕꯗ ꯌꯦꯡꯂꯛꯏ꯫ ꯊꯣꯏꯕ ꯃꯃꯥꯏ ꯑꯗꯨ ꯍꯥꯏꯒꯠꯄ ꯉꯝꯗꯕ ꯃꯈꯩ ꯂꯨꯛꯊꯗꯨꯅ ꯂꯩ꯫ ꯇꯔꯨꯕꯤ ꯊꯣꯏꯕꯒꯤ ꯃꯇꯧ ꯑꯗꯨ ꯌꯦꯡꯕ ꯉꯝꯗ꯭ꯔꯦ꯫ ꯇꯔꯨꯕꯤ ꯑꯃꯗꯤ ꯊꯣꯏꯕ ꯃꯈꯣꯏ ꯑꯅꯤꯗꯤ ꯌꯥꯝꯅ ꯅꯨꯡꯁꯤꯅꯖꯕꯅꯤ꯫ ꯑꯃꯅ ꯑꯃꯕꯨ ꯊꯥꯖꯅ, ꯏꯪꯅ ꯆꯤꯛꯅ ꯌꯨꯝ ꯄꯥꯟꯖꯕꯅꯤ꯫ ꯇꯔꯨꯕꯤ ꯇꯞꯅ, "ꯕꯥꯕꯥ, ꯑꯩ ꯆꯠꯂꯨꯔꯒꯦ꯫" ꯃꯧ ꯑꯗꯨꯅ ꯑꯃꯨꯛ ꯇꯔꯨꯕꯤꯗ ꯑꯣꯟꯁꯤꯜꯂꯒ, "ꯌꯦꯡꯉꯣꯏ, ꯍꯟꯗꯛ ꯑꯃꯨꯛ ꯍꯧꯔꯛꯑꯕꯗꯤ ꯃꯁꯝꯗꯣ ꯁꯤꯁꯦ ꯁꯨꯃꯥꯏꯅ ꯄꯥꯏꯔꯦꯗꯅ, ꯑꯗꯨꯒ ꯍꯥꯏꯗꯠꯂꯨ꯫ ꯃꯤ ꯐꯠꯇꯕ ꯍꯥꯏꯕꯁꯤꯗꯤꯅꯦ, ꯍꯥꯏꯕꯗ ꯌꯥꯗ꯭ꯔꯕꯗꯤ ꯈꯨꯠ ꯌꯥꯎꯅꯅꯦ ꯐꯨ ꯆꯩꯗꯨꯅ ꯋꯥꯔꯛꯀꯗꯕꯅꯤ꯫ ꯑꯍꯜ ꯍꯥꯏꯕ ꯂꯩꯇꯦ, ꯃꯈꯣꯏꯅ ꯍꯧꯔꯛꯂꯕꯗꯤ ꯇꯧꯕ ꯇꯥꯕꯅꯤ꯫" "ꯐꯔꯦ, ꯐꯔꯦ꯫ ꯏꯆꯥꯅ ꯑꯗꯨꯝꯅ ꯈꯜꯂꯕꯗꯤ ꯆꯠꯂꯨꯔꯣ꯫ ꯑꯗꯨꯒ ꯅꯪꯁꯨ ꯍꯩꯅ ꯁꯤꯡꯅ ꯆꯠꯂꯨ꯫ ꯑꯁꯨꯝꯅ ꯇꯧꯕꯁꯦ ꯃꯤꯒꯤ ꯃꯥꯡꯗ ꯐꯖꯔꯣꯏ꯫ ꯏꯄꯥꯒꯤ ꯏꯕꯦꯝꯃ, ꯅꯪꯅ ꯍꯦꯟꯅ ꯈꯪꯂꯤꯕꯗꯨ ꯏꯄꯥꯒꯤ ꯃꯆꯜ꯫" ꯕꯤꯅꯥꯅ ꯑꯃꯨꯛ, "ꯅꯪꯁꯨꯅꯤ, ꯂꯩꯒꯦ ꯍꯥꯏꯔꯕꯗꯤ ꯅꯨꯄꯤ ꯊꯣꯛꯅ ꯉꯝꯅꯅꯕ ꯂꯩ꯫ ꯍꯅꯨꯕꯤ ꯃꯥꯅ ꯀꯔꯤꯒꯤ ꯍꯦꯟꯖꯤꯜꯍꯜꯂꯤꯕꯅꯣ? ꯌꯥꯗꯦ ꯍꯥꯏꯕ ꯑꯃ ꯈꯪꯍꯜꯂꯨ꯫ ꯅꯆꯤꯟꯗꯨꯁꯨ ꯈꯔ ꯈꯔ ꯈꯨꯝꯃꯨ꯫ ꯁꯨꯝ ꯇꯨꯁꯣꯟ ꯃꯥꯟꯁꯣꯟꯅꯅ ꯂꯩꯕꯁꯤꯁꯨꯅꯦ ꯃꯤꯅ ꯎꯁꯤꯠꯇꯕꯅꯤ, ꯈꯪꯉꯕ? ꯃꯥ ꯑꯩꯅ ꯃꯇꯥꯡ ꯆꯥꯕ ꯑꯃ ꯉꯥꯏꯔꯤꯕꯅꯤ꯫ ꯃꯅꯥꯎꯅꯨꯄꯤ ꯑꯗꯨꯁꯨꯅꯤ꯫ ꯃꯤꯒꯤ ꯃꯌꯨꯝ ꯑꯗꯨꯗ ꯂꯥꯛ ꯂꯥꯛꯇꯨꯅ ꯃꯥꯅ ꯀꯛ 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 ꯇꯧꯕ꯫ ꯃꯣꯏ ꯕꯤꯅꯥ ꯑꯩꯒꯤ ꯏꯒꯨꯟ ꯈꯪꯗ꯭ꯔꯦꯅꯦ꯫ ꯊꯣꯏꯕ, ꯅꯪꯁꯨꯅꯤ꯫ ꯀꯔꯤꯒꯨꯝꯕ ꯃꯁꯤꯒꯤ ꯃꯇꯨꯡꯗ ꯈꯠꯅ ꯆꯩꯅꯕꯒꯤ ꯋꯥ ꯄꯜꯂꯛꯄ ꯊꯣꯛꯑꯕ, ꯅꯪꯅꯦ ꯇꯔꯨꯕꯤꯒ ꯈꯥꯏꯅꯒꯗꯕꯅꯤ꯫ ꯃꯁꯤꯒꯤ ꯗꯥꯏꯇ ꯄꯨꯝꯕ ꯅꯪ ꯅꯁꯥꯅ ꯌꯥꯖꯧ꯫ ꯃꯇꯝ ꯑꯗꯨꯗ ꯑꯩꯈꯣꯏꯕꯨ ꯐꯠꯇꯦ ꯍꯥꯏꯒꯅꯨ꯫" ꯊꯣꯏꯕ ꯉꯥꯡꯂꯤ ꯁꯛꯂꯤꯕ ꯃꯌꯥꯝ ꯑꯗꯨ ꯂꯣꯏꯅ ꯇꯥꯏ, ꯀꯔꯤꯁꯨ ꯈꯨꯝꯗꯦ꯫ ꯀꯔꯤꯗꯤ ꯈꯨꯝꯂꯨꯒꯅꯤ? ꯅꯨꯡꯉꯥꯏꯇꯦ ꯍꯥꯏꯗꯨꯅ ꯃꯃꯥ ꯃꯥꯒꯤ ꯃꯆꯠꯅ ꯃꯤꯅ ꯑꯁꯨꯝꯅ ꯍꯥꯏꯕꯅꯤ꯫ ꯊꯣꯏꯕ ꯃꯌꯥꯝ ꯑꯗꯨꯗ ꯈꯨꯔꯨꯝꯗꯨꯅ ꯂꯥꯛꯂꯦ꯫ ꯑꯁꯪꯕꯤ ꯐꯃꯨꯡ ꯑꯗꯨꯗ ꯃꯨꯕꯤꯕꯨ ꯀꯧꯔꯛꯏ꯫ "ꯃꯨꯕꯤ, ꯃꯨꯕꯤ, ꯅꯪꯕꯨ ꯑꯝꯇ ꯂꯥꯎꯅꯦꯍꯦ꯫" ꯃꯨꯕꯤ ꯆꯪꯉꯛꯇꯨꯅ, "ꯊꯣꯏꯕꯗꯤ ꯀꯗꯥꯏ ꯆꯠꯈ꯭ꯔꯦ?" "ꯈꯪꯗꯦ ꯏꯆꯦ, ꯍꯧꯒꯠꯂꯛꯄꯗ ꯂꯩꯔꯝꯗꯦ, ꯃꯥꯒꯤ ꯀꯥꯗꯁꯨ ꯂꯩꯍꯧꯗꯦ꯫" ꯑꯁꯪꯕꯤ ꯏꯁꯧ ꯂꯥꯡꯗꯨꯅ, "ꯃꯇꯨꯗꯣ ꯀꯧꯕ ꯑꯃꯨꯛ ꯆꯠꯂꯤ ꯑꯣꯏꯅꯤ꯫ ꯃꯥꯒꯤ ꯃꯇꯨꯗꯣ ꯌꯥꯝꯅ ꯅꯨꯡꯁꯤꯔꯨꯔ ꯃꯥꯜꯂꯦ꯫ ꯉꯥꯏꯍꯥꯛꯇ ꯐꯥꯎꯕ ꯎꯗ꯭ꯔꯕꯗꯤ ꯂꯩꯕ ꯉꯝꯗ꯭ꯔ ꯃꯥꯜꯂꯦ ꯃꯥ꯫ ꯃꯇꯨꯗꯣ ꯀꯧꯕ ꯁꯣꯏꯗꯅ ꯆꯠꯂꯤ ꯑꯣꯏꯔꯝꯅꯤ꯫ ꯐꯩ ꯐꯩ, ꯃꯥ ꯂꯥꯛꯇ ꯂꯥꯛꯈꯤꯁꯅꯨ꯫ ꯉꯁꯤꯗꯤꯅꯦ, ꯆꯞ ꯆꯥꯕꯤ ꯑꯃ ꯉꯥꯡꯅꯒꯦ ꯑꯩ꯫" ꯍꯥꯏꯅ ꯍꯥꯏꯅ ꯑꯅꯤꯗꯨ ꯆꯪꯂꯛꯏ꯫ ꯑꯁꯪꯕꯤ ꯐꯃꯨꯡ ꯑꯗꯨꯗꯒꯤ ꯐꯟꯆꯣꯡ ꯊꯣꯔꯛꯏ꯫ ꯑꯗꯨꯒ ꯃꯆꯥꯗ, "ꯅꯪ ꯅꯨꯄꯤꯁꯤꯅ ꯑꯩꯉꯣꯟꯗꯒꯤ ꯍꯦꯟꯅ ꯂꯨꯔꯕ ꯅꯠꯇ꯭ꯔꯣ? ꯍꯥ? ꯃꯁꯤꯒꯤ ꯅꯨꯄꯤꯁꯤꯅ ꯑꯩꯉꯣꯟꯗꯒꯤ ꯍꯦꯟꯅ ꯂꯨꯔꯕ ꯅꯠꯇ꯭ꯔꯕ? ꯐꯩ ꯐꯩ, ꯑꯩ ꯌꯨꯝꯁꯤꯗ ꯂꯩꯔꯣꯏ꯫ ꯃꯨꯕꯤꯌꯥ, ꯀꯗꯥꯏ ꯆꯠꯁꯤ? ꯑꯩ ꯌꯨꯝꯁꯤꯗ ꯂꯩꯔꯣꯏ꯫ ꯃꯥꯅ ꯌꯨꯝ ꯑꯁꯤꯗ ꯂꯩꯔꯤꯕ ꯃꯈꯩ ꯑꯩ ꯂꯩꯔꯣꯏ꯫" ꯊꯣꯏꯕ ꯁꯥꯎꯅ ꯂꯥꯎꯈꯠꯂꯛꯏ꯫ "ꯆꯠꯄꯤꯈ꯭ꯔꯣ, ꯆꯠꯄꯤꯈ꯭ꯔꯣ! ꯅꯈꯣꯏ ꯀꯅꯥꯝꯇ ꯂꯥꯛꯄꯤꯔꯅꯨ꯫ ꯅꯣꯏ ꯃꯌꯥꯝꯗꯒꯤ ꯏꯇꯨꯁꯤꯅ ꯍꯦꯟꯅꯁꯨ ꯂꯨꯔꯦ꯫ ꯑꯩ ꯃꯥꯒ ꯌꯨꯝꯁꯤꯗ ꯏꯪꯅ ꯆꯤꯛꯅ ꯑꯝꯇ ꯂꯩꯖꯒꯦ꯫" "ꯍꯥꯏ, ꯊꯣꯏꯕ, ꯀꯩꯅꯣ ꯅꯪꯅ ꯉꯥꯡꯉꯤꯕꯗꯣ?" "ꯏꯟꯗꯣꯝꯆꯥ ꯁꯨꯃꯥꯏ, ꯀꯅꯥꯝꯇ ꯂꯥꯛꯄꯤꯔꯅꯨ꯫ ꯑꯩꯁꯨ ꯂꯣꯏꯅ ꯈꯪꯉꯤ, ꯀꯅꯥꯅ ꯀꯔꯤ ꯇꯧꯔꯤ ꯍꯥꯏꯕ꯫ ꯅꯠꯇꯦ, ꯅꯣꯏꯅ ꯑꯩꯒ ꯇꯔꯨꯕꯤꯒ ꯂꯩꯃꯤꯟꯅꯕꯁꯤꯗ ꯑꯁꯨꯛ ꯌꯥꯝꯅ ꯌꯦꯡꯁꯤꯜꯂꯤꯁꯦ ꯀꯩꯒꯤꯅꯣ? ꯇꯔꯨꯕꯤꯅ ꯅꯈꯣꯏꯗ ꯉꯁꯤ ꯐꯥꯎꯕ ꯀꯩꯗꯧꯈ꯭ꯔꯒꯦ? ꯇꯧꯗꯨꯅ ꯅꯠꯇ꯭ꯔꯣ ꯑꯩꯕꯨ ꯐꯨꯔꯝꯗꯨꯅ ꯆꯠꯈ꯭ꯔꯤꯕꯁꯦ?" "ꯌꯥꯔꯦ ꯂꯦꯞꯄꯣ, ꯑꯩ ꯇꯥꯕ ꯉꯝꯗ꯭ꯔꯦ꯫ ꯅꯈꯣꯏꯒꯤ ꯑꯗꯨꯒꯨꯝꯕ ꯁꯦꯝꯖꯤꯟ ꯁꯥꯖꯤꯟꯕ ꯋꯥꯍꯩ ꯃꯌꯥꯝ ꯑꯗꯣ ꯑꯩ ꯇꯥꯕ ꯉꯝꯗ꯭ꯔꯦ꯫ ꯃꯁꯤꯒꯤ ꯃꯇꯨꯡꯗ ꯑꯃꯨꯛ ꯍꯟꯅ ꯑꯁꯨꯝꯅ ꯇꯧꯕ ꯌꯥꯔꯣꯏ꯫ ꯀꯔꯤꯒꯨꯝꯕ ꯇꯧꯔꯛꯄ ꯊꯣꯛꯂꯕ, ꯍꯧꯔꯤꯕ ꯃꯤꯗꯣ ꯌꯨꯝꯁꯤꯗꯒꯤ ꯑꯩꯅ ꯇꯥꯟꯊꯣꯛꯀꯅꯤ꯫" ꯊꯣꯏꯕ ꯁꯥꯎꯅ ꯇꯔꯨꯕꯤꯗ ꯑꯃꯨꯛ, "ꯅꯪꯁꯨꯅꯦ, ꯏꯃꯥꯅ ꯐꯨꯔꯛꯑꯦꯗꯅ ꯅꯪꯁꯨꯅꯦ, ꯐꯨꯖꯜꯂꯣ꯫ ꯑꯉꯝꯕ ꯑꯃ ꯅꯥꯏꯅ ꯃꯗꯨꯗꯇ ꯈꯪꯒꯗꯕꯅꯤ꯫ ꯑꯗꯨꯒ ꯅꯈꯣꯏ ꯀꯅꯥ ꯑꯃꯠꯇꯅ ꯇꯔꯨꯕꯤꯕꯨ ꯃꯆꯥ ꯌꯥꯎꯗꯕꯤꯅꯤ ꯍꯥꯏꯕꯁꯨ ꯌꯥꯔꯣꯏ꯫ ꯏꯆꯥꯗꯣ ꯑꯩꯈꯣꯏꯅ ꯌꯥꯎꯅꯤꯡꯗꯗꯅ ꯌꯥꯎꯗꯕ, ꯈꯪꯉꯕ? ꯑꯩꯅ ꯄꯣꯛꯅꯤꯡꯕ ꯃꯇꯝꯗ ꯄꯣꯛꯀꯅꯤ꯫" ꯑꯁꯤ ꯍꯥꯏꯔꯒ ꯇꯔꯨꯕꯤꯒꯤ ꯃꯈꯨꯠ ꯄꯥꯏꯗꯨꯅ ꯆꯤꯡꯁꯤꯟꯈꯤ꯫ ꯑꯁꯪꯕꯤ ꯃꯆꯥꯒꯤ ꯃꯇꯧ ꯑꯗꯨꯗ ꯃꯊꯃꯣꯏꯗꯨ ꯆꯥꯛꯄ ꯍꯦꯜꯂꯛꯏ꯫ ꯑꯁꯪꯕꯤ ꯃꯊꯕꯥꯛꯇꯨ ꯌꯩꯗꯨꯅ, "ꯏꯃꯥ ꯏꯕꯦꯝꯃ, ꯏꯃꯥ ꯏꯕꯦꯝꯃ, ꯃꯁꯤ, ꯃꯁꯤ ꯀꯌꯥꯗꯅꯣ ꯌꯦꯡꯉꯨꯅꯦ ꯃꯁꯤ꯫ ꯃꯨꯕꯤ, ꯏꯆꯦ ꯆꯥꯛꯏꯗꯀꯣ, ꯏꯆꯦ ꯆꯥꯛꯏ꯫" ꯃꯨꯕꯤꯅ ꯃꯆꯦꯗ, "ꯏꯆꯦ, ꯇꯣꯛꯑꯁꯤ, ꯍꯥꯏꯔꯨꯔꯅꯨ꯫ ꯅꯆꯥꯅꯨꯄꯥ ꯑꯁꯤ ꯁꯦꯝꯖꯤꯟꯈ꯭ꯔꯕ ꯀꯩꯅꯣꯝ ꯇꯧꯏ꯫ ꯌꯥꯔꯔꯣꯏ꯫ ꯇꯣꯛꯑꯣ, ꯂꯩꯒꯦ ꯂꯩꯖꯔꯁꯅꯨ꯫ ꯐꯩ, ꯐꯩ, ꯃꯥ ꯌꯦꯡꯒꯦ꯫ ꯑꯁꯪꯕꯤ ꯑꯩ ꯁꯨꯡꯍꯟ ꯍꯜꯂꯣꯏ꯫ ꯑꯩꯅ ꯂꯩꯔꯤꯕ ꯃꯈꯩ ꯑꯣꯠꯀꯅꯤ꯫" ꯑꯁꯨꯝꯅ ꯇꯧꯅꯔꯤꯕ ꯉꯥꯡꯅꯔꯤꯕꯁꯤ ꯐꯅ ꯌꯥꯝꯂꯦ, ꯑꯗꯨꯕꯨ ꯊꯣꯏꯕ ꯉꯁꯤ ꯐꯥꯎꯕ ꯋꯥꯈꯜ ꯍꯣꯡꯉꯨ꯫ ꯐꯠꯇꯕ ꯋꯥꯈꯜ ꯈꯜꯂꯨ ꯍꯥꯏꯕ ꯌꯥꯗꯦ꯫ ꯇꯔꯨꯕꯤꯒꯤꯗꯃꯛꯇ ꯂꯦꯞꯂꯤ꯫ ꯑꯁꯪꯕꯤ ꯃꯥꯁꯨ ꯐꯔꯛꯀꯗ꯭ꯔꯥ ꯍꯥꯏꯔꯒ ꯅꯣꯡꯃ ꯅꯣꯡꯃꯒꯤ ꯍꯦꯟꯒꯠꯂꯛꯏ꯫ ꯃꯥꯅ ꯇꯧꯗꯕ ꯐꯠꯇꯕ ꯂꯧꯁꯤꯡ ꯂꯩꯁꯤꯜꯂꯛꯇ꯭ꯔꯦ꯫ ꯇꯔꯨꯕꯤ ꯆꯥꯛ ꯇꯣꯛꯄ ꯂꯣꯏꯔꯗꯨꯅ ꯍꯧꯗꯣꯡꯁꯤꯡ ꯑꯗꯨ ꯀꯧꯗꯨꯅ ꯆꯥꯛ ꯊꯥꯕꯤꯔꯦ꯫ "ꯁꯦ, ꯁꯦ, ꯑꯁꯪꯕꯤ, ꯅꯪꯒꯤꯅ ꯁꯤꯗ ꯂꯩꯔꯦ꯫ ꯑꯔꯥꯡꯕꯤ, ꯅꯪꯒꯤꯅ ꯁꯤ ꯑꯣꯏꯔꯣ꯫ ꯉꯁꯤꯒꯤꯗꯤꯅꯦ, ꯈꯠꯅꯗꯕꯤꯗ ꯆꯥꯎꯀꯣ꯫" ꯑꯁꯪꯕꯤ ꯇꯔꯨꯕꯤꯅ ꯇꯧꯔꯤꯕꯗꯨ ꯎꯔꯦ, ꯑꯗꯨꯒ ꯁꯥꯎꯅ, "ꯑꯩꯅ ꯏꯃꯨꯡꯁꯤꯗ ꯍꯧꯗꯣꯡ ꯄꯨꯁꯤꯟꯒꯅꯨ ꯍꯥꯏꯕꯁꯤ ꯌꯥꯕ ꯀꯧꯕ ꯂꯩꯇꯦꯅꯦ꯫ ꯍꯥꯏ, ꯍꯧꯗꯣꯡ ꯃꯌꯥꯝꯁꯤꯕꯨ ꯅꯆꯥꯔꯣ? ꯅꯆꯥ ꯄꯣꯛꯀꯦꯗꯤ ꯍꯥꯏꯗꯦ, ꯍꯧꯗꯣꯡ ꯃꯌꯥꯝꯁꯤ ꯁꯦꯟꯅꯗꯨꯅ ꯂꯩꯔꯤꯅꯦ꯫ ꯑꯗꯨꯅꯗꯤ ꯀꯗꯥꯏꯗꯒꯤ ꯅꯆꯥ ꯄꯣꯛꯀꯅꯤ? ꯄꯣꯛꯈꯤꯔꯣꯏ, ꯄꯣꯛꯈꯤꯔꯣꯏ꯫ ꯑꯍꯜ ꯂꯃꯟꯅ ꯉꯥꯡꯕ ꯁꯛꯄ ꯂꯧꯗꯕꯁꯤꯗꯤ ꯀꯗꯥꯏꯗꯒꯤ ꯄꯣꯛꯀꯅꯤ?" "ꯉꯥꯡꯐꯝ ꯂꯩꯇ꯭ꯔꯗꯨꯅ ꯍꯧꯗꯣꯡ ꯆꯥꯛ ꯊꯥꯕꯁꯤ ꯐꯥꯎꯕ ꯌꯦꯡꯁꯤꯟꯗꯨꯅ ꯉꯥꯡꯕꯤꯔꯕ꯭ꯔꯣ? ꯅꯕꯨꯛꯇꯣ ꯐꯠꯇ꯭ꯔꯕꯅꯤꯅ ꯍꯧꯗꯣꯡ ꯐꯥꯎꯕ ꯆꯥꯛ ꯄꯤꯖꯅꯤꯡꯗ꯭ꯔꯕ ꯑꯣꯏꯔꯦ꯫" ꯑꯁꯤ ꯍꯥꯏꯔꯒ ꯏꯃꯨꯡꯗ ꯆꯪꯈꯤ꯫ ꯑꯁꯪꯕꯤꯅ ꯃꯃꯧꯕꯨ ꯇꯥꯅꯅꯕ, "ꯅꯃꯥ ꯅꯄꯥꯗꯨꯅ ꯑꯗꯨꯝꯅ ꯈꯨꯝꯃꯣꯅ ꯇꯝꯕꯤꯔꯛꯄ꯭ꯔꯣ? ꯍꯥ? ꯋꯥꯔꯛꯇꯕ, ꯑꯍꯜ ꯂꯃꯟꯅ ꯉꯥꯡꯉꯤ ꯁꯛꯏꯕꯁꯤ ꯀꯔꯤ ꯂꯩꯒꯦ ꯍꯥꯏꯕꯗꯤ ꯈꯟꯗꯕ ꯃꯈꯩ ꯅꯆꯤꯟ ꯑꯗꯨ ꯈꯨꯝꯂꯤꯕꯅꯤꯅꯦ ꯍꯥ?" ꯇꯔꯨꯕꯤ ꯁꯥꯎꯅꯤꯡꯕꯅ ꯂꯣꯏꯔꯦ, ꯑꯗꯨꯕꯨ ꯈꯨꯝꯂꯨꯗꯦ꯫ ꯊꯣꯏꯕꯁꯨ ꯇꯥꯏ ꯃꯃꯥꯅ ꯉꯥꯡꯂꯤꯕꯗꯨ꯫ ꯊꯣꯏꯕ ꯇꯞꯅ, "ꯀꯔꯤꯃꯨꯛ ꯇꯧꯔꯒꯦ?" "ꯍꯧꯗꯣꯡ ꯆꯥꯛ ꯊꯥꯔꯨꯕꯒꯤꯅꯤ꯫" ꯇꯔꯨꯕꯤ ꯃꯥꯁꯨ, ꯈꯨꯝꯐꯝ ꯈꯪꯂꯛꯇ꯭ꯔꯦ꯫ ꯃꯤꯀꯨꯞ ꯈꯨꯗꯤꯡ, ꯈꯣꯡꯊꯥꯡ ꯈꯨꯗꯤꯡꯒꯤ ꯃꯥꯅ ꯑꯗꯨꯝ ꯌꯦꯡꯁꯤꯟꯗꯨꯅ ꯂꯩꯔꯕꯅꯤꯅ꯫ ꯇꯔꯨꯕꯤ ꯍꯣꯏ ꯃꯥꯏ ꯍꯥꯏꯗꯨꯅ ꯁꯨꯠ ꯁꯨꯠ ꯀꯞꯊꯣꯔꯛꯂꯦ꯫ ꯊꯣꯏꯕ ꯆꯪꯁꯤꯟꯗꯨꯅ, "ꯍꯩ, ꯑꯉꯥꯎꯕꯤꯁꯤꯗꯤ, ꯀꯞꯀꯅꯨ, ꯁꯤ ꯈꯛꯀꯤꯕꯨ?" "ꯋꯥꯍꯩ ꯈꯨꯗꯤꯡ, ꯅꯆꯥ ꯄꯣꯛꯇꯕꯤ, ꯅꯆꯥ ꯌꯥꯎꯗꯕꯤ꯫" "ꯑꯗꯨꯒꯤꯕꯨ ꯀꯞꯄ ꯍꯧꯅꯕ꯭ꯔꯣ? ꯑꯩꯈꯣꯏ ꯑꯅꯤꯒꯤ ꯃꯇꯝ ꯂꯣꯏꯒꯗꯧꯔꯤꯅꯤ꯫" "ꯇꯥ ꯊꯣꯏꯕ, ꯑꯩ ꯌꯨꯝꯗ ꯆꯠꯈ꯭ꯔꯒꯦ꯫ ꯅꯪ ꯏꯃꯥꯈꯣꯏ, ꯏꯟꯗꯣꯝꯆꯥꯈꯣꯏꯅ ꯍꯥꯏꯔꯤꯕ ꯁꯤꯜꯂꯤꯕꯁꯤ ꯌꯥꯗꯨꯅ ꯂꯨꯍꯣꯡꯈ꯭ꯔꯣ꯫ ꯑꯩ ꯌꯨꯝꯁꯤꯗ ꯂꯩꯕ ꯉꯝꯁꯤꯜꯂꯛꯇ꯭ꯔꯦ꯫ ꯑꯩ ꯀꯌꯥꯝ ꯀꯨꯏꯅ ꯈꯥꯡꯗꯨꯅ ꯂꯩꯕ ꯉꯝꯗꯣꯏꯅꯣ?" "ꯀꯔꯤꯒꯤ ꯑꯗꯨꯝꯅ ꯍꯥꯏꯔꯤꯕꯅꯣ? ꯑꯗꯣ ꯑꯩꯅ ꯅꯪꯕꯨ ꯀꯌꯥꯝ ꯅꯨꯡꯁꯤꯖꯩ꯫ ꯅꯪ ꯌꯥꯎꯗ꯭ꯔꯕꯗꯤ ꯑꯩ ꯍꯤꯡꯕ ꯉꯝꯗꯦ ꯍꯥꯏꯕꯁꯤ ꯅꯪ ꯈꯪꯂꯤꯕ ꯅꯠꯇ꯭ꯔꯥ? ꯁꯦ, ꯀꯞꯀꯅꯨ꯫ ꯅꯪꯅ ꯀꯞꯄ ꯄꯣꯛꯆꯗꯦ꯫ ꯅꯪꯒꯤꯗꯃꯛ ꯑꯩ ꯂꯩꯔꯤꯁꯤꯗꯤ꯫" ꯇꯔꯨꯕꯤ ꯊꯣꯏꯕꯒꯤ ꯋꯥꯍꯩꯗꯨꯗ ꯍꯦꯟꯅ ꯀꯞꯂꯛꯏ꯫ ꯊꯣꯏꯕ ꯑꯃꯨꯛꯀꯁꯨ, "ꯍꯩꯃꯥ, ꯑꯩꯅ ꯀꯞꯀꯅꯨ ꯍꯥꯏꯔꯒ ꯁꯨꯝ ꯀꯞꯄꯤ꯫ ꯀꯞꯀꯅꯨꯁꯦ꯫ ꯅꯪꯅ ꯑꯗꯨꯝꯅ ꯀꯞꯂꯒ ꯑꯩ ꯌꯦꯡꯕ ꯉꯝꯗꯦꯕ꯫" ꯇꯔꯨꯕꯤ ꯊꯣꯏꯕꯒꯤ ꯃꯊꯥ ꯑꯗꯨꯗ ꯇꯞꯅ ꯉꯥꯊꯔꯛꯏ꯫ ꯐꯅ ꯉꯜꯂꯤ ꯕꯤꯅꯥ ꯃꯆꯥꯒꯤ ꯃꯅꯥꯛꯇ ꯆꯠꯀꯅꯤ ꯍꯥꯏꯅ ꯂꯣꯏꯁꯤꯜꯂꯛꯏ꯫ "ꯀꯗꯥꯏ ꯆꯠꯀꯦ ꯍꯥꯏꯔꯤꯅꯣ?" "ꯇꯔꯨꯕꯤꯒꯤ ꯃꯅꯥꯛꯇ ꯑꯝꯇ ꯆꯠꯄꯤꯔꯨꯒꯦ꯫ ꯅꯍꯥꯟ ꯆꯠꯈꯤꯕꯗꯒꯤ ꯍꯣꯏꯅꯤ ꯃꯥꯏꯅꯤ ꯀꯔꯤꯝꯇ ꯍꯥꯏꯈꯤꯗ꯭ꯔꯦ꯫" "ꯑꯃꯨꯛꯇꯪ ꯍꯪꯂꯨꯕꯗꯤ ꯆꯨꯝ꯫ ꯑꯗꯨꯒꯅꯦ, ꯃꯃꯥ, ꯆꯤꯟꯗꯥ ꯄꯧꯇꯥꯅꯗꯨꯅ ꯈꯠꯅ ꯆꯩꯅꯕꯒꯗꯤ ꯇꯧꯒꯅꯨꯀꯣ꯫ ꯉꯥꯡꯂꯛꯂꯕꯁꯨ ꯈꯨꯝꯃꯨ꯫" "ꯃꯈꯣꯏ ꯃꯄꯥꯒꯤ ꯑꯗꯨꯒꯨꯝꯕ ꯑꯗꯨꯗꯅꯤ ꯃꯤꯅ ꯎꯁꯤꯠꯇ꯭ꯔꯤꯗꯣ꯫ ꯑꯩꯗꯤ ꯈꯨꯝꯗꯧꯔꯤ꯫ ꯎꯁꯤꯠ ꯊꯑꯣꯏꯗꯕ ꯌꯥꯕ ꯅꯠꯇꯦ꯫" "ꯌꯦꯡꯉꯣꯏ, ꯕꯦꯝꯃ, ꯏꯃꯥ ꯆꯠꯂꯦ꯫ ꯆꯥꯏꯔꯤꯕꯁꯤꯡꯁꯦ ꯂꯣꯏꯁꯤꯜꯂꯝꯃꯨꯀꯣ꯫ ꯃꯤꯅꯒ ꯎꯁꯤꯠꯇꯕ ꯌꯥꯕ ꯅꯠꯇꯦ꯫ ꯃꯁꯝꯗꯣ ꯐꯣꯏꯗꯠꯀꯗꯧꯔꯤꯕꯅꯤ ꯑꯩꯉꯣꯟꯗꯒ ꯍꯧꯔꯛꯑꯗꯤ꯫ ꯇꯧꯔꯤꯁꯤ ꯌꯦꯡꯉꯨꯅꯦ꯫ ꯂꯥꯏꯔꯣꯏꯗꯧꯔꯤꯗ ꯇꯧꯔꯤꯁꯦ꯫" ꯕꯤꯅꯥ ꯉꯥꯡꯂꯤꯕꯗꯨꯒ ꯇꯥꯗꯦ ꯉꯥꯡ ꯉꯥꯡꯗꯨꯅ ꯊꯣꯛꯂꯛꯏ꯫ ꯕꯤꯅꯥ ꯆꯪꯂꯛꯄ ꯑꯗꯨ ꯑꯁꯪꯕꯤꯅ ꯎꯏ꯫ ꯑꯁꯪꯕꯤ ꯃꯊꯟꯇ, "ꯑꯁꯤꯃꯨꯛ ꯂꯥꯛꯑ ꯃꯥꯜꯂꯦ꯫ ꯂꯥꯏꯃ ꯎꯅꯤꯡꯗꯦꯗ꯫ ꯃꯁꯛ ꯑꯁꯤꯒ ꯅꯨꯡꯁꯤꯈꯤꯗ꯭ꯔꯦ꯫" ꯕꯤꯅꯥ ꯃꯥꯁꯨ ꯀꯧꯗꯦ꯫ ꯑꯁꯪꯕꯤ ꯃꯥꯅ ꯍꯥꯟꯅ ꯀꯧꯗ ꯌꯥꯗꯗꯨꯅ ꯀꯧꯔꯛꯏ꯫ "ꯏꯕꯦꯝꯃ, ꯂꯥꯛꯄꯤꯔꯤ?" "ꯏꯅꯝꯃ, ꯂꯥꯛꯆꯔꯤ꯫" "ꯏꯕꯦꯝꯃ ꯂꯥꯛꯄ ꯌꯥꯝ ꯐꯔꯦ꯫ ꯏꯕꯦꯝꯃꯅ ꯂꯥꯛꯏꯉꯩꯁꯤꯗ ꯅꯆꯥꯅꯨꯄꯤ ꯑꯁꯦ ꯄꯨꯕꯤꯈ꯭ꯔꯣ꯫" "ꯀꯔꯤꯅꯣꯅꯦ ꯏꯅꯝꯃ?" "ꯑꯩꯅ ꯂꯥꯛꯏꯁꯦ ꯏꯆꯥꯅꯨꯄꯤ ꯂꯧꯕ ꯂꯥꯛꯄ ꯅꯠꯇꯤꯌꯦ꯫ ꯏꯆꯥꯅꯨꯄꯤ ꯄꯨꯕꯤꯈ꯭ꯔꯣ ꯍꯥꯏꯔꯤꯁꯤꯕꯨ ꯏꯆꯥꯅ ꯀꯔꯤ ꯇꯧꯔꯝꯃꯒꯦ?" "ꯑꯣ, ꯇꯧꯕ ꯇꯧꯗꯕ ꯃꯆꯥ ꯄꯣꯛꯇꯦ꯫ ꯑꯩꯒꯤꯗꯤꯅꯦ, ꯏꯆꯥꯅꯨꯄꯥ ꯃꯊꯟꯇꯅꯤ꯫ ꯙꯥꯔ ꯃꯨꯠꯄ ꯌꯥꯕ ꯅꯠꯇꯦ꯫ ꯃꯥ ꯂꯩꯗꯅ ꯅꯨꯄꯤ ꯃꯆꯥꯗꯣ ꯂꯥꯛꯑꯣ ꯍꯥꯏꯕ ꯌꯥꯗ꯭ꯔꯦ꯫" ꯕꯤꯅꯥ ꯆꯪꯂꯛꯄꯒꯤ ꯃꯥꯡꯒꯣꯜ ꯐꯥꯎꯕ ꯀꯥꯗ꯭ꯔꯤꯕꯅꯤ꯫ ꯑꯁꯪꯕꯤꯅ ꯑꯗꯨꯝꯅ ꯍꯥꯏꯔꯛꯄꯗꯨꯗ ꯄꯤꯡ ꯂꯥꯎꯏ꯫ "ꯏꯅꯝꯃ, ꯏꯅꯝꯃꯒꯤ ꯋꯥꯇꯥꯁꯤꯕꯨ ꯀꯔꯤꯅꯣ? ꯇꯧꯕꯤꯅꯨ ꯏꯅꯝꯃ꯫ ꯅꯆꯥꯅꯨꯄꯤ ꯄꯣꯛꯇꯦ ꯃꯇꯤꯛ ꯅꯃꯧꯅ ꯋꯥꯕ ꯀꯔꯤꯃꯠꯇ ꯈꯪꯗꯕꯁꯦ ꯃꯄꯣꯛ ꯃꯄꯣꯛꯇ ꯅꯆꯥꯅꯨꯄꯤ ꯀꯧꯕꯇ ꯐꯪꯗꯦ ꯍꯥꯏꯕꯅꯤ꯫ ꯏꯁ ꯏꯁ, ꯏꯆꯥꯅꯨꯄꯤ ꯄꯨꯈ꯭ꯔꯣ ꯀꯥꯏꯅ꯫ ꯑꯣ, ꯄꯣꯛꯆꯔꯣꯏꯒꯦ ꯅꯪꯒꯤ ꯅꯆꯥꯅꯨꯄꯤ ꯆꯤꯟꯒꯟꯕꯤ, ꯃꯅꯦꯝꯕꯨ ꯉꯝꯕꯤ ꯑꯁꯤꯒꯨꯝꯕꯤꯁꯤꯗꯤꯅꯦ ꯄꯥꯝꯖꯗꯦ ꯑꯩꯈꯣꯏꯗꯤ꯫ ꯋꯥꯉꯥꯡ ꯁꯉꯥꯡꯅ ꯃꯔꯣꯜ ꯑꯃ ꯅꯨꯡꯁꯤꯗ꯭ꯔꯤꯕ, ꯋꯥꯔꯛ ꯋꯥꯇꯦꯝꯗꯕ ꯉꯥꯛꯇ꯫ ꯃꯥ ꯂꯩꯗꯅ ꯏꯃꯨꯡ ꯑꯁꯤꯗꯅꯦ ꯂꯩꯀꯥꯏꯒꯤ ꯃꯤ ꯀꯅꯥ ꯑꯃꯠꯇ ꯆꯪꯕ ꯉꯝꯗ꯭ꯔꯦ꯫" "ꯍꯦꯔꯥ ꯏꯅꯝꯃ, ꯏꯆꯥꯗ ꯑꯗꯨꯒꯨꯝꯕ ꯕꯗꯅꯥꯝ ꯄꯤꯕꯤꯒꯅꯨ꯫ ꯏꯆꯥꯁꯦ ꯅꯆꯥꯅꯨꯄꯥ ꯑꯁꯤꯗ ꯂꯩꯕꯗꯅꯦ ꯄꯨꯡꯃꯥꯡ ꯃꯥꯡꯉꯕꯅꯤ꯫ ꯅꯆꯥꯅꯨꯄꯥꯗꯒꯤ ꯍꯦꯟꯕ ꯉꯥꯛꯇꯅꯤ ꯏꯆꯥꯗ ꯇꯥꯟꯅꯔꯤꯕ꯫ ꯍꯧꯖꯤꯛꯁꯨꯅꯦ ꯀꯣꯛꯊꯣꯡ ꯑꯃꯅꯤ꯫ ꯑꯣ, ꯄꯨꯕꯤꯈ꯭ꯔꯣ, ꯄꯨꯕꯤꯈ꯭ꯔꯣ, ꯃꯌꯥꯝꯗꯨꯗ ꯊꯥꯖꯔꯨꯔꯣ꯫ ꯑꯩꯈꯣꯏꯁꯨꯅꯦ ꯅꯨꯄꯥꯅꯤ, 100ꯒꯤ ꯃꯄꯨ, ꯈꯪꯉꯦꯗꯅ꯫" ꯑꯅꯤꯗꯨ ꯁꯨꯃꯥꯡ ꯃꯇꯣꯟ ꯑꯗꯨꯗ ꯍꯦꯛꯇ ꯉꯥꯡꯈꯠꯅꯔꯛꯏ꯫ ꯇꯔꯨꯕꯤ ꯊꯣꯛꯂꯛꯇꯨꯅ, "ꯏꯃꯥ, ꯀꯩꯅꯣ ꯂꯥꯛꯄꯒ ꯇꯧꯔꯤꯁꯤꯕꯣ? ꯁꯦ, ꯏꯃꯨꯡꯗ ꯍꯥꯟꯅ ꯑꯝꯇ ꯆꯪꯉꯨꯈꯤꯁꯦ꯫" "ꯇꯧꯔꯤꯁꯤꯅꯤ ꯏꯕꯦꯝꯃ, ꯃꯥꯡꯒꯣꯜ ꯐꯥꯎꯕ ꯀꯥꯕ ꯅꯪꯗꯦ꯫ ꯂꯋꯥꯏꯁꯤꯗ ꯍꯦꯛꯇ ꯂꯥꯛꯊꯔꯛꯏ꯫ ꯃꯁꯤꯒꯨꯝꯕ ꯃꯆꯣꯛ ꯃꯄꯥꯛ ꯅꯥꯏꯗꯕ ꯏꯃꯨꯡ ꯑꯁꯤꯗ ꯂꯩꯕ ꯍꯧꯅꯗꯦ꯫ ꯆꯠꯁꯤ꯫" ꯇꯔꯨꯕꯤ ꯀꯔꯦꯝꯅꯗꯨꯅ, "ꯑꯣꯅꯦ, ꯑꯁꯤꯒꯨꯝꯕ ꯑꯉꯥꯎꯕ ꯃꯤꯁꯤꯡꯁꯤꯒꯤꯗꯃꯛꯇꯅꯦ ꯏꯋꯥ ꯅꯨꯡꯁꯤꯕꯁꯦ ꯀꯥꯏꯅꯕ ꯍꯧꯅꯗꯦ꯫ ꯉꯥꯡꯒꯦ ꯉꯥꯡꯁꯅꯨ, ꯋꯥꯔꯒ ꯃꯔꯥꯏ ꯇꯣꯛꯆꯅꯤ꯫ ꯂꯥꯛꯑꯣ, ꯏꯃꯨꯡꯗ ꯑꯗꯨꯝ ꯆꯪꯁꯦ꯫ ꯏꯟꯁꯥꯡ ꯑꯍꯥꯎꯕ ꯊꯣꯡꯒꯦ꯫" ꯇꯔꯨꯕꯤ ꯃꯃꯥ ꯄꯨꯁꯤꯟꯗꯨꯅ ꯆꯪꯈꯤ꯫ ꯑꯁꯪꯕꯤ ꯃꯊ꯭ꯋꯥꯏ ꯆꯥꯛꯅ ꯂꯩꯍꯧꯏ꯫ "ꯍꯩꯃꯥ, ꯇꯧꯔꯤꯁꯤ ꯌꯦꯡꯉꯨꯅꯦ ꯃꯁꯦ꯫ ꯐꯩ ꯐꯩ, ꯑꯩꯁꯨꯅꯦ ꯃꯨꯕꯤ ꯀꯧꯔꯨꯒꯦ꯫" ꯑꯁꯪꯕꯤ ꯃꯨꯕꯤꯒꯤꯗ ꯂꯥꯛꯏ꯫ ꯕꯤꯅꯥꯅ ꯃꯆꯥꯗ ꯅꯣꯛꯐꯦꯠ ꯇꯧꯅ, "ꯅꯠꯇꯦ, ꯅꯪꯕꯨ ꯑꯁꯨꯝꯅꯒ ꯉꯥꯡꯕ ꯍꯩꯔꯕ꯭ꯔꯥ ꯍꯥꯏꯃꯤ?" "ꯍꯩꯔꯦ꯫ ꯃꯣꯏ ꯃꯌꯥꯝꯁꯤꯅ ꯑꯩꯁꯦ ꯇꯧꯉꯝꯕꯤ ꯇꯥꯍꯟꯒꯗꯧꯔꯕꯅꯤ꯫" "ꯑꯗꯨꯅꯤ, ꯑꯗꯨꯅꯤ, ꯃꯇꯥꯡ ꯃꯇꯥꯡꯅꯅꯤ꯫ ꯑꯁꯨꯝꯅ ꯈꯔꯁꯨ ꯇꯧ꯫ ꯑꯗꯨ ꯑꯣꯏꯔꯕꯗꯤ ꯃꯥꯅ ꯍꯦꯟꯖꯤꯟꯕ ꯉꯝꯗ꯭ꯔꯦꯗꯅ꯫ ꯏꯁ, ꯀꯤꯕꯨ ꯀꯤꯅꯦ꯫ ꯂꯋꯥꯏꯁꯤꯗ ꯂꯥꯛꯂꯛꯏ꯫ ꯄꯨꯔꯥ ꯍꯤꯡꯆꯥꯕꯤꯅꯤ꯫" ꯇꯔꯨꯕꯤ ꯃꯥꯗꯤ ꯑꯁꯪꯕꯤꯒꯤ ꯑꯁꯤꯒꯨꯝꯕ ꯃꯇꯧ ꯑꯁꯤ ꯍꯩꯅꯔꯕꯅꯤ, ꯑꯗꯨꯅ ꯀꯔꯤꯁꯨ ꯈꯟꯗꯦ ꯃꯥꯗꯤ꯫ ꯇꯔꯨꯕꯤ ꯅꯣꯛꯇꯨꯅ, "ꯀꯨꯏꯔꯕꯅꯦ ꯍꯤꯡꯆꯥꯕꯤ ꯀꯣꯆꯥꯕꯤ ꯑꯣꯟꯕ, ꯃꯤ ꯆꯥꯗꯦꯗ ꯉꯥꯏꯔꯕꯅꯤ꯫ ꯑꯗꯣ ꯏꯃꯥ, ꯀꯩ ꯏꯟꯖꯥꯡ ꯆꯥꯅꯤꯡꯉꯤ?" "ꯏꯃꯥ ꯆꯥꯛꯀ ꯆꯥꯔꯣꯏ꯫ ꯃꯁꯦ ꯑꯩꯒ ꯁꯣꯏꯗꯅ ꯈꯟꯅꯔꯛꯀꯅꯤ꯫ ꯃꯤꯒꯤ ꯃꯥꯡꯗ ꯐꯖꯗꯦ꯫ ꯅꯄꯥꯅꯁꯨꯅꯦ ꯀꯟꯅ ꯍꯥꯏꯍꯧꯕꯅꯤ꯫ ꯏꯃꯥ ꯆꯠꯂꯒꯦ, ꯀꯣꯟꯅ ꯂꯥꯛꯀꯦ꯫ ꯑꯗꯨꯒꯅꯦ, ꯆꯦꯛꯁꯤꯟꯅ ꯂꯩꯌꯨ꯫ ꯊꯣꯡꯒꯥꯁꯦ ꯐꯖꯅ ꯊꯤꯡꯖꯤꯜꯂꯨ꯫ ꯃꯁꯦ ꯃꯤ ꯍꯥꯠꯀꯗꯕ ꯃꯥꯜꯂꯤ꯫" ꯕꯤꯅꯥ ꯉꯥꯏꯍꯥꯛ ꯐꯥꯎꯕ ꯄꯜꯂꯝꯗꯅ ꯊꯨꯅ ꯆꯠꯈ꯭ꯔꯦ꯫ ꯑꯁꯪꯕꯤ ꯃꯥꯗꯤ ꯃꯨꯕꯤꯕꯨ ꯄꯨꯗꯨꯅ ꯂꯥꯛꯏ꯫ ꯍꯦꯛ ꯌꯧꯔꯛꯄꯒ ꯇꯔꯨꯕꯤꯕꯨ ꯀꯧꯔꯛꯏ꯫ "ꯍꯥꯏ, ꯇꯔꯨꯕꯤ, ꯊꯣꯔꯛꯎ ꯂꯥꯎ꯫ ꯅꯃꯥꯗꯨꯁꯨ ꯂꯥꯛꯑꯣ ꯍꯥꯏꯌꯨ꯫ ꯀꯗꯥꯏ, ꯊꯣꯔꯛꯎ ꯂꯥꯎ꯫ ꯃꯁꯝꯗꯣ ꯐꯣꯏꯕꯤꯒꯦ꯫" ꯇꯔꯨꯕꯤ ꯊꯣꯛꯂꯛꯏ, ꯑꯗꯨꯒ ꯎꯁꯤꯠꯇꯅ ꯍꯥꯏꯔꯛꯏ꯫ "ꯑꯣ, ꯑꯩꯈꯣꯏ ꯃꯥꯗꯤꯅꯦ, ꯅꯈꯣꯏꯒꯤ ꯅꯁꯛꯁꯤꯡꯗꯣ ꯎꯅꯤꯡꯗ꯭ꯔꯗꯨꯅ ꯆꯠꯈ꯭ꯔꯦ꯫" "ꯅꯃꯥ ꯅꯆꯥ ꯃꯥꯟꯅꯔꯒ ꯏꯆꯦꯗ ꯈꯠꯅꯕ ꯍꯧꯔꯤꯕ ꯀꯔꯤꯒꯤꯅꯣ?" "ꯑꯩꯈꯣꯏ ꯃꯥꯗꯤ ꯏꯟꯗꯣꯝꯆꯥꯗꯧꯅ ꯃꯤꯒꯤ ꯏꯃꯨꯡꯗ ꯂꯥꯛꯑꯒ ꯈꯠꯅꯕ ꯍꯧꯗꯦꯗ꯫ ꯀꯅꯥꯅ ꯇꯝꯂꯤꯕ ꯄꯥꯎꯅꯣ?" "ꯀꯔꯤ? ꯅꯪꯒꯨꯝꯕꯤꯅ ꯏꯅꯥꯎꯗ ꯑꯗꯨꯃꯥꯏꯅ ꯍꯥꯏꯕ ꯌꯥꯕ꯭ꯔꯣ?" "ꯃꯔꯝ ꯆꯠꯁꯤꯅ ꯍꯥꯏꯕꯅꯤ, ꯈꯪꯉꯤꯗꯅ, ꯌꯨꯝꯒꯥꯏꯕꯤ ꯏꯟꯗꯣꯝꯆꯥ꯫" "ꯏꯆꯦ, ꯃꯁꯤ ꯐꯨꯋꯣ, ꯐꯨꯋꯣꯕ, ꯈꯔ ꯌꯥꯝꯅ ꯐꯨꯋꯣꯕ꯫ ꯃꯁꯤꯗ ꯈꯔ ꯌꯥꯝꯅ ꯐꯨꯔꯒ ꯐꯒꯗꯕꯅꯤ꯫ ꯃꯅꯦꯝꯗ ꯀꯥꯁꯨ ꯃꯆꯤꯟ ꯈꯨꯝꯃꯤ꯫ ꯑꯩꯁꯨ ꯐꯨꯒꯦꯗ ꯃꯁꯤ꯫" ꯑꯁꯤ ꯍꯥꯏꯔꯒ ꯃꯨꯕꯤꯁꯨ ꯇꯔꯨꯕꯤ ꯇꯝꯅ ꯄꯥꯏꯁꯤꯜꯂꯛꯏ꯫ ꯇꯔꯨꯕꯤ ꯍꯟꯗꯛꯃꯨꯛꯇꯤ ꯃꯨꯕꯤꯕꯨ ꯂꯥꯛꯇꯅ ꯏꯜꯂꯛꯏ꯫ ꯃꯨꯕꯤ ꯂꯩꯃꯥꯏꯗ ꯇꯨꯈ꯭ꯔꯦ꯫ ꯃꯗꯨ ꯎꯕꯗ ꯑꯁꯪꯕꯤ ꯃꯊꯕꯥꯛꯇꯨ ꯌꯩꯗꯨꯅ, "ꯍꯔꯦ, ꯍꯔꯦ꯫ ꯇꯧꯉꯝꯕꯤ, ꯑꯐꯥꯎꯕꯤ, ꯃꯨꯕꯤ, ꯀꯥꯏ ꯀꯥꯏ ꯁꯣꯛꯀꯦ? ꯍꯧꯒꯠꯂꯨ꯫ ꯏꯁ, ꯀꯌꯥꯗ ꯇꯧꯕ ꯉꯝꯂꯤꯕꯅꯣ ꯌꯦꯡꯉꯨꯅꯦ꯫" ꯃꯨꯕꯤ ꯀꯞꯇꯨꯅ, "ꯏꯆꯦ, ꯑꯩ ꯀꯩꯅꯣꯝꯃ ꯇꯧꯔꯦ꯫ ꯑꯩ ꯍꯧꯒꯠꯄ ꯉꯝꯗ꯭ꯔꯦ꯫ ꯑꯌꯣ!" ꯑꯁꯪꯕꯤ ꯁꯥꯎꯅ, "ꯃꯁꯤ, ꯃꯁꯤ!" ꯑꯁꯤ ꯍꯥꯏꯔꯒ ꯇꯔꯨꯕꯤꯕꯨ ꯐꯨꯒꯦ ꯍꯥꯏꯅ ꯑꯃꯨꯛꯁꯨ ꯇꯧꯔꯛꯏ꯫ ꯇꯔꯨꯕꯤ ꯃꯅꯦꯝꯕꯨ ꯂꯥꯛꯇꯅ ꯏꯟꯊꯣꯔꯛꯏ꯫ "ꯆꯠꯊꯣꯛꯍꯦ ꯑꯁꯥꯏꯗ!" ꯑꯁꯪꯕꯤ ꯃꯅꯥꯎꯒꯤ ꯃꯅꯥꯛꯇ ꯇꯥꯈ꯭ꯔꯦ꯫ ꯇꯔꯨꯕꯤ ꯁꯥꯎꯅ, "ꯑꯗꯨꯛ ꯌꯥꯝꯅ ꯐꯠꯇꯕ ꯅꯣꯏꯗꯤꯅꯦ, ꯀꯦꯔꯣꯁꯤꯟ ꯍꯩꯖꯤꯟꯗꯨꯅ ꯃꯩ ꯊꯥꯔꯕ ꯐꯥꯎꯕ ꯄꯦꯜꯂꯣꯏ꯫ ꯉꯁꯤ ꯐꯥꯎꯕ ꯑꯩꯅ ꯌꯨꯝꯁꯤꯗ ꯂꯩꯔꯛꯄꯗ ꯏꯃꯥꯗ ꯑꯩꯅ ꯀꯔꯤ ꯑꯀꯥꯏꯕ ꯇꯧꯈ꯭ꯔꯕꯒꯦ? ꯃꯤꯀꯨꯞ ꯈꯨꯗꯤꯡ, ꯈꯣꯡꯊꯥꯡ ꯈꯨꯗꯤꯡ ꯏꯃꯥꯅ ꯑꯩꯒꯤ ꯑꯁꯣꯏꯕ ꯊꯤꯔꯤꯁꯤꯕꯨ ꯀꯔꯤꯒꯤꯅꯣ? ꯑꯣ, ꯅꯔꯝꯆꯠ ꯑꯗꯨꯅ ꯇꯧꯔꯤꯕ, ꯈꯪꯉꯕ? ꯅꯪꯗ ꯆꯠꯄꯤꯀꯣ ꯍꯥꯏꯔꯤꯁꯦ ꯀꯌꯥꯝ ꯌꯥꯝꯃꯒꯦ? ꯅꯪꯗ ꯆꯠꯈ꯭ꯔꯣ꯫ ꯌꯨꯝꯁꯤꯗ ꯅꯨꯡꯉꯥꯏꯅꯅꯦ, ꯁꯥꯟꯇꯤꯗ ꯏꯃꯧ ꯑꯃ ꯊꯤꯗꯨꯅ ꯂꯩꯖꯍꯧꯔꯒꯦ꯫ ꯅꯪ ꯂꯩꯗꯅꯅꯦ, ꯏꯃꯧꯁꯨ ꯂꯥꯛꯇ꯭ꯔꯦ꯫" "ꯀꯔꯤꯒꯤ ꯃꯧ? ꯌꯨꯝꯁꯤꯗ ꯏꯃꯥꯅ ꯊꯧꯅꯥ ꯂꯩꯔꯗꯤ ꯄꯨꯁꯤꯜꯂꯣ꯫ ꯌꯨꯝ ꯑꯁꯤꯒꯤ ꯃꯕꯦꯝꯃꯗꯤ ꯑꯩ, ꯈꯪꯉꯕ? ꯃꯥꯒꯤ ꯃꯇꯨꯡꯗꯒꯤ ꯏꯟꯗꯣꯝꯆꯥꯁꯨ ꯉꯥꯏ꯫ ꯏꯃꯨꯡ ꯑꯁꯤꯕꯨ ꯀꯥꯏꯅꯅꯕ, ꯊꯨꯒꯥꯏꯅꯕ ꯋꯥ ꯍꯦꯛ ꯉꯥꯡꯂꯕ, ꯅꯉꯛ ꯁꯝꯗꯣ ꯂꯥꯛꯇꯅ ꯏꯟꯒꯗꯕꯅꯤ ꯈꯪ꯫" ꯑꯁꯤ ꯍꯥꯏꯔꯒ ꯇꯔꯨꯕꯤ ꯏꯃꯨꯡꯗ ꯆꯪꯈꯤ꯫ ꯉꯁꯤꯗꯤ ꯑꯅꯤꯗꯨ ꯇꯔꯨꯕꯤꯒꯤ ꯃꯇꯧ ꯑꯗꯨꯗ ꯀꯤꯕ ꯑꯃ ꯄꯣꯛꯈ꯭ꯔꯦ꯫ ꯃꯨꯕꯤ ꯄꯤꯔꯨꯝ ꯄꯤꯔꯨꯝ ꯇꯧꯗꯨꯅ, "ꯏꯆꯦ, ꯑꯣꯏꯔꯔꯣꯏ, ꯇꯣꯛꯑꯁꯤ꯫ ꯃꯁꯦ ꯅꯣꯡꯃ ꯅꯣꯡꯃꯒꯤ ꯃꯃꯥꯏꯁꯦ ꯀꯟꯈꯠꯂꯛꯄ꯭ꯔꯥ ꯀꯔꯤꯅꯣꯃ ꯇꯧꯔꯤ꯫ ꯏꯆꯦꯁꯨ ꯍꯥꯏꯔꯨꯔꯅꯨ꯫" ꯑꯁꯪꯕꯤ ꯃꯥꯁꯨ ꯑꯗꯨ ꯃꯉꯥꯏ꯫ ꯃꯗꯨꯅ ꯐꯔꯗ꯭ꯔꯥ? ꯑꯩꯅ ꯑꯣꯠꯀꯦ ꯅꯩꯒꯦ ꯇꯧꯔꯒ ꯃꯥꯅ ꯑꯣꯏꯅ ꯍꯦꯜꯂꯛꯑꯦ꯫ ꯑꯩ ꯑꯣꯏꯅ ꯊꯨꯅ ꯁꯤꯕ ꯇꯥꯔꯦꯗ꯫" ꯑꯁꯨꯝꯅ ꯅꯨꯃꯤꯠ ꯑꯁꯤꯗꯒꯤ ꯑꯁꯪꯕꯤ ꯋꯥꯈꯜ ꯇꯥꯗꯨꯅ ꯇꯔꯨꯕꯤꯕꯨ ꯑꯣꯠ ꯅꯩꯕ ꯇꯣꯛꯇꯨꯅ ꯄꯥꯝꯗ ꯄꯥꯝꯗ ꯃꯃꯧ ꯑꯃꯒꯨꯝꯅ ꯈꯟꯗꯨꯅ ꯈꯠꯅ ꯆꯩꯅꯗꯅ ꯂꯩꯈ꯭ꯔꯦ꯫